ꯑꯍꯥꯟꯕꯃꯛꯇꯗ ꯄꯥꯟꯊꯣꯏ ꯃꯉꯥꯡꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯂꯩꯀꯥꯏ ꯈꯨꯜ ꯍꯥꯏꯕꯁꯤ ꯃꯁꯛ ꯊꯤꯕ ꯐꯖꯕ, ꯂꯥꯏꯔꯕ ꯏꯅꯥꯛ ꯈꯨꯟꯕ, ꯑꯅꯦꯝ ꯑꯋꯥꯡ, ꯑꯐꯕ ꯐꯠꯇꯕ ꯄꯨꯝꯕꯅ ꯄꯨꯟꯗꯨꯅ ꯁꯦꯝꯕꯅꯤ꯫ ꯄꯨꯝꯅꯃꯛꯁꯤꯒꯤ ꯃꯔꯨꯑꯣꯏꯕ ꯇꯥꯡꯀꯛ ꯑꯃ ꯑꯣꯏꯅ ꯈꯣꯌꯨꯝ ꯂꯥꯏ ꯍꯥꯛꯇꯛꯇꯒꯤ ꯁꯣꯏꯐꯗ꯭ꯔꯕ ꯊꯧꯗꯥꯡ ꯑꯃ ꯑꯣꯏꯔꯤꯕ ꯅꯨꯡꯁꯤꯅꯕ, ꯄꯨꯟꯁꯤ ꯂꯩꯄꯨꯟ ꯍꯥꯏꯕꯁꯤ ꯇꯉꯥꯏ ꯐꯗꯕ ꯑꯃ ꯑꯣꯏꯅ ꯂꯧꯅꯩ꯫ ꯃꯔꯝ ꯑꯁꯤ ꯑꯣꯏꯕꯅ ꯈꯨꯜ ꯑꯁꯤꯗ ꯂꯩꯔꯤꯕ ꯇꯅꯧꯕꯤ ꯑꯃꯗꯤ ꯃꯩꯔꯥꯕ, ꯃꯈꯣꯏ ꯑꯅꯤꯁꯨ ꯄꯥꯈꯪ ꯂꯩꯁꯥꯕꯤ ꯑꯃ ꯑꯣꯏꯅ ꯅꯨꯡꯁꯤ ꯃꯔꯤ ꯂꯩꯅꯖꯔꯝꯃꯤ꯫ ꯃꯈꯣꯏ ꯑꯅꯤ ꯈꯣꯡꯅꯥꯡꯈꯣꯡꯒꯤ ꯄꯨꯈ꯭ꯔꯤ ꯃꯄꯥꯜꯗ ꯐꯝꯗꯨꯅ ꯎꯅꯔꯤ꯫ ꯗꯥ ꯃꯩꯔꯥꯕ, ꯅꯪꯅꯗꯤ ꯍꯥꯏꯔꯤꯕ ꯅꯣꯏ ꯏꯃꯥꯗꯣ ꯑꯩ ꯃꯥ ꯌꯥꯝꯅ ꯆꯥꯟꯅꯒꯗꯧꯕ ꯃꯥꯟꯗꯦꯕ꯫ ꯃꯤꯅꯁꯨ ꯀꯩ ꯀꯩꯅꯣ ꯌꯥꯝ ꯍꯥꯏꯅꯩ꯫ ꯃꯆꯤꯟꯁꯨ ꯌꯥꯝꯅ ꯀꯜꯂꯤ ꯍꯥꯏ, ꯇꯧꯕꯁꯨ ꯌꯥꯝꯅ ꯉꯝꯃꯤ ꯍꯥꯏ꯫ ꯑꯩꯗꯤ ꯍꯧꯖꯤꯛꯇꯒꯤ ꯍꯧꯅꯕꯨ ꯇꯜꯂꯦ꯫ ꯑꯁ, ꯃꯤꯅ ꯉꯥꯡꯅꯔꯤꯕꯁꯤꯡꯗꯣ ꯃꯋꯥ ꯑꯃꯠꯇ ꯂꯧꯔꯨꯅꯨ꯫ ꯃꯣꯏꯒ ꯂꯩꯃꯤꯟꯅꯕꯁꯨ ꯅꯠꯇꯅ ꯄꯪꯍꯥꯏ ꯍꯥꯏꯔꯒ ꯅꯪꯅ ꯍꯦꯛꯇ ꯊꯥꯖꯩꯗꯨ ꯀꯩꯒꯤꯅꯣ? ꯃꯁꯥꯒꯤ ꯋꯥ ꯉꯥꯡꯒꯟꯕꯒꯤ ꯄꯪꯉꯥꯡ ꯉꯥꯡꯕꯅꯦ꯫ ꯃꯕꯨꯛꯇꯤ ꯌꯥꯝ ꯐꯕꯅꯦ꯫ ꯅꯪ ꯑꯩꯈꯣꯏꯗ ꯂꯩꯔ ꯈꯪꯉꯛꯀꯅꯤ꯫ ꯅꯪꯅ ꯅꯪꯒꯤ ꯏꯃꯥꯅꯦꯅ ꯍꯥꯏꯕꯒꯤ ꯋꯥꯅꯤ꯫ ꯃꯤꯅ ꯉꯥꯡꯅꯕ ꯍꯥꯏꯕꯁꯦ ꯈꯔꯇ ꯑꯣꯏꯔꯕꯁꯨ ꯆꯨꯝꯂꯝꯃꯗꯧꯅꯤ꯫ ꯍꯩꯃꯥ, ꯏꯃꯥ ꯑꯣꯏꯕꯩ ꯍꯥꯏꯕ ꯅꯠꯇꯦꯃꯤ꯫ ꯅꯪ ꯂꯩꯔꯒ ꯁꯣꯏꯗꯅ ꯈꯪꯅꯤ꯫ ꯅꯪ ꯅꯨꯡꯁꯤꯕꯩ ꯅꯁꯨꯝꯂꯥꯡꯒꯤꯗꯃꯛꯇꯗꯤ ꯂꯩꯕ ꯇꯥꯕꯅꯤ꯫ ꯑꯗꯨꯕꯨ ꯇꯟꯗꯤ ꯇꯜꯂꯤꯍꯦ꯫ ꯑꯗꯣ ꯑꯩ ꯑꯣꯠꯂꯗꯤ ꯀꯃꯥꯏ ꯇꯧꯕ? ꯁꯨꯡ ꯑꯣꯠ ꯑꯣꯠꯂꯣꯏ꯫ ꯑꯩ ꯋꯥꯁꯛꯄꯤꯒꯦ꯫ ꯑꯁ, ꯌꯥꯔꯦꯁꯦ꯫ ꯋꯥꯁꯛꯄ ꯀꯥꯏꯅ ꯑꯝꯇ ꯇꯣꯛꯎ꯫ ꯐꯠꯇꯦ꯫ ꯑꯗꯣ ꯑꯩꯗꯤ ꯌꯥꯔꯣꯏꯗꯕꯅꯤꯀꯣ ꯍꯦꯛ ꯑꯣꯠꯄꯗ꯫ ꯅꯪꯒꯤꯗꯃꯛꯇ ꯑꯩ ꯂꯩꯔꯤꯌꯦ, ꯀꯩꯁꯨꯝ ꯈꯟꯒꯅꯨ꯫ ꯑꯁꯨꯝꯅ ꯉꯥꯏꯍꯥꯛ ꯎꯅꯔꯕ ꯃꯇꯨꯡ ꯃꯌꯨꯝꯗ ꯍꯟꯅꯔꯛꯂꯦ꯫ ꯇꯅꯧꯕꯤꯒꯤ ꯏꯃꯨꯡꯗꯅꯤ ꯃꯂꯥꯅ, "ꯏꯕꯦꯝꯃ, ꯅꯪ ꯃꯩꯔꯥꯕ ꯍꯥꯏꯕꯗꯨꯒ ꯂꯥꯞꯅꯕꯅ ꯐꯅꯤꯀꯣ꯫ ꯃꯃꯥꯗꯣ ꯃꯥꯏ ꯀꯌꯥ ꯆꯥꯟꯅꯗꯦ꯫" ꯑꯃꯨꯛ ꯍꯧꯔꯛꯑꯦ ꯑꯩꯈꯣꯏ ꯏꯃꯥꯁꯦ꯫ ꯑꯩꯀꯣ ꯇꯥꯅꯤꯡꯗꯕꯅ ꯂꯣꯏꯔꯕꯅꯤ꯫ ꯍꯦꯛ ꯇꯧꯕꯒ ꯃꯩꯔꯥꯕ, ꯍꯦꯛ ꯇꯧꯕꯒ ꯃꯩꯔꯥꯕ꯫ ꯌꯥꯔꯦ, ꯄꯟꯕꯤꯔꯛꯑꯅꯨ꯫ ꯃꯤ ꯈꯨꯗꯤꯒ ꯂꯣꯏ ꯊꯤꯗꯅ ꯇꯨꯁꯤꯜꯂꯝꯕ ꯇꯥꯔꯦ꯫ ꯍꯩꯃꯥ, ꯅꯪꯒꯤ ꯐꯅꯕ ꯍꯥꯏꯕꯤꯔꯒ ꯂꯧꯗꯦꯅꯦꯍꯦ꯫ ꯅꯠꯇꯦꯅꯦ, ꯃꯥꯕꯨ ꯌꯥꯑꯣꯡ ꯏꯜꯂꯛꯎ ꯍꯥꯏꯕ ꯌꯥꯗꯧꯔꯤꯕ꯭ꯔꯣ? ꯍꯥ? ꯃꯃꯥ ꯁꯛꯇꯥꯗꯨꯅ ꯌꯥꯔꯛꯇꯧꯔꯤꯕ꯭ꯔꯕ? ꯌꯥꯝ ꯍꯩꯅꯗꯦꯀꯣ, ꯌꯥꯑꯣꯡ ꯏꯟꯕ ꯀꯥꯏꯅ꯫ ꯍꯥꯏ, ꯅꯪꯁꯦ ꯅꯇꯣꯝꯇꯅꯦ꯫ ꯅꯪ ꯑꯃ ꯂꯩꯕꯒꯤ ꯑꯩꯁꯨ ꯆꯥꯎꯊꯣꯛꯅ ꯂꯩꯕ ꯉꯝꯂꯤꯕꯅꯤ꯫ ꯏꯆꯥ ꯅꯨꯄꯥ ꯑꯃ ꯌꯥꯎꯕꯁꯨ ꯅꯠꯇꯦ꯫ ꯅꯪꯅ ꯅꯌꯨꯝ ꯄꯥꯟꯈ꯭ꯔꯕꯗꯤ ꯅꯃꯥꯁꯦ ꯀꯅꯥꯅ ꯌꯦꯡꯁꯤꯟꯕꯤꯗꯧꯔꯤꯒꯦ?" "ꯏꯃꯥ, ꯃꯇꯝꯗꯨꯒꯤ ꯊꯣꯛꯑꯕ ꯑꯃ ꯃꯔꯥꯏꯅ ꯂꯥꯛꯆꯁꯅꯤ꯫ ꯌꯥꯑꯣꯡ ꯏꯟꯕ ꯍꯥꯏꯕꯗꯨꯗꯤ ꯑꯩ ꯌꯥꯝ ꯍꯩꯅꯗꯦ꯫ ꯑꯩꯅ ꯏꯃꯥꯒꯤꯗꯃꯛꯇ ꯋꯥꯠꯇꯅꯕ ꯌꯦꯡꯁꯤꯟꯒꯅꯤ꯫ ꯏꯃꯥꯕꯨ ꯊꯥꯗꯣꯛꯇꯨꯅ ꯆꯠꯄ ꯀꯩꯁꯨ ꯄꯥꯝꯕ ꯅꯠꯇꯤꯌꯦ ꯑꯩꯁꯨ꯫ ꯑꯩꯅ ꯇꯥ ꯃꯩꯔꯥꯕꯒ ꯈꯪꯅꯔꯤꯕꯁꯦ ꯏꯃꯥꯒꯤꯁꯨ ꯈꯜꯂꯒꯅꯤ꯫ ꯑꯔꯥꯞꯄꯗ ꯆꯠꯅꯤꯡꯗꯕꯒꯤ ꯂꯩꯀꯥꯏ ꯅꯨꯄꯥꯁꯤꯗ ꯂꯩꯒꯦ ꯈꯟꯕꯒꯤ ꯃꯥꯒ ꯈꯪꯅꯕꯅꯤ꯫ ꯑꯗꯨꯒꯤꯗꯃꯛꯇ ꯏꯃꯥꯅ ꯃꯊꯥ ꯁꯥꯕꯤꯔꯨꯅꯨ꯫" "ꯅꯪꯅꯗꯤ ꯍꯥꯏꯖꯕꯩ ꯋꯥꯅꯤ, ꯅꯤꯉꯣꯜꯅ ꯃꯄꯥꯝꯗꯒꯤ ꯍꯦꯛ ꯈꯣꯡ ꯊꯥꯡꯗꯣꯛꯈꯤꯕꯒ ꯃꯄꯥꯝꯒꯤ ꯃꯥꯏꯀꯩ ꯍꯟꯅ ꯌꯦꯡꯂꯛꯄ ꯍꯥꯏꯁꯦ ꯑꯣꯏꯊꯣꯛꯂꯔꯣꯏꯗꯕꯅꯤ꯫ ꯅꯪꯀꯣ, ꯅꯪ ꯇꯦꯛ ꯇꯦꯛ ꯇꯦꯛꯆꯥꯎ ꯄꯨꯏ ꯍꯥꯏꯗꯣ ꯇꯥꯗꯅ ꯇꯣꯛꯀꯅꯤꯀꯣ ꯅꯪ ꯑꯃ꯫" "ꯇꯥ ꯃꯩꯔꯥꯕꯗ ꯂꯩꯇ꯭ꯔꯁꯨ ꯑꯩꯗꯤ ꯌꯥꯑꯣꯡ ꯏꯟꯕ ꯀꯥꯏꯗꯨꯗꯤꯅꯦ ꯁꯨꯛꯄꯥꯝ ꯄꯥꯝꯗꯦ꯫ ꯉꯥꯡꯅꯕ ꯌꯥꯕ ꯃꯤ ꯅꯠꯇꯦꯗ ꯅꯪ ꯑꯃ ꯏꯕꯦꯝꯃ꯫ ꯉꯥꯡꯕꯤꯔꯛꯑꯅꯨ꯫" ꯑꯁꯨꯝꯅ ꯃꯂꯥꯒꯤ ꯃꯃꯥ ꯃꯆꯥꯗꯤ ꯄꯥꯎ ꯐꯥꯎꯅꯩ꯫ ꯇꯅꯧꯕꯤꯁꯤ ꯃꯆꯤꯟ ꯌꯥꯝꯅ ꯀꯜꯂꯤ꯫ ꯑꯁꯦꯡꯕ ꯉꯥꯛꯇꯁꯨ ꯉꯥꯡꯉꯤ꯫ ꯃꯆꯤꯟ ꯀꯟꯖꯔꯕꯁꯨ ꯇꯅꯧꯕꯤ ꯑꯔꯥꯟꯕ ꯆꯠꯅꯗꯕ ꯋꯥ ꯉꯥꯡꯗꯦ꯫ ꯁꯣꯝꯗ ꯏꯕꯦꯌꯥꯏ ꯃꯆꯥꯅꯨꯄꯥꯅ ꯇꯅꯧꯕꯤꯒ ꯈꯪꯅꯩ ꯍꯥꯏꯕꯁꯤ ꯃꯤꯅ ꯅꯤꯡꯐꯨꯡ ꯅꯤꯡꯐꯨꯡ ꯉꯥꯡꯅꯔꯛꯄꯅ ꯃꯥꯁꯨ ꯈꯔꯗꯤ ꯇꯥꯕ ꯍꯧꯔꯛꯂꯕꯅꯤ꯫ "ꯍꯥꯏ ꯏꯕꯨꯡꯉꯣ, ꯅꯪ ꯄꯥꯎ ꯖꯥꯠ ꯖꯥꯠ ꯌꯥꯝ ꯇꯥꯏꯀꯣ꯫" "ꯀꯔꯤ ꯑꯃꯨꯛ ꯇꯥꯔꯒꯦ ꯄꯂꯦꯝ?" "ꯅꯪ ꯃꯈꯥꯔꯣꯝꯒꯤ ꯃꯂꯥꯒꯤ ꯃꯆꯥꯅꯨꯄꯤ ꯇꯅꯧꯕꯤ ꯍꯥꯏꯕꯤ ꯆꯤꯟꯒꯟꯕꯤꯗꯨꯒ ꯅꯨꯡꯁꯤꯅꯩ ꯍꯥꯏꯁꯤ ꯆꯨꯝꯕ꯭ꯔꯣ?" "ꯀꯅꯥꯅ ꯑꯃꯨꯛ ꯍꯥꯏꯔꯛꯏꯅꯣ ꯑꯗꯨꯅ?" "ꯑꯗꯨ ꯈꯪꯉꯒ ꯀꯩꯗꯧꯒꯦ ꯍꯥꯏꯕꯅꯣ ꯅꯪ?" "ꯅꯠꯇꯦ, ꯃꯗꯨꯒꯤ ꯅꯨꯄꯤꯗꯨ ꯅꯠꯇ꯭ꯔꯕꯗꯤ ꯅꯪꯕꯨ ꯀꯣꯏꯅꯤꯡꯉꯥꯏ ꯅꯨꯄꯤꯒ ꯑꯃꯠꯇ ꯂꯩꯖꯗꯕ꯭ꯔꯕ?" "ꯀꯩꯗꯧꯔꯒꯦ ꯃꯥ ꯀꯣꯏꯔꯒ ꯏꯃꯥ?" "ꯏꯃꯥ ꯄꯥꯝꯗꯦꯀꯣ꯫ ꯑꯇꯣꯞꯄ ꯅꯨꯄꯤ ꯑꯣꯏꯅ ꯀꯣꯏꯌꯨ꯫ ꯂꯩꯇ꯭ꯔꯒꯅ ꯏꯃꯥꯅ ꯁꯦꯝꯕꯤꯒꯦ꯫" "ꯑꯁ, ꯇꯥꯅꯤꯡꯗꯦꯕ꯫ ꯌꯦꯡꯉꯨ, ꯌꯦꯡꯉꯨ꯫ ꯑꯩꯅ ꯍꯥꯏꯕ ꯌꯥꯔꯛꯇ꯭ꯔꯗꯤꯅꯦ, ꯑꯩꯅ ꯀꯃꯥꯏ ꯇꯧꯔꯛꯏ ꯌꯦꯡꯉꯨ꯫ ꯑꯩꯅ ꯍꯥꯏꯕ ꯏꯟꯗꯕ ꯇꯧꯁꯅꯣꯕ꯫" "ꯑꯇꯣꯞꯄ ꯄꯥꯝꯗ꯭ꯔꯦ꯫ ꯃꯥ ꯅꯠꯇ꯭ꯔꯕꯗꯤ ꯑꯩ ꯅꯨꯄꯤꯒ ꯑꯃꯠꯇ ꯊꯤꯖꯔꯔꯣꯏ꯫" "ꯐꯔꯦ, ꯐꯔꯦ꯫ ꯀꯅꯥꯅ ꯉꯝꯃꯤ ꯍꯥꯏꯕꯗꯣ ꯌꯦꯡꯅꯕ ꯇꯥꯔꯦꯗꯅ꯫ ꯅꯃꯥꯅ ꯍꯥꯏꯕ ꯋꯥꯗ ꯀꯩꯁꯨ ꯂꯩꯇꯅ ꯈꯟꯕ꯫" "ꯍꯣ, ꯇꯧꯅꯤꯡꯕ ꯇꯧꯔꯣ꯫ ꯄꯨꯝꯅꯃꯛ ꯊꯦꯡꯅꯖꯔꯒꯦ꯫" "ꯑꯣ, ꯌꯦꯡꯉꯨ, ꯌꯦꯡꯉꯨ꯫ ꯑꯩꯅ ꯀꯩꯗꯧꯔꯛꯀꯦ ꯍꯥꯏꯕꯗꯣ ꯌꯦꯡꯉꯨ꯫" ꯃꯩꯔꯥꯕ ꯋꯥ ꯃꯈꯥ ꯇꯥꯔꯝꯗꯅ ꯆꯪꯈ꯭ꯔꯦ꯫ ꯃꯃꯥ ꯏꯕꯦꯌꯥꯏꯗꯤ ꯃꯆꯥꯗ ꯌꯥꯝꯅ ꯁꯥꯎꯅ ꯌꯦꯡꯗꯨꯅ ꯃꯆꯤꯟꯗꯨꯗ ꯃꯨꯔꯨꯝ ꯃꯨꯔꯨꯝ ꯁꯣꯟꯗꯨꯅ ꯂꯩꯍꯧꯔꯤ꯫ "ꯃꯃꯥꯅ ꯍꯥꯏꯕ ꯋꯥ ꯇꯥꯗꯕ ꯃꯆꯥ, ꯂꯝꯀꯦꯠ ꯂꯝꯍꯥꯏꯕ꯫ ꯃꯥꯅ ꯀꯣꯏꯔꯤꯕ ꯅꯨꯄꯤꯗꯣ ꯃꯇꯣꯝꯇ ꯄꯣꯛꯑꯦ ꯈꯪꯉꯤꯅꯦ꯫ ꯅꯨꯄꯤꯗꯣ ꯂꯧꯔꯕꯗꯤ ꯃꯄꯥꯝꯗꯨꯗ ꯆꯤꯡꯂꯒ ꯄꯨꯈꯤꯕ ꯍꯥꯏꯕꯁꯦ ꯁꯣꯏꯗ꯭ꯔꯕꯅꯤ꯫ ꯃꯥ ꯈꯪꯗꯦꯅꯦ, ꯑꯩꯒꯤ ꯏꯆꯥ ꯑꯅꯤ ꯄꯣꯛꯑꯁꯨ ꯃꯃꯥ ꯑꯩ ꯑꯃ ꯂꯩꯔꯤꯉꯩꯗ ꯏꯅꯥꯛꯇꯒꯤ ꯂꯥꯞꯅ ꯄꯨꯈꯤꯕꯗꯤ ꯑꯣꯏꯊꯣꯛꯄ ꯌꯥꯔꯣꯏ꯫ ꯑꯩꯅ ꯄꯣꯛꯆꯔꯤꯕ ꯏꯆꯥꯁꯤꯕꯨ ꯃꯤꯒꯤ ꯍꯦꯛꯇ ꯑꯣꯏꯕ ꯌꯥꯕ꯭ꯔꯣ? ꯃꯃꯥꯗꯨꯁꯨ ꯃꯆꯤꯟ ꯌꯥꯝ ꯀꯟꯕꯅꯤ, ꯇꯧꯕ ꯌꯥꯝ ꯉꯝꯕꯅꯤ꯫ ꯃꯃꯥ ꯂꯧꯗꯅ ꯃꯆꯥꯗꯨꯁꯨ ꯇꯧꯕ ꯉꯝꯕꯤ ꯑꯣꯏꯔꯝꯗꯣꯏꯅꯤ꯫" ꯊꯣꯛꯇ꯭ꯔꯤꯕ ꯊꯧꯗꯣꯛ, ꯑꯣꯏꯒꯅꯤ ꯑꯣꯏꯔꯣꯏ ꯈꯪꯗꯕ ꯋꯥꯈꯜ ꯃꯌꯥꯝ ꯑꯗꯨꯅ ꯏꯕꯦꯌꯥꯏꯒꯤ ꯄꯨꯛꯅꯤꯡꯗ ꯂꯩꯇꯥꯗ꯭ꯔꯦ꯫ ꯃꯇꯝ ꯄꯨꯝꯕꯗ ꯃꯆꯥꯅꯨꯄꯥꯒ ꯈꯪꯅꯔꯤꯕ ꯅꯨꯄꯤ ꯇꯅꯧꯕꯤ ꯍꯥꯏꯕꯤꯗꯨꯒꯤ ꯋꯥꯈꯜꯗꯇ ꯈꯟꯗꯨꯅ ꯂꯩꯕꯒꯨꯝ ꯇꯧꯔꯤ꯫ ꯑꯁꯨꯝꯅ ꯅꯨꯃꯤꯠ ꯈꯔ ꯂꯩꯔꯒ ꯏꯕꯦꯌꯥꯏ ꯁꯨꯝ ꯂꯩꯕ ꯌꯥꯔꯛꯇ꯭ꯔꯦ꯫ ꯅꯨꯃꯤꯠ ꯈꯔꯗꯨꯁꯨ ꯃꯆꯥꯅꯨꯄꯥ ꯃꯩꯔꯥꯕꯗꯨ ꯇꯅꯧꯕꯤ ꯎꯅꯕ ꯂꯦꯞꯇꯦ ꯍꯥꯏꯕ ꯄꯥꯎ ꯇꯥꯕꯗꯅ ꯍꯦꯜꯂꯤꯕꯅꯤ꯫ "ꯍꯦꯔꯥ, ꯇꯧꯅꯨ ꯌꯥꯗꯦ ꯄꯥꯝꯗꯦ ꯍꯥꯏꯔꯃꯛꯇꯗ ꯁꯨꯝ ꯍꯦꯟꯖꯤꯜꯂꯛꯑꯗꯤ ꯏꯁꯥꯃꯛ ꯆꯠꯇꯨꯅ ꯍꯥꯏꯔꯨꯕ ꯇꯥꯕꯅꯤ꯫ ꯀꯩꯗꯧꯖꯔꯨꯅꯤꯒꯦ? ꯏꯆꯥꯒꯤꯗꯃꯛ ꯃꯃꯥ ꯑꯩꯅ ꯉꯝꯅꯕ ꯍꯣꯠꯅꯒꯅꯤ꯫ ꯃꯗꯨꯒꯤ ꯅꯨꯄꯤꯗꯣ ꯂꯧꯕ ꯁꯨꯛꯌꯥ ꯌꯥꯔꯣꯏ꯫" ꯏꯕꯦꯌꯥꯏ ꯃꯊꯧ ꯑꯃ ꯑꯣꯏꯅ ꯀꯥꯂꯦꯟꯒꯤ ꯁꯥꯔꯕ ꯅꯨꯡꯁꯥ ꯃꯔꯛ ꯑꯗꯨꯗ ꯇꯅꯧꯕꯤ ꯍꯣꯏꯒꯤ ꯌꯨꯝ ꯇꯝꯅ ꯂꯥꯛꯏ꯫ ꯏꯕꯦꯌꯥꯏ ꯁꯨꯝ ꯂꯥꯛꯄꯗ ꯇꯅꯧꯕꯤꯒꯤ ꯌꯨꯝ ꯌꯧꯔꯛꯂꯗꯨꯅ ꯌꯨꯝꯒꯤ ꯁꯨꯃꯥꯡ ꯃꯆꯤ ꯑꯗꯨ ꯌꯧꯁꯤꯜꯂꯛꯄꯗ ꯃꯥꯡꯒꯣꯜꯗ ꯃꯇꯥ ꯊꯣꯏꯕꯤꯒ ꯍꯩꯅꯧ ꯃꯦꯠꯇꯨꯅ ꯆꯥꯔꯝꯕꯅꯤ꯫ ꯏꯕꯦꯌꯥꯏꯕꯨ ꯎꯔꯗꯨꯅ ꯊꯣꯏꯕꯤꯅ ꯍꯥꯏꯔꯛꯏ, "ꯏꯇꯥ, ꯅꯣꯏ ꯅꯅꯦꯝꯄꯣꯛ ꯂꯥꯛꯏ꯫ ꯅꯪ ꯍꯥꯏꯕ ꯂꯥꯛꯏꯖꯥꯠꯂꯣ?" "ꯑꯌꯥ, ꯑꯁꯤꯗ ꯂꯥꯛꯏꯁꯦ ꯇꯥ ꯃꯩꯔꯥꯕꯒꯤ ꯃꯃꯥꯔꯣ?" "ꯃꯥꯅꯤ꯫ ꯅꯪ ꯈꯪꯗ꯭ꯔꯣ ꯍꯥꯏꯁꯦ, ꯑꯁꯨꯛ ꯅꯛꯅꯔꯒ?" "ꯈꯪꯗꯤꯌꯦ꯫ ꯀꯩꯒꯤꯅꯣ ꯃꯥꯅ ꯂꯥꯛꯏꯁꯤꯕꯣ?" ꯃꯇꯥꯡ ꯑꯗꯨꯗ ꯏꯕꯦꯌꯥꯏ ꯃꯈꯣꯏꯒꯤ ꯃꯅꯥꯛ ꯌꯧꯁꯤꯜꯂꯛꯂꯗꯨꯅ ꯍꯦꯛꯇ ꯂꯥꯛꯊꯔꯛꯏ꯫ "ꯍꯥꯏ, ꯇꯅꯧꯕꯤ ꯍꯥꯏꯁꯤ ꯀꯔꯝꯕꯅꯣ?" "ꯑꯩꯒꯤ ꯏꯇꯥꯁꯤꯅꯦ, ꯏꯅꯦ꯫" "ꯑꯣ, ꯅꯪ ꯑꯣꯏꯔꯦ ꯇꯅꯧꯕꯤ ꯍꯥꯏꯁꯦ?" "ꯑꯧ, ꯃꯥꯅꯦ꯫ ꯀꯩ ꯍꯥꯏꯕꯤꯒꯗꯕ?" "ꯅꯪꯒ ꯑꯩꯒꯤ ꯏꯆꯥꯅꯨꯄꯥꯒ ꯈꯪꯅꯩ ꯍꯥꯏꯁꯤ ꯆꯨꯝꯕ꯭ꯔꯥ?" ꯇꯅꯧꯕꯤ ꯀꯩ ꯈꯨꯝꯗꯣꯏꯅꯣ ꯈꯪꯗꯦ꯫ ꯏꯕꯦꯌꯥꯏꯅ ꯀꯤꯠ ꯅꯝꯂꯒ ꯍꯪꯂꯛꯄ ꯋꯥꯍꯪ ꯑꯗꯨꯗ ꯏꯕꯦꯌꯥꯏꯁꯨ ꯃꯈꯥ ꯇꯥꯅ ꯍꯥꯏꯔꯛꯏ, "ꯑꯩꯒꯤ ꯏꯆꯥꯗꯣ ꯃꯃꯥ ꯑꯩꯅ ꯏꯈꯨꯠ ꯆꯥꯕꯤ ꯏꯃꯧ ꯑꯃ ꯊꯤꯒꯦꯅ ꯁꯤꯡꯂꯛꯏꯁꯦ ꯀꯨꯏꯔꯕꯅꯤ꯫ ꯑꯗꯨꯒꯗꯤ ꯅꯪꯒ ꯈꯪꯅꯔꯦ ꯇꯥꯕꯗ ꯁꯥꯎꯅꯤꯡꯃꯟꯈ꯭ꯔꯗꯨꯅ ꯂꯥꯛꯂꯤꯕꯅꯤ꯫" ꯇꯅꯧꯕꯤꯁꯨ ꯇꯅꯧꯕꯤꯅꯤ, ꯏꯪꯊꯕꯁꯨ ꯍꯩꯕꯤ, ꯁꯥꯎꯒꯠꯄꯁꯨ ꯍꯩꯕꯤ, ꯁꯛꯂꯣꯟ ꯃꯈꯜ ꯃꯈꯜ ꯂꯧꯕ ꯉꯝꯕꯤꯅꯤ꯫ ꯏꯕꯦꯌꯥꯏꯅ ꯄꯪꯍꯦꯟ ꯍꯦꯟꯖꯟꯕ ꯌꯥꯕ ꯅꯨꯄꯤꯗꯤ ꯅꯠꯇꯦ꯫ ꯇꯅꯧꯕꯤ ꯃꯅꯦꯝꯄꯣꯛ ꯑꯣꯏꯒꯗꯧꯔꯤꯕꯤꯗꯨꯅꯤ ꯈꯪꯕꯅ ꯇꯞꯅ ꯈꯨꯝꯂꯝꯕꯅꯤ꯫ ꯑꯗꯨꯕꯨ ꯏꯕꯦꯌꯥꯏꯅ ꯉꯥꯡꯂꯛꯂꯤꯕ ꯋꯥꯇꯥ ꯈꯣꯟꯗꯥꯗꯨ ꯇꯥꯕꯗ ꯁꯥꯎꯅꯤꯡꯂꯗꯨꯅ, "ꯀꯔꯤꯅꯣꯗ? ꯃꯤꯒꯤ ꯃꯌꯨꯝ ꯑꯁꯤꯗ ꯂꯥꯛꯂꯒ ꯉꯥꯡꯂꯤꯕ ꯃꯌꯥꯝꯁꯤꯕꯣ? ꯁꯣꯝꯅ ꯂꯥꯛꯄꯤꯔꯤꯕꯁꯦ ꯑꯩꯒꯤ ꯌꯨꯝꯗꯅꯦ꯫ ꯅꯪꯒꯤ ꯅꯆꯥꯗꯣ ꯅꯨꯄꯤ ꯑꯃꯠꯇ ꯀꯣꯏꯕ ꯌꯥꯗꯦ ꯍꯥꯏꯔꯕꯗꯤ ꯏꯃꯨꯡꯗ ꯁꯣ ꯂꯣꯟꯁꯤꯟꯗꯨꯅ ꯊꯝꯕꯤꯕ ꯌꯥꯗꯕ꯭ꯔꯣ? ꯀꯩꯒꯤ ꯂꯝꯖꯥꯎ ꯁꯣꯔꯣꯛꯇ ꯊꯥꯗꯣꯛꯄꯤꯔꯛꯏꯅꯣ? ꯊꯥꯗꯣꯔꯛꯑꯕꯅꯤꯅ ꯑꯩꯒ ꯊꯦꯡꯅꯔꯨꯔꯦ꯫ ꯃꯥꯅ ꯑꯩꯁꯦ ꯌꯥꯝ ꯄꯥꯝꯃꯦꯌꯦ꯫ ꯀꯃꯥꯏ ꯇꯧꯁꯦ ꯍꯥꯏꯕꯅꯣ? ꯍꯧꯖꯤꯛꯇꯤ ꯑꯩꯅꯁꯨ ꯅꯨꯡꯁꯤꯊꯣꯛꯈ꯭ꯔꯦ꯫ ꯅꯣꯏꯅ ꯐꯅ ꯍꯥꯏꯔꯕꯁꯨ ꯀꯥꯏꯅꯔꯔꯣꯏꯌꯦ ꯑꯩꯈꯣꯏꯗꯤ꯫" ꯏꯁ! ꯑꯔꯦ! ꯑꯣꯟꯊꯣꯛꯅꯁꯨ ꯃꯆꯤꯟ ꯀꯟꯈ꯭ꯔꯦꯗ꯫ ꯂꯥꯏꯗꯦꯗꯀꯣ꯫ ꯃꯃꯥꯒꯤ ꯃꯆꯥꯅꯦ ꯍꯥꯏꯕꯗ ꯑꯣꯟꯊꯣꯛꯅ ꯄꯛꯆꯈ꯭ꯔꯦꯗ꯫ ꯅꯔꯝꯆꯠꯁꯤꯡꯗꯨꯅꯅꯦ ꯅꯄꯥꯗꯨꯁꯨ ꯉꯟꯅ ꯁꯤꯈ꯭ꯔꯤꯗꯣ꯫ ꯏꯁ! ꯑꯁꯨꯃꯥꯏꯅꯒ ꯍꯥꯏꯌꯦ꯫ ꯍꯦꯔꯥ, ꯅꯪꯅ ꯑꯗꯨꯃꯥꯏꯅ ꯍꯥꯏꯕ ꯌꯥꯕ ꯃꯤꯔꯣ, ꯏꯃꯥ ꯏꯆꯥꯁꯦ? ꯅꯁꯝꯗ ꯈꯨꯗꯥꯡ ꯌꯦꯠꯂꯒ ꯍꯥꯏꯒꯦ꯫ ꯑꯁꯤ ꯍꯥꯏꯗꯨꯅ ꯇꯅꯧꯕꯤ ꯏꯕꯦꯌꯥꯏꯗ ꯆꯣꯡꯁꯤꯟꯗꯨꯅ ꯃꯁꯝ ꯐꯣꯏꯒꯦ ꯇꯧꯏ꯫ ꯑꯁ, ꯏꯇꯥ, ꯌꯥꯔꯤꯕꯁꯦ ꯇꯣꯛꯑꯣ꯫ ꯊꯥꯗꯣꯛꯑꯣ꯫ ꯑꯩꯒꯤ ꯂꯥꯏ ꯑꯣꯏꯈ꯭ꯔꯕ ꯏꯄꯥꯒꯁꯨ ꯄꯟꯕ ꯁꯥꯟꯅꯗꯅ ꯃꯃꯪ ꯃꯈꯨꯠꯅ ꯂꯥꯝꯕ ꯐꯪꯂꯕ ꯃꯥꯅ ꯑꯩꯉꯣꯟꯗ ꯎꯁꯤꯠꯇꯕꯒ ꯇꯧꯏ꯫ ꯃꯁꯝꯁꯦ ꯐꯣꯏꯗꯠꯀꯦ꯫ ꯅꯆꯥꯅꯨꯄꯥꯗꯨꯅ ꯍꯧꯔꯛꯄꯅꯦ, ꯑꯩꯅ ꯍꯧꯔꯨꯕ ꯅꯠꯇꯦ꯫ ꯄꯥꯝꯗ꯭ꯔꯗꯤ ꯌꯥꯝ ꯂꯦꯝꯅ ꯄꯥꯝꯗꯦ ꯍꯥꯏꯕ ꯌꯥꯗꯕ꯭ꯔꯣ? ꯃꯤꯒꯤ ꯌꯨꯝꯁꯤꯗ ꯂꯥꯛꯑꯒ ꯁꯞꯇ꯭ꯔ ꯍꯦꯛꯇ ꯇꯧꯕ ꯌꯥꯕ꯭ꯔꯣ? ꯍꯧꯖꯤꯛꯇꯤ ꯅꯪꯅ ꯑꯗꯨꯛ ꯌꯥꯝꯅ ꯎꯁꯤꯠꯇ꯭ꯔꯕꯅꯤꯅ ꯑꯩꯒꯤꯁꯨ ꯉꯝꯖꯕꯤ ꯊꯧꯅꯥ ꯄꯨꯊꯣꯛꯑꯒ ꯅꯆꯥꯗꯨꯗ ꯂꯩꯁꯤꯟꯕ ꯇꯥꯔꯦꯗꯅ꯫ ꯑꯩꯁꯦ ꯇꯅꯧꯕꯤꯅꯦ, ꯇꯅꯧꯕꯤ꯫ ꯅꯣꯏꯅꯒꯅꯦ ꯄꯪꯍꯦꯟ ꯍꯦꯟꯖꯟꯕ ꯉꯝꯒꯗꯧꯕ ꯅꯠꯇꯦ꯫ ꯍꯤꯡꯆꯥꯕꯤ, ꯑꯐꯥꯎꯕꯤ, ꯍꯩꯇꯧ ꯉꯝꯕꯤ꯫ ꯏꯆꯥ ꯅꯨꯄꯥꯗꯣ ꯅꯪꯅ ꯐꯥꯕꯤꯔꯤꯕ ꯑꯣꯏꯔꯤꯅꯤꯌꯦ꯫ ꯅꯋꯣꯡꯗꯣ ꯌꯥꯗꯦꯕ, ꯌꯥꯝ ꯇꯧ ꯉꯝꯃꯦꯕ꯫ ꯀꯤꯕꯨ ꯀꯤꯅꯦ꯫ ꯅꯊꯛꯀꯤ ꯑꯍꯜꯅꯦꯁꯨ ꯈꯪꯗꯦ꯫ ꯏꯃꯥ ꯏꯄꯦꯝꯃ, ꯑꯣꯟꯊꯣꯛꯅ ꯀꯤꯖꯔꯦꯃꯤ ꯑꯩꯗꯤ꯫ ꯏꯇꯥ, ꯑꯩ ꯐꯨꯔꯒꯦ ꯃꯁꯦ꯫ ꯅꯪ ꯈꯥꯝꯃꯛꯀꯅꯨꯀꯣ꯫ ꯑꯁꯤ ꯍꯥꯏꯗꯨꯅ ꯄꯥꯎꯈꯨꯝ ꯄꯤꯕ ꯐꯥꯎꯕ ꯅꯪꯗ꯭ꯔꯤꯉꯩꯗ ꯇꯅꯧꯕꯤꯅ ꯏꯕꯦꯌꯥꯏꯒꯤ ꯃꯁꯝ ꯑꯗꯨ ꯍꯦꯛꯇ ꯐꯣꯏꯗꯠꯂꯝꯃꯤ꯫ ꯏꯕꯦꯌꯥꯏ ꯃꯥꯁꯨ ꯑꯔꯥꯏꯕ ꯅꯠꯇꯦ꯫ ꯍꯦꯛꯇꯃꯛ ꯃꯈꯨꯠꯇꯨ ꯂꯥꯝꯃꯛꯇꯨꯅ ꯇꯅꯧꯕꯤꯒꯤ ꯃꯁꯝꯗꯨ ꯐꯣꯏꯔꯛꯂꯝꯃꯤ꯫ ꯑꯌꯣ ꯏꯃꯥ, ꯁꯤꯔꯦ! ꯍꯩ, ꯊꯥꯗꯣꯛꯎꯅꯦ! ꯁꯝꯁꯦ ꯂꯣꯏꯅ ꯇꯠꯂꯦ, ꯍꯤꯡꯆꯥꯕꯤ! ꯍꯩ, ꯑꯗꯨꯗꯤ ꯅꯪꯁꯨ ꯐꯣꯏꯒꯦ, ꯐꯣꯏꯒꯦ! ꯑꯁ, ꯏꯇꯥ, ꯊꯥꯗꯣꯛꯑꯣꯁꯦ꯫ ꯂꯣꯏꯅ ꯁꯤꯟꯅꯕ ꯇꯥꯔꯦ꯫ ꯁꯦꯝꯃꯦ, ꯊꯥꯗꯣꯛꯑꯣ ꯍꯥꯏꯕ꯫ ꯄꯥꯏꯔꯛꯀꯅꯨ꯫ ꯃꯁꯤꯒꯤ ꯍꯅꯨꯕꯤꯁꯦ ꯑꯩ ꯅꯩꯒꯦ꯫ ꯃꯌꯨꯝꯗꯨꯗ ꯂꯩ ꯐꯥꯎꯕ ꯂꯩꯇ꯭ꯔꯤ ꯌꯨꯝꯁꯤꯗ ꯂꯥꯛꯑꯒ ꯈꯠꯅꯕꯒ ꯍꯧꯔꯗꯅ ꯍꯌꯦꯡꯋꯥꯏ ꯐꯥꯎ ꯂꯩꯃꯤꯟꯅꯕ ꯅꯨꯡꯉꯥꯏꯔꯣꯏꯗꯕꯒꯤ ꯁꯔꯨꯛ ꯍꯧꯖꯤꯛꯇꯒꯤ ꯍꯧꯅ ꯑꯣꯔꯛꯍꯧꯒꯦ꯫ ꯄꯥꯏꯔꯛꯀꯅꯨ꯫ ꯃꯁꯤꯒꯤ ꯍꯅꯨꯕꯤꯁꯦ ꯑꯩ ꯅꯩꯒꯦ꯫ ꯃꯌꯨꯝꯗꯨꯗ ꯂꯩ ꯐꯥꯎ ꯂꯩꯇ꯭ꯔꯤ ꯌꯨꯝꯁꯤꯗ ꯂꯥꯛꯑꯒ ꯈꯠꯅꯕꯒ ꯍꯧꯔꯗꯅ ꯍꯌꯦꯡꯋꯥꯏ ꯐꯥꯎ ꯂꯩꯃꯤꯟꯅꯕ ꯅꯨꯡꯉꯥꯏꯔꯣꯏꯗꯕꯒꯤ ꯁꯔꯨꯛꯄꯨꯗꯤꯅꯦ ꯍꯧꯖꯤꯛꯇꯒꯤ ꯍꯧꯅ ꯑꯣꯔꯛꯍꯧꯒꯦ꯫ ꯍꯤꯡꯆꯥꯕꯤ! ꯍꯩ ꯍꯤꯡꯆꯥ ꯄꯆꯥꯕꯤ! ꯁꯝꯁꯦ ꯊꯥꯗꯣꯛꯎꯅꯦꯍꯦ! ꯑꯩ ꯁꯤꯔꯦꯅꯦ! ꯍꯩ ꯊꯥꯗꯣꯛꯑꯣ ꯍꯥꯏꯕꯅꯤꯅꯦꯍꯦ! ꯀꯔꯤꯒꯤ ꯊꯥꯗꯣꯛꯄ? ꯏꯅꯦꯝꯄꯣꯛꯅꯤꯅ ꯌꯦꯡꯂꯒ ꯀꯟꯅ ꯐꯣꯏꯕꯤꯗꯕꯅꯤ꯫ ꯑꯇꯣꯞꯄ ꯑꯣꯏꯔꯝꯃꯗꯤ ꯁꯤꯗꯒꯤ ꯍꯦꯟꯅ ꯐꯣꯏꯔꯗꯕꯅꯤ꯫ ꯅꯨꯡꯉꯥꯏꯕ꯭ꯔꯥ? ꯍꯥ? ꯅꯨꯡꯉꯥꯏꯕ꯭ꯔꯕ? ꯅꯪꯅ ꯉꯥꯡꯂꯤꯕ ꯋꯥꯉꯥꯡ ꯁꯉꯥꯡꯗꯨꯅ ꯍꯦꯜꯂꯤꯕꯅꯤ ꯆꯩꯅꯥ, ꯈꯪꯕ꯭ꯔꯥ? ꯑꯍꯜꯁꯦ ꯁꯤꯕ ꯇꯥꯔꯤꯕ ꯏꯇꯥ꯫ ꯁꯦ, ꯊꯥꯗꯣꯛꯑꯣ꯫ ꯃꯁꯝꯁꯦ ꯂꯣꯏꯅ ꯀꯦꯜꯂꯦꯃꯤ꯫" ꯇꯅꯧꯕꯤ ꯏꯕꯦꯌꯥꯏꯒꯤ ꯃꯁꯝꯗꯨ ꯇꯞꯅ ꯊꯥꯗꯣꯛꯏ, ꯑꯗꯨꯒ ꯍꯥꯏꯔꯛꯏ, "ꯈꯪꯕ꯭ꯔꯥ? ꯃꯤꯒꯤ ꯊꯃꯣꯏ ꯁꯣꯛꯄ ꯋꯥꯍꯩ ꯄꯜꯂꯛꯂꯗꯤ ꯑꯗꯨꯅꯤ꯫ ꯅꯆꯥ ꯅꯨꯄꯥꯗꯨꯗ ꯂꯩꯇ꯭ꯔꯁꯨ ꯌꯥꯏ꯫ ꯑꯗꯨꯕꯨ ꯅꯪꯅ ꯁꯤꯡꯅꯔꯛꯑꯕꯅꯤꯅ ꯂꯩꯕ ꯇꯥꯔꯦ꯫" ꯏꯕꯦꯌꯥꯏꯁꯨ ꯍꯟꯗꯦ, ꯃꯁꯝ ꯑꯗꯨꯛ ꯊꯤꯅ ꯐꯣꯏꯈ꯭ꯔꯕꯗꯨ ꯐꯥꯎ꯫ "ꯍꯦ ꯍꯦ, ꯌꯦꯡꯅꯕ ꯇꯥꯔꯦꯗꯅ꯫ ꯌꯦꯡꯉꯣ, ꯌꯦꯡꯉꯣ꯫ ꯑꯩ ꯌꯨꯝꯗ ꯍꯦꯛ ꯌꯧꯕꯒ ꯅꯣꯏ ꯑꯅꯤꯒꯤ ꯃꯔꯤꯗꯣ ꯊꯥꯗꯠꯀꯦꯕ꯫ ꯅꯪ ꯏꯆꯥ ꯅꯨꯄꯥꯗ ꯂꯩꯕ ꯉꯝꯃꯤ ꯉꯝꯗꯦ ꯌꯦꯡꯉꯨ꯫ ꯑꯐꯥꯎꯕꯤ ꯅꯪꯕꯨ ꯑꯩꯒꯤ ꯏꯃꯧ ꯑꯣꯏꯕ ꯀꯥꯏꯗꯨꯗꯤꯅꯦ, ꯅꯃꯪꯗ ꯐꯥꯎꯕ ꯃꯪꯉꯨꯔꯅꯨ꯫" ꯑꯁꯤ ꯍꯥꯏꯔꯤ ꯍꯥꯏꯕꯒꯤ ꯋꯥꯅꯤ꯫ ꯏꯕꯦꯌꯥꯏꯒꯤ ꯈꯣꯡꯐꯝ ꯑꯗꯨꯗꯤ ꯃꯅꯤꯡ ꯍꯟ ꯍꯟꯗꯨꯅ ꯉꯥꯡꯂꯤꯕꯅꯤ꯫ "ꯅꯃꯤꯠꯇꯣ ꯊꯤꯠꯅ ꯌꯦꯡꯉꯨ꯫ ꯑꯩ ꯆꯠꯂꯦ꯫ ꯉꯁꯤꯒꯤꯗꯤ ꯊꯥꯕꯤꯔꯕꯅꯤ꯫" ꯇꯅꯧꯕꯤ ꯋꯥ ꯋꯥ ꯅꯣꯛꯇꯨꯅ ꯄꯥꯎꯈꯨꯝ ꯄꯤꯍꯧꯔꯤ꯫ "ꯑꯌꯣ! ꯊꯥꯕꯤꯔꯤꯕꯁꯤꯕꯨ ꯅꯪꯅꯔꯣ ꯑꯩꯅꯔꯣ? ꯋꯥꯈꯜꯒ ꯇꯥꯖꯗ꯭ꯔꯦ꯫ ꯍꯅꯨꯕꯤ ꯑꯐꯥꯎꯕꯤ, ꯆꯤꯟꯗꯨꯝꯕꯤ, ꯑꯃꯨ ꯀꯥꯇ꯭ꯔꯣꯡ ꯈꯨꯅꯤꯡꯀꯥꯏ!" "ꯏꯁ! ꯑꯩꯕꯨ ꯆꯤꯟꯗꯨꯝꯕꯤ ꯑꯃꯨ ꯀꯥꯇ꯭ꯔꯣꯡ ꯈꯨꯅꯤꯡꯀꯥꯏ ꯀꯥꯏꯅ꯫ ꯍꯩ, ꯐꯖꯔꯦꯍꯦ ꯅꯪꯗꯤ꯫ ꯎꯔꯣꯛ ꯍꯦꯛ ꯃꯥꯜꯂꯗꯅ꯫" "ꯍꯥꯍꯥꯌꯣ! ꯎꯔꯣꯛ ꯃꯥꯜꯂꯤꯕꯗꯣ ꯐꯠꯇ꯭ꯔꯣ? ꯎꯔꯣꯛꯇꯤ ꯌꯥꯝ ꯐꯖꯩꯅ꯫ ꯍꯣ, ꯎꯔꯣꯛ ꯍꯥꯏꯔꯤꯕꯁꯦ ꯐꯖꯕ ꯎꯔꯣꯛꯇꯣ ꯅꯠꯆꯗꯕꯗꯣ꯫ ꯍꯣ, ꯑꯊꯤꯕ ꯎꯔꯣꯛꯅꯤ ꯃꯥꯜꯂꯤꯁꯦ꯫" "ꯌꯥꯔꯦ ꯍꯅꯨꯕꯤ, ꯑꯩꯅ ꯅꯌꯨꯝꯗꯨꯗ ꯃꯧ ꯑꯣꯏꯅ ꯂꯥꯛꯇ꯭ꯔꯤꯉꯩ ꯅꯨꯡꯉꯥꯏꯅ ꯂꯩꯖꯍꯧꯔꯨꯔꯣ꯫ ꯑꯩ ꯂꯥꯛꯑꯀꯥꯟꯗꯗꯤ ꯅꯪꯒꯤ ꯈꯨꯏꯔꯕ ꯅꯆꯤꯟꯗꯣ ꯆꯤꯡꯂꯒ ꯅꯣꯛꯆꯒꯦ ꯐꯥꯎ ꯐꯪꯂꯛꯇꯕ ꯌꯥꯏ꯫ ꯌꯦꯡꯅꯕ ꯇꯥꯔꯦꯗꯅ꯫" ꯑꯁꯨꯝꯅ ꯏꯕꯦꯌꯥꯏ ꯌꯥꯝ ꯁꯥꯎꯅ ꯆꯠꯈ꯭ꯔꯦ꯫ ꯇꯅꯧꯕꯤꯁꯨ ꯌꯥꯝꯅ ꯁꯥꯎꯅꯤꯡꯂꯤ꯫ ꯃꯃꯥꯟꯅꯕꯤꯒꯤ ꯃꯃꯥꯡꯗꯁꯨ ꯌꯥꯝꯅ ꯏꯀꯥꯏꯔꯤ꯫ "ꯏꯇꯥ, ꯑꯍꯟꯗꯨꯒ ꯃꯥꯟꯅꯔꯒ ꯈꯠꯅꯩꯗꯨꯕꯨ ꯇꯟꯗ꯭ꯔꯣ? ꯃꯆꯥꯅꯨꯄꯥꯗꯨꯗ ꯑꯃꯨꯛ ꯖꯥꯠ ꯖꯥꯠ ꯇꯝꯁꯤꯜꯂꯒ ꯅꯣꯏ ꯑꯅꯤ ꯂꯥꯞꯅꯔꯗꯤ ꯀꯃꯥꯏ ꯇꯧꯅꯤ?" "ꯀꯩꯁꯨ ꯀꯥꯏꯗꯦ, ꯇꯥꯟꯕꯨ ꯆꯥꯔꯕꯅꯤ꯫ ꯍꯧꯖꯤꯛꯀꯥꯟꯒꯤ ꯃꯅꯦꯝꯁꯤꯡꯁꯦ ꯑꯆꯥꯎ ꯑꯔꯝ ꯌꯥꯝ ꯀꯥꯏ꯫ ꯃꯃꯧꯕꯨ ꯃꯤꯇꯣꯞꯅꯤ ꯈꯟꯗꯨꯅ ꯑꯣꯠꯄꯁꯦ ꯑꯩ ꯌꯥꯝ ꯌꯥꯅꯤꯡꯗꯦ꯫ ꯃꯌꯨꯝꯗꯨꯗ ꯂꯩꯐꯥꯎ ꯂꯩꯇ꯭ꯔꯤ꯫ ꯃꯥꯅ ꯇꯧꯔꯤꯗꯨꯕꯨ ꯆꯠꯅꯕ꯭ꯔꯣ? ꯍꯌꯦꯡꯋꯥꯏ ꯏꯃꯨꯡꯗꯨꯗ ꯆꯠꯂꯕ ꯀꯥꯟꯗꯗꯤ ꯀꯔꯤ ꯑꯣꯏꯒꯅꯤ? ꯇꯥ ꯃꯩꯔꯥꯕꯁꯨ ꯉꯁꯤ ꯉꯔꯥꯡꯇ ꯅꯠꯇꯦ ꯏꯕꯥꯅꯤ ꯈꯪꯅꯔꯛꯏꯁꯦ꯫ ꯃꯥ ꯑꯩꯒꯤ ꯋꯥꯈꯜ ꯃꯨꯟꯅ ꯈꯪꯂꯕꯅꯤ꯫ ꯃꯃꯥꯅ ꯁꯦꯝꯖꯤꯟ ꯁꯥꯖꯤꯟꯕ ꯋꯥ ꯈꯔꯗ ꯊꯥꯖꯗꯨꯅ ꯑꯩꯉꯣꯟꯗꯒꯤ ꯂꯥꯞꯊꯣꯛꯈ꯭ꯔꯁꯨ ꯀꯩꯁꯨ ꯀꯥꯏꯗꯦ꯫ ꯑꯗꯨꯒ ꯀꯩꯒꯨꯝꯕ ꯃꯥꯅ ꯇꯁꯦꯡꯅ ꯑꯩꯕꯨ ꯅꯨꯡꯁꯤꯕ ꯑꯣꯏꯔꯕꯗꯤ ꯀꯩꯗꯧꯅꯨꯡꯗ ꯑꯩꯒꯤ ꯏꯐꯝꯗꯒꯤ ꯂꯥꯞꯊꯣꯛꯂꯣꯏ꯫ ꯏꯇꯥ, ꯑꯩ ꯌꯦꯡꯂꯒꯦ꯫ ꯑꯗꯣ ꯃꯣꯏ ꯃꯃꯥꯗꯨꯅ ꯅꯪ ꯄꯥꯝꯗ꯭ꯔꯤꯁꯤ ꯀꯩꯒꯤꯅꯣ? ꯁꯛꯁꯨ ꯅꯪꯃꯨꯛ ꯐꯖꯕ ꯅꯨꯄꯤꯗꯤ ꯈꯨꯜ ꯑꯁꯤꯗ ꯑꯅꯤꯁꯨꯕ ꯅꯠꯇꯦ꯫ ꯁꯦꯜꯁꯨ ꯄꯥꯏ꯫ ꯀꯩꯗꯅꯣ ꯃꯥꯅ ꯄꯥꯝꯗ꯭ꯔꯤꯁꯤ? ꯈꯪꯗꯦꯗ ꯏꯇꯥ, ꯃꯤꯒꯤ ꯃꯤꯒꯤ ꯋꯥꯈꯜꯂꯣꯟ ꯍꯥꯏꯗꯨꯅꯤ꯫ ꯃꯥꯒꯤꯁꯨ ꯈꯟꯖꯕ ꯑꯃ ꯂꯩꯔꯝꯒꯅꯤ꯫ ꯇꯥ ꯃꯩꯔꯥꯕꯅ ꯍꯪꯂꯛꯂꯁꯨ ꯑꯁꯦꯡꯕ ꯑꯆꯨꯝꯕ ꯉꯥꯛꯇ ꯈꯨꯝꯕꯤꯅꯤ꯫ ꯄꯥꯝꯃꯦ, ꯂꯧꯔꯁꯅꯨ꯫ ꯄꯥꯝꯗ꯭ꯔꯦ, ꯇꯣꯛꯑꯁꯅꯨ꯫ ꯁꯣꯝꯗꯁꯨ ꯏꯕꯦꯌꯥꯏ ꯃꯆꯥꯅꯨꯄꯥꯗ ꯀꯨꯝꯍꯩ ꯇꯧꯔꯤ꯫ ꯑꯩꯗꯤ ꯍꯥꯏꯔꯤꯕꯁꯤꯅꯤꯀꯣ, ꯃꯥꯕꯨ ꯍꯦꯛ ꯌꯨꯝꯁꯤꯗ ꯄꯨꯁꯤꯜꯂꯛꯄꯗ ꯑꯩꯅ ꯇꯧꯔꯛꯄ ꯂꯥꯟꯗꯣ ꯌꯦꯡꯉꯨ꯫ ꯀꯩꯅꯣ ꯏꯃꯥ ꯅꯪꯅ ꯈꯜꯂꯤꯁꯤꯕꯣ? ꯏꯃꯥꯅ ꯇꯅꯧꯕꯨ ꯑꯁꯨꯛ ꯌꯥꯝ ꯇꯥꯊꯤꯔꯤꯁꯤ ꯀꯩꯒꯤꯅꯣꯕ? ꯑꯗꯨꯗ ꯈꯪꯗꯦ, ꯄꯥꯝꯗꯦꯗꯤ ꯄꯥꯝꯗꯦ꯫ ꯑꯩꯕꯨ ꯃꯥꯅ ꯏꯁꯝꯁꯦ ꯐꯣꯏꯗꯨꯅ ꯇꯥꯜꯂꯛꯂꯤꯕꯅꯦ꯫ ꯑꯗꯨꯃꯥꯏꯅ ꯇꯧꯕꯕꯨ ꯍꯧꯅꯕ꯭ꯔꯣ? ꯑꯩ ꯊꯋꯥꯏ ꯌꯥꯝꯅ ꯅꯨꯡꯉꯥꯏꯇꯦ ꯍꯥꯏꯔꯤꯕꯁꯤꯅꯤꯀꯣ ꯑꯩ꯫ ꯑꯦ, ꯀꯩꯒꯤ ꯁꯝ ꯐꯣꯏꯔꯛꯂꯤꯕ ꯃꯥꯗꯤ? ꯍꯣ, ꯃꯌꯨꯝꯗꯨꯗ ꯆꯨꯝꯅ ꯆꯪꯂꯨꯕꯅꯦ꯫ ꯑꯗꯨꯒꯗꯤ ꯁꯝꯁꯦ ꯐꯣꯏꯗꯨꯅ ꯇꯥꯜꯂꯛꯂꯤꯕꯅꯦ꯫ ꯃꯩꯔꯥꯕ ꯃꯃꯥꯒꯤ ꯃꯒꯨꯟ ꯐꯖꯅ ꯈꯪꯂꯤꯕꯅꯦ꯫ ꯑꯗꯨꯅ ꯊꯥꯖꯕ ꯀꯌꯥ ꯑꯣꯏꯗꯦ꯫ ꯑꯗꯣ ꯃꯔꯝ ꯂꯩꯇꯅ ꯍꯦꯛꯇ ꯁꯝ ꯐꯣꯏꯔꯛꯄꯗꯤ ꯑꯣꯏꯔꯝꯃꯣꯏꯗꯅ ꯏꯃꯥ꯫ ꯃꯔꯝꯗꯨ ꯀꯩꯒꯤꯅꯣꯕꯗꯣ? ꯍꯣ, ꯑꯩꯅ ꯏꯆꯥ ꯅꯨꯄꯥꯒ ꯃꯔꯤ ꯂꯩꯅꯒꯅꯨ ꯍꯥꯏꯔꯨꯕꯩꯅꯤꯗꯅ꯫ ꯀꯩꯗꯧꯕꯩ ꯍꯥꯏꯔꯨꯏꯅꯣ ꯏꯃꯥ? ꯇꯜꯂꯤꯍꯦ ꯏꯃꯥꯁꯤꯗꯤ꯫ ꯏꯃꯥꯅ ꯇꯅꯧꯕꯤ ꯄꯥꯝꯗ꯭ꯔꯤꯁꯤ ꯀꯩꯒꯤꯅꯣꯕ? ꯃꯔꯝꯗꯣ ꯑꯝꯇ ꯈꯪꯖꯒꯦꯕ꯫ ꯏꯃꯥꯅ ꯄꯥꯝꯗ꯭ꯔꯤꯕꯗꯨꯒꯤ ꯃꯔꯝꯗꯨꯕꯨ ꯆꯥꯔꯕꯗꯤ ꯑꯩꯁꯨ ꯏꯁꯥꯅ ꯈꯪꯅ ꯂꯥꯞꯊꯣꯛꯀꯦ꯫ ꯃꯊꯟꯇ ꯄꯣꯛꯄ ꯅꯨꯄꯤꯗꯣ ꯂꯧꯔꯕꯗꯤ ꯅꯪ ꯌꯥꯑꯣꯡ ꯏꯜꯂꯣ ꯍꯥꯏꯔꯛꯇꯣꯏꯅꯤ ꯈꯪꯉꯕ? ꯑꯩꯗꯤ ꯌꯥꯔꯣꯏ꯫ ꯑꯩꯅ ꯋꯥꯅ ꯏꯆꯥ ꯄꯣꯛꯇꯨꯅ ꯆꯥꯎꯅꯕ ꯁꯦꯝꯖꯔꯛꯂꯤꯁꯦ ꯃꯣꯏꯒꯤ ꯑꯣꯏꯅꯕ ꯅꯠꯇꯦ꯫ ꯑꯩꯗꯤ ꯌꯥꯔꯣꯏ ꯍꯥꯏꯁꯤꯅꯤꯀꯣ꯫ ꯃꯥ ꯂꯧꯕ ꯁꯨꯛꯌꯥ ꯌꯥꯔꯣꯏ꯫ ꯏꯁ, ꯑꯗꯨꯒꯤ ꯑꯣꯏꯔꯦ꯫ ꯀꯩꯗꯧꯕꯒꯤ ꯌꯥꯑꯣꯡ ꯏꯟꯗꯣꯏꯅꯣ ꯏꯃꯥ? ꯑꯩꯅ ꯍꯦꯟꯅ ꯄꯥꯝꯗꯦ꯫ ꯏꯃꯥꯅ ꯑꯗꯨꯗ ꯃꯊꯥ ꯑꯗꯨꯛ ꯁꯥꯒꯗꯕ ꯅꯠꯇꯦꯀꯣ ꯏꯃꯥ꯫ ꯃꯃꯥ ꯏꯕꯦꯌꯥꯏꯅ ꯍꯥꯏꯔꯛꯂꯤꯕ, ꯇꯝꯂꯛꯂꯤꯕ ꯄꯨꯝꯅꯃꯛꯇꯨꯅ ꯈꯪꯂꯦ ꯇꯅꯧꯕꯤ ꯃꯥꯕꯨ ꯁꯥꯎꯔꯝꯂꯅꯤ ꯍꯥꯏꯕ꯫ ꯃꯩꯔꯥꯕꯅ ꯇꯅꯧꯕꯤ ꯑꯗꯨꯕꯨꯗꯤ ꯃꯒꯨꯟ ꯈꯪꯅ, ꯊꯃꯣꯏ ꯃꯁꯛ ꯈꯪꯅ ꯅꯨꯡꯁꯤꯖꯕꯅꯤ꯫ ꯇꯅꯧꯕꯤ ꯃꯥꯁꯨ ꯉꯥꯏ꯫ ꯃꯔꯝ ꯐꯅ ꯑꯣꯏꯗꯨꯅꯁꯨ ꯃꯈꯣꯏ ꯑꯅꯤ ꯂꯥꯞꯅꯕꯗꯤ ꯄꯥꯝꯕ ꯅꯠꯇꯦ꯫ ꯃꯩꯔꯥꯕ ꯇꯅꯧꯕꯤꯗ ꯐꯖꯅ ꯁꯦꯡꯗꯣꯛꯀꯦ ꯈꯟꯅ ꯂꯥꯛꯂꯤꯕꯅꯤ꯫ ꯇꯅꯧꯕꯤ ꯃꯥꯁꯨ ꯑꯗꯨꯃꯛ ꯊꯣꯛꯂꯛꯏ꯫ ꯇꯅꯧꯕꯤ꯫ ꯍꯥꯏꯌꯨ꯫ ꯑꯩꯈꯣꯏ ꯏꯃꯥꯒ ꯁꯝ ꯐꯣꯏꯅꯕ꯭ꯔꯣ ꯉꯔꯥꯡ? ꯐꯣꯏꯅꯩ꯫ ꯑꯁ, ꯀꯩꯗꯧꯕꯩ ꯐꯣꯏꯅꯩꯅꯣ? ꯍꯣꯏ, ꯑꯩꯈꯣꯏ ꯏꯃꯥꯅ ꯅꯣꯏꯗ ꯍꯦꯛꯇ ꯆꯠꯂꯒ ꯅꯪꯉꯣꯟꯗ ꯉꯥꯡꯕꯗꯨꯕꯨꯗꯤ ꯂꯥꯜꯂꯦ꯫ ꯑꯗꯨ ꯑꯣꯏꯔꯕꯁꯨ ꯅꯪ ꯐꯥꯊꯔꯒ ꯐꯖꯅ ꯍꯥꯏꯔꯒ ꯊꯥꯗꯣꯛꯈꯣ ꯌꯥꯗ꯭ꯔꯣ? ꯍꯌꯦꯡꯋꯥꯏ ꯅꯪꯅ ꯑꯩꯈꯣꯏꯗ ꯂꯥꯛꯄꯗ ꯑꯗꯨꯝ ꯅꯤꯡꯁꯤꯡꯅꯅꯕ ꯊꯕꯛ ꯇꯧꯏ꯫ ꯅꯣꯏ ꯏꯃꯥꯅ ꯑꯩꯈꯣꯏ ꯄꯥꯕꯗꯣ ꯀꯣꯊꯣꯛꯑꯒ ꯉꯥꯡꯉꯛꯑꯗꯤ ꯑꯩ ꯀꯃꯥꯏ ꯐꯥꯊꯗꯣꯏꯅꯣ ꯏꯄꯥꯗꯨꯅ ꯂꯩꯈꯤꯗ꯭ꯔꯤꯗꯣ? ꯏꯃꯥ ꯏꯆꯥꯅ ꯀꯩ ꯂꯥꯟꯈꯤꯕꯩꯅꯣ? ꯏꯃꯥ ꯏꯆꯥꯒꯤ ꯍꯥꯛꯇꯛꯇꯒꯤ ꯄꯥꯕꯅ ꯂꯩꯈꯤꯗꯕ꯭ꯔꯣ? ꯑꯩꯈꯣꯏꯅ ꯀꯩ ꯂꯥꯟꯈ꯭ꯔꯒꯦ? ꯀꯅꯥꯃꯠꯇꯅ ꯑꯩꯒꯤ ꯂꯩꯈꯤꯗ꯭ꯔꯕ ꯏꯄꯥꯗꯣ ꯄꯜꯂꯒ ꯉꯥꯡꯕꯒꯤ ꯃꯇꯤꯛ ꯅꯠꯇꯦ꯫ ꯂꯥꯏ ꯑꯣꯏꯈ꯭ꯔꯁꯨ ꯊꯃꯣꯏꯗꯗꯤ ꯏꯁꯣꯔ ꯑꯃꯒꯨꯝꯅ ꯂꯥꯠꯂꯤꯕꯅꯤ꯫ ꯑꯦ, ꯑꯗꯨꯃꯥꯏꯅ ꯍꯥꯏꯕ꯭ꯔꯥ ꯍꯥꯏꯁꯦ? ꯌꯥꯝ ꯉꯝꯃꯤꯅꯦ ꯑꯩꯈꯣꯏ ꯏꯃꯥꯁꯦ꯫ ꯀꯃꯥꯏ ꯉꯥꯡꯅꯅꯤ? ꯃꯥꯅ ꯍꯥꯏꯕ ꯈꯛ ꯊꯥꯖꯔꯒ ꯅꯪꯅ ꯑꯩꯉꯣꯟꯗ ꯉꯥꯡꯂꯨꯔꯒꯦꯅ ꯂꯥꯛꯏꯕ ꯅꯠꯇ꯭ꯔꯣ? ꯅꯪ ꯑꯩꯅ ꯂꯥꯜꯂꯝꯅꯤ ꯍꯥꯏꯕꯁꯦ ꯊꯥꯖꯕ꯭ꯔꯥ? ꯅꯪ ꯑꯩ ꯅꯨꯡꯁꯤꯕ ꯅꯠꯇꯦ꯫ ꯑꯩꯁꯦ ꯀꯩꯁꯨ ꯊꯥꯖꯗꯕꯅꯤ ꯅꯪꯗꯤ꯫ ꯑꯗꯨꯏ ꯅꯠꯇꯦꯃꯤ꯫ ꯑꯩꯈꯣꯏ ꯏꯃꯥꯅꯗꯤ ꯅꯣꯏ ꯄꯥꯕꯒꯤ ꯃꯔꯝꯗ ꯄꯜꯂꯦ ꯍꯥꯏꯕꯗꯣ ꯍꯥꯏꯔꯛꯇꯦꯕ꯫ ꯑꯗꯨꯒꯤ ꯁꯝꯒ ꯐꯣꯏꯅꯩ ꯍꯥꯏꯕꯗꯨꯗ ꯅꯨꯡꯉꯥꯏꯇꯕꯒꯤ ꯁꯨꯝ ꯍꯥꯏꯕꯅꯦꯃꯤ꯫ ꯑꯗꯣ ꯅꯪ ꯀꯩ ꯈꯜꯂꯤꯅꯣ? ꯀꯩ ꯈꯟꯗꯣꯏꯅꯣ? ꯍꯥꯃꯨ ꯍꯥꯃꯨꯅꯦ꯫ ꯀꯩꯅꯣ ꯍꯥꯃꯨ ꯍꯥꯃꯨꯅꯦꯗꯤ? ꯆꯞ ꯆꯥꯕꯤ ꯑꯃ ꯉꯥꯡꯉꯨ꯫ ꯋꯥꯔꯤꯁꯦ ꯐꯥꯒꯤ ꯅꯠꯇ꯭ꯔꯕꯅꯦ꯫ ꯌꯥꯝ ꯂꯨꯁꯤꯜꯂꯛꯑꯕꯅꯦ꯫ ꯍꯣꯏ, ꯆꯨꯝꯃꯤ꯫ ꯑꯗꯣ ꯑꯩꯗꯤ ꯅꯪꯒꯤꯗꯃꯛꯇ ꯑꯗꯨꯝ ꯂꯦꯞꯂꯗꯣꯏꯁꯤꯗꯤ꯫ ꯀꯅꯥꯕꯨ ꯑꯃꯨꯛ ꯌꯦꯡꯂꯨꯗꯧꯔꯤꯒꯦ? ꯏꯃꯥꯗ ꯃꯤꯅ ꯍꯥꯏꯖꯤꯟ ꯇꯝꯁꯤꯜꯂꯛꯄ ꯈꯔ ꯌꯥꯎꯔꯝꯒꯅꯤ꯫ ꯑꯗꯨꯅ ꯂꯥꯟꯅ ꯈꯟꯕ ꯁꯣꯏꯗꯅ ꯑꯣꯏꯔꯝꯕꯁꯨ ꯌꯥꯏ꯫ ꯑꯗꯨꯗ ꯍꯦꯟꯖꯤꯟꯅ ꯈꯜꯂꯨꯅꯨ꯫ ꯃꯥꯅ ꯉꯔꯥꯡ ꯇꯧꯔꯝꯂꯤꯕ ꯃꯑꯣꯡꯗꯨꯒ ꯍꯥꯏꯔꯨꯔꯕꯗꯤ ꯅꯝꯂꯩ ꯂꯩꯁꯤꯟꯒꯦ ꯈꯟꯕꯅꯦ꯫ ꯑꯗꯣ ꯅꯪꯒꯤ ꯑꯔꯦꯞꯄ ꯋꯥ ꯑꯃ ꯇꯥꯒꯦ ꯍꯥꯏꯗꯨꯅ ꯊꯣꯛꯂꯛꯄꯅꯦ꯫ ꯄꯨꯟꯁꯤꯒꯤ ꯑꯔꯨꯕ ꯇꯥꯡꯀꯛ ꯑꯃ ꯑꯣꯏꯕꯅꯤꯅ ꯇꯍꯥ ꯇꯍꯥ ꯐꯤꯔꯦꯞ ꯑꯃ ꯂꯧꯁꯤꯟꯕꯁꯨ ꯍꯦꯛꯇ ꯄꯥꯝꯗꯦ꯫ ꯑꯩꯒꯤꯗꯤ ꯍꯥꯏꯔꯤꯕ ꯑꯁꯤꯅ ꯑꯔꯣꯏꯕꯅꯤ꯫ ꯏꯕꯥꯅꯤ ꯂꯥꯞꯅꯒꯗꯕ ꯋꯥ ꯃꯇꯨꯡꯗ ꯑꯃꯨꯛ ꯍꯟꯅ ꯍꯧꯗꯣꯔꯛꯑꯅꯨ꯫ ꯅꯪꯅ ꯌꯥꯝꯅ ꯊꯥꯖꯗꯦ ꯍꯥꯏꯔꯒꯅ ꯉꯁꯤꯃꯛ ꯆꯦꯜꯂꯁꯤ ꯍꯥꯏꯔꯁꯨ ꯀꯩꯁꯨ ꯀꯥꯏꯗꯦ꯫ ꯇꯥꯅꯤꯡꯗꯦꯗ, ꯑꯉꯥꯡ ꯃꯆꯥꯗꯧꯅ꯫ ꯀꯩꯁꯨ ꯂꯩꯇꯕ ꯃꯔꯝ ꯑꯃꯒꯤ ꯍꯦꯛꯇ ꯆꯦꯟꯒꯗ꯭ꯔꯣ? ꯃꯥ ꯌꯥꯝ ꯀꯤꯕꯩꯗꯤ ꯅꯠꯇꯦ꯫ ꯂꯩꯕ ꯅꯨꯡꯉꯥꯏꯔꯣꯏꯗꯕ ꯑꯣꯏꯔꯕꯗꯤ ꯂꯥꯞꯅꯔꯁꯦ ꯍꯥꯏꯕꯁꯤꯗ ꯂꯩꯔꯦ ꯑꯩꯒꯤ ꯋꯥꯗꯤ꯫ ꯇꯜꯂꯤꯕꯣ, ꯌꯥꯝ ꯄꯣꯡꯉꯦ꯫ ꯄꯣꯡꯕꯩ ꯋꯥ ꯅꯠꯇꯦ꯫ ꯍꯥꯏꯔꯛꯑꯣ ꯅꯪꯒꯤ ꯑꯄꯥꯝꯕꯗꯣ꯫ ꯑꯄꯥꯝꯕ ꯍꯥꯏꯕꯨ ꯍꯧꯖꯤꯛꯃꯛ ꯆꯦꯜꯂꯁꯨ ꯌꯥꯔꯦ꯫ ꯃꯇꯝ ꯈꯔ ꯂꯩꯈꯤꯁꯦꯁꯨ ꯌꯥꯏ꯫ ꯏꯃꯥꯒꯤ ꯋꯥꯗꯤ ꯉꯥꯡꯅꯤꯡ ꯉꯥꯡꯖꯁꯅꯨ꯫ ꯇꯜꯂꯒ ꯃꯥꯏ ꯇꯣꯛꯆꯈꯤꯁꯅꯤ꯫ ꯑꯩꯒꯤ ꯃꯆꯤꯡꯁꯤꯒꯀꯣ꯫ ꯃꯆꯤꯡꯒꯗꯣ ꯑꯝꯇ ꯉꯥꯏꯈꯣ꯫ ꯅꯪꯒꯤ ꯑꯄꯥꯝꯕ ꯑꯃ ꯈꯜꯂꯣ꯫ ꯃꯇꯝ ꯈꯔ ꯂꯩꯈꯤꯁꯦ ꯍꯥꯏꯔꯥ? ꯅꯠꯇ꯭ꯔꯒ ꯍꯧꯖꯤꯛꯃꯛ ꯆꯦꯜꯂꯁꯤ ꯍꯥꯏꯔꯥ? ꯑꯁ, ꯑꯝꯇ ꯉꯥꯏꯈꯣꯗ꯫ ꯏꯃꯥꯗꯣ ꯃꯇꯣꯝꯇꯅꯤ ꯂꯩꯍꯧꯗꯣꯏꯗꯣ꯫ ꯑꯩ ꯋꯥꯈꯜ ꯑꯝꯇ ꯃꯨꯟꯅ ꯈꯟꯈꯤꯒꯦ꯫ ꯃꯩꯔꯥꯕ ꯃꯃꯥꯅ ꯍꯥꯏꯈꯤꯕ ꯋꯥꯗꯨ ꯅꯤꯡꯁꯤꯡꯂꯤ꯫ ꯍꯥꯏꯕꯒ ꯇꯧꯕꯒ ꯌꯥꯑꯣꯡ ꯏꯜꯂꯣ ꯍꯥꯏꯔꯛꯀꯗꯧꯔꯤꯕ꯭ꯔꯥ ꯍꯥꯏꯅ ꯈꯜꯂꯤ꯫ ꯑꯗꯣ ꯍꯣꯏ, ꯋꯥꯈꯜ ꯃꯨꯟꯅ ꯈꯜꯂꯣ, ꯑꯗꯨꯒ ꯍꯥꯏꯔꯛꯑꯣ꯫ ꯑꯩꯁꯨ ꯋꯥꯈꯜ ꯈꯜꯂꯨꯈꯤꯒꯦ꯫ ꯀꯩ ꯋꯥꯈꯜ ꯈꯟꯗꯣꯏꯕ ꯅꯪꯗꯤ? ꯑꯩꯁꯨ ꯃꯤꯅꯤ ꯀꯩꯅꯣ, ꯋꯥꯈꯜ ꯃꯌꯥꯝ ꯈꯟꯕ ꯌꯥꯏ꯫" "ꯑꯩꯁꯦ ꯂꯧꯁꯤꯔꯥ ꯂꯧꯔꯣꯏꯁꯤꯔꯥ ꯍꯥꯏꯕꯗꯣ ꯃꯗꯨ ꯍꯥꯟꯅ ꯈꯜꯂꯣ, ꯐꯖꯅ ꯈꯜꯂꯣ꯫ ꯑꯗꯨꯒ ꯃꯔꯣꯜꯗꯣ ꯍꯥꯏꯔꯛꯑꯣ꯫ ꯄꯥꯝꯃꯦ ꯂꯧꯔꯣ, ꯄꯥꯝꯗ꯭ꯔꯦ ꯇꯣꯛꯑꯣ꯫ ꯅꯪꯅ ꯂꯧꯔꯦ ꯍꯥꯏꯔꯕꯗꯤ ꯂꯧꯕꯤꯅꯕ ꯑꯃ ꯑꯃꯨꯛ ꯊꯤꯗꯣꯏꯅꯤ꯫ ꯃꯇꯝ ꯃꯥꯡꯍꯟꯒꯅꯨ꯫" ꯄꯦꯜꯂꯕꯅꯦ ꯃꯥꯒꯤ ꯈꯨꯍꯥꯏꯁꯦ꯫ ꯀꯅꯥꯅ ꯅꯨꯡꯉꯥꯏꯗꯣꯏꯅꯣ ꯌꯦꯡꯉꯣꯕꯁꯦ꯫ ꯁꯤ ꯍꯥꯏꯗ꯭ꯔꯕꯗꯤ ꯀꯩ ꯍꯥꯏꯌꯣ ꯍꯥꯏꯕꯅꯣ? ꯅꯪꯅ ꯈꯟꯗꯣꯏ ꯋꯥꯈꯟꯗꯣ ꯂꯧꯁꯤꯔꯥ ꯂꯧꯔꯣꯏꯁꯤꯔꯥ ꯍꯥꯏꯅ ꯈꯟꯗꯣꯏ ꯅꯠꯇ꯭ꯔꯣ? ꯑꯗꯨꯗꯤ ꯑꯩꯅ ꯍꯥꯏꯁꯦ ꯀꯩ ꯀꯥꯏꯒꯦ? ꯅꯪꯅ ꯍꯨꯟꯗꯣꯛꯄꯤꯔꯝꯃꯒ ꯑꯩꯅ ꯆꯨꯛ ꯁꯥꯔꯒ ꯂꯩꯌꯨ ꯍꯥꯏꯔꯣ? ꯅꯪꯅ ꯂꯧꯗ꯭ꯔꯗꯤ ꯑꯇꯣꯞꯄꯗ ꯂꯩꯕ ꯍꯥꯏꯁꯦ ꯀꯩ ꯂꯥꯟꯒꯦ? ꯆꯨꯝꯕꯨꯗꯤ ꯆꯨꯝꯃꯦ, ꯑꯗꯣ ꯑꯩꯗꯤ ꯅꯪ ꯂꯧꯗꯣꯏꯅꯦ꯫ ꯋꯥꯊꯤꯒ ꯉꯥꯡꯕꯤꯔꯅꯨ꯫ ꯐꯔꯦ, ꯐꯥꯒꯤꯁꯨ ꯐꯥꯒꯤꯅꯤ꯫ ꯋꯥꯈꯜꯗꯣ ꯐꯖꯅ ꯈꯜꯂꯨꯔꯣ꯫ ꯑꯊꯨꯕꯗ ꯃꯔꯣꯜꯗꯣ ꯈꯪꯍꯜꯂꯛꯑꯣ꯫ ꯆꯍꯤꯁꯦ ꯌꯥꯔꯛꯇ꯭ꯔꯕꯅꯤ꯫ ꯀꯨꯏꯅ ꯂꯩꯒꯦ ꯈꯟꯗ꯭ꯔꯦ꯫ ꯅꯪꯁꯨ ꯆꯠꯂꯣ, ꯑꯩꯁꯨ ꯆꯪꯉꯒꯦ꯫ ꯑꯁꯤ ꯍꯥꯏꯗꯨꯅ ꯇꯅꯧꯕꯤ ꯍꯦꯛꯇ ꯆꯠꯈꯤ꯫ ꯃꯩꯔꯥꯕꯁꯨ ꯃꯥꯅ ꯑꯃꯨꯛ ꯈꯨꯝꯒꯦ ꯈꯜꯂꯤꯕ ꯄꯥꯎꯈꯨꯝꯗꯨ ꯐꯥꯎꯕ ꯄꯤꯕ ꯅꯪꯍꯧꯗ꯭ꯔꯦ꯫ ꯑꯣꯟꯊꯣꯛꯄꯒꯤ ꯅꯨꯄꯤꯅꯤꯗꯀꯣ, ꯃꯥꯅ ꯍꯦꯛ ꯉꯥꯡꯊꯣꯔꯛꯄꯁꯦ ꯂꯣꯏꯅꯁꯨ ꯆꯨꯝꯕ꯫ ꯈꯪꯗ꯭ꯔꯦꯗ ꯀꯔꯤꯕꯨ ꯊꯣꯛꯑꯒꯕ꯫ ꯑꯁꯨꯝꯅ ꯃꯌꯨꯝ ꯃꯌꯨꯝ ꯆꯪꯅꯈ꯭ꯔꯦ꯫ ꯂꯩꯀꯥꯏ ꯈꯨꯜ ꯑꯃꯗ ꯂꯩꯃꯤꯟꯅꯔꯕꯁꯨ ꯏꯕꯦꯌꯥꯏꯅ ꯍꯥꯟꯅ ꯇꯅꯧꯕꯤꯕꯨ ꯈꯪꯗꯦ꯫ ꯃꯥꯒꯤ ꯃꯃꯥ ꯃꯂꯥꯕꯨꯗꯤ ꯈꯪꯂꯒ ꯃꯆꯥꯅꯨꯄꯤ ꯑꯃ ꯂꯩ ꯍꯥꯏꯕꯁꯨ ꯈꯪꯏ꯫ ꯑꯗꯨꯕꯨ ꯇꯅꯧꯕꯤꯅꯤ ꯍꯥꯏꯕꯗꯤ ꯁꯝ ꯐꯣꯏꯅꯈꯤꯕ ꯅꯨꯃꯤꯠꯇꯨꯅ ꯑꯍꯥꯟꯕ ꯑꯣꯏꯔꯤꯕꯅꯤ꯫ ꯇꯅꯧꯕꯤ ꯃꯥꯅꯁꯨ ꯃꯁꯨꯡ ꯃꯃꯥꯟꯅꯕꯤ ꯈꯔꯒ ꯂꯣꯏꯅꯔꯒ ꯄꯪꯂꯩ ꯂꯩꯕꯅꯤ꯫ ꯃꯄꯥꯟ ꯀꯌꯥ ꯊꯣꯛꯇꯕ ꯑꯃꯗꯤ ꯃꯤꯁꯤꯡꯁꯨ ꯀꯌꯥ ꯌꯦꯡꯁꯤꯜꯂꯨꯗꯕꯅ ꯏꯕꯦꯌꯥꯏꯕꯨ ꯈꯪꯗꯕꯅꯤ꯫ ꯑꯗꯨꯕꯨ ꯅꯨꯃꯤꯠ ꯑꯗꯨꯒꯤ ꯊꯧꯗꯣꯛ ꯑꯗꯨꯗ ꯑꯅꯤꯃꯛ ꯃꯁꯛ ꯈꯪꯅꯈꯤꯕꯅꯤ꯫ ꯈꯪꯅꯈ꯭ꯔꯕꯅꯤꯅ ꯑꯆꯠ ꯈꯨꯗꯤꯡ ꯊꯦꯡꯅꯔꯦ ꯍꯥꯏꯕ ꯌꯥꯏ꯫ ꯅꯨꯃꯤꯠꯇꯨ ꯇꯅꯧꯕꯤ ꯅꯨꯡꯁꯥ ꯁꯥꯏ ꯍꯥꯏꯗꯨꯅ ꯃꯀꯣꯛꯇ ꯐꯤ ꯃꯆꯥ ꯑꯃ ꯀꯨꯞꯂꯒ ꯃꯃꯥꯒꯤ ꯄꯥꯈꯣꯟ ꯂꯥꯛꯄꯅꯤ꯫ ꯂꯩꯀꯥꯏꯒꯤ ꯏꯅꯦ ꯁꯈꯤꯒꯤ ꯄꯣꯛꯐꯝꯗ ꯏꯕꯦꯌꯥꯏ ꯃꯥꯁꯨ ꯁꯥꯈ꯭ꯔꯕ ꯃꯔꯛ ꯑꯗꯨꯗ ꯁꯥꯔꯤꯕ ꯅꯨꯡꯁꯥ ꯑꯗꯨꯕꯨ ꯆꯩ ꯆꯩꯗꯨꯅ ꯂꯥꯛꯏ꯫ ꯆꯥꯛ ꯆꯥꯕ ꯇꯣꯛꯄꯒꯤ ꯀ꯭ꯋꯥ ꯃꯇꯞ ꯑꯃ ꯆꯥꯔꯨꯅꯤ ꯍꯥꯏꯗꯨꯅ꯫ ꯑꯣꯟꯊꯣꯛꯅꯁꯨ ꯁꯥꯈ꯭ꯔꯦꯗꯀꯣ ꯀꯣꯔꯧ ꯏꯕꯨꯡꯉꯣ꯫ ꯍꯦꯟꯃꯜꯂꯦ꯫ ꯑꯁꯨꯛ ꯁꯥꯕꯕꯨ ꯍꯧꯅꯕ꯭ꯔꯣ? ꯃꯥꯏ ꯃꯤꯠꯀꯁꯦ ꯄꯨꯡꯀꯥ ꯍꯦꯛ ꯀꯥꯊꯦꯛꯀꯗꯕꯗꯨ ꯃꯥꯜꯂꯤꯍꯦ꯫ ꯈꯔ ꯁꯥꯔꯗꯤ ꯌꯥꯔꯦ, ꯅꯀꯣꯟꯗ ꯆꯪꯕꯤꯈ꯭ꯔꯣ꯫ ꯃꯥꯒꯤ ꯁꯅꯥꯔꯩ ꯍꯥꯏꯕꯤ ꯅꯨꯄꯤꯗꯨꯁꯨ ꯍꯦꯛ ꯊꯣꯡ ꯂꯣꯜꯂꯝꯃꯦꯕ, ꯃꯥꯅ ꯈꯔ ꯅꯛꯑꯦꯅ ꯈꯜꯂꯒ꯫ ꯁꯈꯤꯅ, "ꯏꯆꯦ, ꯀꯔꯤꯅꯣ ꯉꯥꯡꯂꯤꯕꯗꯨꯕꯣ?" "ꯍꯣ, ꯅꯨꯡꯁꯥꯁꯦ ꯆꯠꯄꯒ ꯉꯝꯗ꯭ꯔꯦ꯫ ꯑꯁꯨꯛ ꯁꯥꯕꯁꯤꯕꯨ ꯍꯧꯅꯕ꯭ꯔꯕ?" ꯇꯅꯧꯕꯤꯗꯤ ꯏꯕꯦꯌꯥꯏꯕꯤ ꯂꯥꯛꯏ ꯍꯥꯏꯕ ꯈꯪꯈ꯭ꯔꯕꯅꯤ꯫ ꯏꯕꯦꯌꯥꯏꯅꯗꯤ ꯈꯪꯕ ꯅꯠꯇꯦ꯫ ꯑꯗꯨꯕꯨ ꯇꯅꯧꯕꯤ ꯃꯃꯥꯏꯗꯨ ꯈꯨꯝꯖꯤꯟꯗꯨꯅ ꯅꯥꯀꯟꯗ ꯑꯣꯟꯊꯣꯛꯇꯨꯅ ꯂꯩꯕꯅꯤ꯫ ꯃꯥꯟꯅꯕ ꯑꯣꯟꯁꯤꯟꯅꯕ ꯇꯟꯗꯨꯅ ꯏꯕꯦꯌꯥꯏꯗꯤ ꯇꯅꯧꯕꯤ ꯂꯩ ꯈꯪꯗꯕꯅ ꯁꯈꯤꯗ ꯑꯣꯟꯁꯤꯟꯗꯨꯅ ꯍꯥꯏꯔꯛꯏ, "ꯁꯈꯤ, ꯑꯁꯤꯒꯤ ꯃꯈꯥꯔꯣꯝꯒꯤ ꯃꯂꯥꯒꯤ ꯃꯆꯥꯅꯨꯄꯤꯗꯣ ꯑꯣꯟꯊꯣꯛꯅ ꯅꯨꯡꯁꯤꯈꯤꯗ꯭ꯔꯦ ꯏꯕꯦꯝꯃ꯫ ꯁꯣꯝꯗꯒ ꯂꯥꯛꯆꯅꯤꯡꯗꯕꯅꯤ, ꯁꯛꯇꯥꯁꯤꯡꯗꯨꯒ ꯊꯦꯡꯅꯅꯤ ꯈꯟꯕꯗ꯫" ꯁꯈꯤ ꯇꯅꯧꯕꯤ ꯂꯩꯕꯗꯨꯗ ꯏꯕꯦꯌꯥꯏꯅ ꯉꯥꯡꯂꯤꯕꯗꯨ ꯇꯅꯧꯕꯤꯒ ꯑꯣꯟꯁꯤꯟꯅꯗꯨꯅ ꯁꯣꯏꯗꯅ ꯈꯟꯅꯔꯛꯂꯅꯤ ꯍꯥꯏꯕ ꯈꯪꯂꯦ꯫ ꯑꯗꯨꯅ ꯍꯥꯏꯔꯛꯏ, "ꯏꯆꯦ, ꯀꯩꯅꯣ ꯉꯥꯡꯕꯤꯔꯤꯕꯗꯨꯕꯣ? ꯁꯤꯗ ꯂꯦꯞꯂꯤꯕ ꯅꯨꯄꯤ ꯃꯆꯥꯁꯦ ꯃꯂꯥꯒꯤ ꯃꯆꯥꯅꯨꯄꯤ ꯇꯅꯧꯕꯤꯗꯨꯅꯦ꯫" ꯏꯕꯦꯌꯥꯏ ꯑꯗꯨ ꯈꯪꯄ꯭ꯔꯦꯛ ꯍꯦꯛ ꯈꯪꯉꯤ꯫ "ꯑꯍꯥ, ꯍꯣꯏꯅꯦꯍꯦ, ꯏꯕꯦꯝꯃ ꯇꯅꯧꯕꯤ, ꯄꯣꯠ ꯂꯩꯕꯤꯔꯤ?" "ꯍꯣꯏ, ꯑꯗꯣ ꯀꯩꯗꯧꯋꯦꯕ ꯑꯩꯁꯦ?" "ꯑꯩꯗꯤ ꯍꯩꯅꯗꯦꯕ ꯅꯪꯁꯦ꯫ ꯑꯩꯅ ꯅꯣꯏ ꯅꯄꯥ ꯇꯧꯔꯕꯣ? ꯏꯃꯥ ꯏꯄꯦꯝꯃ, ꯏꯄꯥ ꯍꯅꯨꯕꯒꯗꯨ ꯄꯜꯂꯤꯅꯦꯍꯦ꯫ ꯅꯄꯥꯗ ꯅꯠꯇꯦ, ꯅꯃꯥꯗꯁꯨ ꯄꯟꯒꯦ꯫ ꯅꯠꯇꯦ, ꯅꯪꯅ ꯏꯃꯥ ꯏꯆꯥꯗ ꯑꯁꯨꯛ ꯌꯥꯝ ꯇꯥꯊꯤꯔꯤꯁꯦ ꯀꯩꯒꯤꯅꯣ? ꯃꯋꯥ ꯆꯦꯅꯥꯏ ꯅꯥꯏꯕꯤ ꯀꯅꯥꯅ ꯀꯩ ꯄꯥꯎꯒ ꯇꯝꯁꯤꯜꯂꯛꯀꯦ? ꯅꯠꯇ꯭ꯔꯒꯅ ꯈꯠꯅꯐꯝ ꯂꯩꯇ꯭ꯔꯦꯅ ꯈꯠꯅꯐꯝ ꯊꯤꯔꯤꯔꯣ? ꯅꯠꯇ꯭ꯔꯒꯅ ꯅꯊꯧ ꯂꯩꯇꯗꯅ ꯅꯊꯧ ꯊꯤꯔꯤꯔꯣ? ꯍꯥꯏ ꯁꯈꯤ, ꯑꯩꯒꯤ ꯀ꯭ꯋꯥ ꯃꯇꯞ ꯑꯃꯇ ꯁꯦꯝꯃꯨ꯫ ꯑꯩ ꯁ꯭ꯋꯥꯏꯗ ꯀꯨꯏꯅ ꯂꯩꯅꯤꯡꯗꯦ꯫ ꯑꯗꯨꯒ ꯍꯥꯏ ꯇꯅꯧꯕꯤ, ꯅꯪꯅ ꯉꯥꯡꯉꯤꯗꯣ ꯌꯥꯝ ꯍꯦꯟꯃꯜꯂꯦ꯫ ꯑꯉꯥꯡ ꯄꯦꯇꯋꯥ ꯅꯪꯅ ꯑꯗꯨꯃꯥꯏꯅ ꯉꯥꯡꯕ ꯌꯥꯕ꯭ꯔꯣ ꯑꯩꯉꯣꯟꯗ? ꯍꯥ? ꯃꯤꯗꯥ ꯃꯤꯗꯥꯗ ꯂꯩꯔꯦ ꯍꯥꯏꯗꯨꯅꯤ꯫ ꯅꯪꯅ ꯉꯥꯡꯂꯛꯈꯤꯕ ꯋꯥꯍꯩꯁꯤꯡ ꯑꯗꯨꯒꯤ ꯃꯇꯧ ꯇꯝꯃꯒ ꯉꯥꯡꯖꯕꯅꯤ꯫ ꯅꯆꯤꯟ ꯈꯨꯝꯒꯅꯨ, ꯈꯨꯄꯥꯛꯁꯤꯅ ꯊꯥꯖꯤꯜꯂꯛꯀꯅꯤ꯫ ꯑꯣ, ꯅꯪ ꯅꯍꯥꯟꯒꯤ ꯆꯩꯅꯥꯗꯣ ꯀꯥꯎꯈ꯭ꯔꯕꯣ? ꯑꯣ, ꯅꯪ ꯅꯍꯥꯟꯒꯤ ꯆꯩꯅꯥꯗꯣ ꯀꯣꯛꯈ꯭ꯔꯕ ꯑꯣꯏꯔꯦ꯫ ꯑꯃꯨꯛ ꯇꯧꯁꯤꯔꯣ?" ꯏꯕꯦꯌꯥꯏ ꯁꯈꯤꯗ ꯑꯃꯨꯛ ꯑꯣꯟꯁꯤꯟꯗꯨꯅ, "ꯑꯣꯟꯊꯣꯛꯅ ꯀꯨꯏꯈ꯭ꯔꯦꯍꯦ ꯁꯈꯤ, ꯅꯪꯒꯤ ꯀ꯭ꯋꯥꯁꯤꯁꯨ꯫ ꯁꯠ ꯁꯠ ꯂꯣꯏꯁꯤꯜꯂꯛꯄ ꯀꯩꯗꯧꯒꯦ?" "ꯀꯤꯔꯗꯤ ꯀꯤꯌꯦ ꯍꯥꯏꯌꯣ꯫ ꯑꯁꯣꯟꯕ ꯃꯤꯗ ꯈꯨꯠ ꯊꯥꯒꯗꯕ ꯇꯅꯧꯕꯤ ꯅꯠꯇꯦ꯫" "ꯑꯩꯗꯤ ꯀꯩꯗꯧꯕꯒꯤ ꯀꯤꯗꯣꯏꯕ? ꯉꯔꯥꯡꯒꯤ ꯉꯥꯈꯥ ꯅꯪꯉꯣꯟꯗ꯫ ꯑꯗꯣ ꯀꯣꯟꯅ ꯇꯧꯁꯤ, ꯅꯨꯡꯁꯥ ꯌꯥꯝ ꯁꯥꯏ꯫" "ꯅꯪ ꯇꯧꯔꯣ ꯀꯣꯟꯅ꯫ ꯑꯩ ꯆꯠꯂꯒꯦ, ꯁꯪꯗꯦ꯫ ꯅꯁꯛꯀꯗꯣ ꯁ꯭ꯋꯥꯏꯗ ꯌꯥꯝ ꯎꯠꯂꯛꯀꯅꯨ꯫" ꯏꯕꯦꯌꯥꯏ ꯇꯁꯦꯡꯅꯗꯤ ꯀꯤꯔꯤꯕꯅꯤ꯫ ꯃꯤꯅ ꯎꯁꯤꯠꯈꯤꯔꯣꯏ ꯍꯥꯏꯗꯨꯅ ꯀꯤꯗꯕ ꯁꯥꯕꯅꯤ꯫ ꯑꯗꯨꯕꯨ ꯇꯅꯧꯕꯤꯅ ꯆꯠꯂꯒꯦ ꯍꯥꯏꯔꯤꯉꯩ ꯑꯗꯨꯗ ꯆꯠꯈ꯭ꯔꯁꯅꯨ ꯈꯟꯗꯨꯅ ꯇꯨꯃꯤꯟꯅ ꯎꯁꯤꯠꯇꯕ ꯃꯤꯠꯌꯦꯡ ꯑꯃ ꯌꯦꯡꯗꯨꯅ ꯂꯩꯍꯧꯏ꯫ ꯁꯈꯤ ꯇꯅꯧꯕꯤꯅ ꯆꯠꯈꯤꯕꯗꯣ ꯌꯦꯡꯂꯒ ꯏꯕꯦꯌꯥꯏꯗ ꯑꯣꯟꯁꯤꯟꯗꯨꯅ ꯍꯥꯏꯔꯛꯏ, "ꯀꯩꯅꯣ ꯏꯆꯦ ꯅꯣꯏꯅ ꯉꯥꯡꯅꯔꯤ ꯃꯌꯥꯝꯗꯨꯕꯨ? ꯍꯥꯟꯅꯁꯨ ꯐꯨꯅꯈ꯭ꯔꯕꯣ?" ꯏꯕꯦꯌꯥꯏ ꯃꯤꯅ ꯀꯩ ꯈꯟꯈꯤꯅꯤ, ꯀꯩ ꯉꯥꯡꯅꯈꯤꯅꯤ ꯍꯥꯏꯕꯗꯤ ꯈꯟꯖꯟꯗ ꯍꯦꯛꯇ ꯍꯥꯏꯔꯛꯏ, "ꯍꯣ, ꯏꯆꯥꯅꯨꯄꯥ ꯑꯍꯟꯗꯨꯒ ꯅꯨꯡꯁꯤꯅꯩꯌꯦ꯫ ꯑꯩꯅ ꯄꯥꯝꯗꯕ꯫ ꯑꯗꯨꯒ ꯄꯥꯝꯗꯦ ꯍꯥꯏꯔꯨꯕꯒꯤꯅꯦ, ꯍꯦꯛꯇ ꯆꯣꯡꯁꯤꯟꯗꯨꯅ ꯁꯝꯁꯦ ꯐꯣꯏꯔꯛꯂꯤꯕꯅꯦ꯫ ꯄꯥꯝꯗꯦꯕꯨ ꯄꯥꯝꯗꯦ ꯍꯥꯏꯕꯅꯤ꯫ ꯃꯃꯥꯏꯁꯤ ꯏꯀꯥꯏꯕꯒꯤ ꯃꯍꯨꯠ ꯏꯆꯥꯅꯨꯄꯥ ꯑꯗꯨꯗꯕꯨ ꯅꯝꯂꯩ ꯂꯩꯁꯤꯅꯤ ꯀꯥꯏꯅ ꯍꯥꯏꯔꯤꯕꯅꯤꯅꯦ꯫ ꯀꯔꯤꯅꯣ ꯍꯥꯏꯁꯤꯕꯣ? ꯏꯕꯨꯡꯉꯣ ꯃꯩꯔꯥꯕꯅꯗꯤ ꯄꯥꯝꯗꯦ ꯍꯥꯏꯕ꯭ꯔꯣ ꯃꯥꯅ ꯅꯝꯂꯩꯒ ꯂꯩꯗꯣꯏꯗꯨꯕꯣ? ꯍꯣ, ꯈꯪꯗꯦ, ꯈꯪꯗꯦ꯫ ꯃꯁꯥ ꯃꯁꯥꯕꯨꯗꯤ ꯌꯥꯅꯕꯖꯥꯠꯅꯤ꯫ ꯑꯗꯨꯗ ꯑꯩꯅ ꯄꯥꯝꯗꯕ ꯀꯔꯤ ꯂꯥꯏꯋꯥꯕꯨ ꯄꯥꯏꯕꯅꯣ ꯈꯪꯗꯦ꯫ ꯏꯆꯥꯅꯨꯄꯥꯗꯨꯁꯨ ꯅꯨꯄꯤ ꯑꯁꯤꯒꯤ ꯃꯤꯆꯪꯗ ꯑꯃꯨꯛꯇꯣꯏꯕ ꯉꯥꯡꯅꯕꯒ ꯌꯥꯕ ꯅꯠꯇꯦ꯫ ꯀꯤꯖꯔꯦ ꯑꯩꯗꯤ꯫ ꯃꯁꯥ ꯃꯁꯥ ꯌꯥꯅꯔꯒꯗꯤ ꯑꯗꯨꯝ ꯊꯨꯡꯅꯖꯁꯅꯨꯗ꯫ ꯃꯁꯛ ꯃꯇꯧ ꯍꯥꯏꯔꯦ ꯋꯥꯠꯇꯦ꯫ ꯃꯔꯜꯁꯨ ꯑꯗꯨꯝ ꯄꯥꯏ꯫ ꯑꯍꯜ ꯂꯃꯟꯕꯨꯗꯤ ꯁꯨꯅ ꯂꯩꯇ꯭ꯔꯦ ꯍꯥꯏꯕꯕꯨ ꯃꯃꯥꯗꯨꯅ ꯌꯥꯝ ꯐꯖꯅ ꯂꯥꯛꯄꯅꯤ꯫ ꯀꯩꯁꯨ ꯁꯣꯏꯔꯣꯏ꯫ ꯍꯣꯏ, ꯃꯤꯕꯨꯗꯤ ꯈꯔ ꯉꯝꯃꯤ, ꯃꯆꯤꯟ ꯀꯜꯂꯤ꯫ ꯑꯗꯨꯕꯨ ꯑꯔꯥꯟꯕꯗꯤ ꯉꯥꯡꯗꯕꯅꯤꯀꯣ ꯏꯆꯦ꯫ ꯑꯗꯨꯅ ꯍꯦꯛꯇ ꯌꯥꯔꯗ꯭ꯔꯣ? ꯏꯆꯦꯅ ꯄꯥꯝꯃꯤꯁꯤꯅ ꯀꯩꯅꯣ? ꯂꯩ, ꯃꯤꯉꯣꯟꯗ ꯍꯥꯏꯗꯣꯛꯄ ꯌꯥꯗꯦ꯫ ꯁꯛꯇꯥ ꯑꯁꯤꯒ꯫ ꯑꯗꯣ ꯏꯆꯦ, ꯁꯣꯝꯗ ꯂꯥꯛꯊꯣꯛꯇꯅ ꯂꯥꯛꯂꯤꯕ ꯑꯁꯤꯕꯨ ꯇꯅꯧꯕꯤ ꯊꯣꯛꯂꯛꯀꯅꯤ ꯈꯪꯕꯒꯤ ꯈꯠꯅꯔꯨꯔꯒꯦ ꯍꯥꯏꯗꯅ ꯍꯦꯛꯇ ꯂꯥꯛꯄꯤꯔꯤꯕ꯭ꯔꯣ? ꯍꯦꯔꯥ ꯁꯈꯤ, ꯑꯩꯕꯨ ꯃꯤ ꯌꯥꯝꯅ ꯈꯠꯅꯒꯟꯕꯒꯤ ꯃꯑꯣꯡꯗ ꯁꯅꯥꯔꯩꯒꯤ ꯄꯣꯠꯐꯝꯗꯣ ꯊꯣꯡ ꯂꯣꯜꯂꯝꯃꯦꯅ ꯇꯟꯅ ꯇꯟꯅ ꯅꯪꯒꯤꯁꯤꯗ ꯂꯥꯛꯂꯤꯕꯅꯤ꯫ ꯁꯛꯇꯥꯁꯤꯡꯗꯣ ꯊꯦꯡꯅꯅꯦꯅꯅꯦ ꯌꯥꯝ ꯇꯟꯅ ꯂꯥꯛꯄꯅꯤ꯫ ꯈꯟꯕꯗꯣ ꯍꯦꯛ ꯇꯧꯔꯦꯗꯅ ꯗꯥꯎ ꯊꯨꯝꯒ ꯌꯥꯔꯣꯏ꯫ ꯍꯣꯏ ꯏꯆꯦ, ꯑꯗꯣ ꯂꯩꯈꯤꯒꯗ꯭ꯔꯥ? ꯑꯩ ꯈꯣꯡ ꯌꯥꯝꯅ ꯍꯥꯝꯅꯤꯡꯉꯦ꯫ ꯌꯨꯝꯗ ꯑꯃꯨꯛꯇ ꯆꯪꯂꯨꯒꯦ ꯏꯆꯦ꯫ ꯃꯇꯥꯡ ꯆꯥꯗꯦꯍꯦ꯫ ꯏꯆꯤꯟꯁꯦ ꯄꯦꯟꯅ ꯑꯃꯨꯛꯇ ꯋꯥꯔꯤꯁꯦ ꯇꯝꯒꯦꯅ ꯇꯧꯔꯒ ꯃꯇꯨꯡꯗ ꯃꯌꯥꯝ ꯑꯃ ꯂꯩꯔꯤꯕꯁꯤꯗꯤ ꯑꯃꯨꯛ ꯃꯈꯥ ꯁꯝꯊꯔꯒ ꯂꯣꯏꯔꯕꯗꯨꯕꯣ꯫ ꯍꯣꯏ, ꯍꯣꯏ, ꯆꯪꯖꯔꯨꯔꯣ, ꯆꯪꯖꯔꯨꯔꯣ꯫ ꯑꯩꯁꯨ ꯆꯠꯂꯒꯦ꯫ ꯑꯁꯨꯝꯅ ꯏꯕꯦꯌꯥꯏꯃ ꯌꯨꯝꯗ ꯂꯥꯛꯏ꯫ ꯃꯆꯤꯟ ꯑꯗꯨꯁꯨ ꯄꯣꯔꯣꯛ ꯁꯣꯜꯂꯤ꯫ ꯀꯩꯁꯨ ꯂꯩꯇꯕ ꯑꯉꯥꯡ ꯄꯦꯇꯋꯥ ꯃꯥꯅ ꯑꯩꯉꯣꯟꯗ ꯑꯁꯨꯛ ꯎꯁꯤꯠꯇꯅ ꯉꯥꯡꯂꯤꯕ ꯃꯌꯥꯝꯁꯦ ꯑꯩꯒꯤ ꯏꯆꯥ ꯐꯠꯇꯕꯗꯨꯅ ꯉꯥꯡꯍꯟꯕ ꯉꯥꯛꯇꯅꯦꯕ ꯃꯁꯦ꯫ ꯈꯪꯅꯤ ꯃꯥ꯫ ꯃꯄꯥꯟꯒ ꯊꯣꯛꯍꯜꯂꯣꯏꯗ꯫ ꯃꯆꯤꯟ ꯃꯅꯥꯎ ꯌꯥꯝꯕ ꯅꯨꯄꯤ ꯑꯃ ꯑꯊꯨꯕꯗ ꯁꯦꯝꯂꯒ ꯂꯨꯍꯣꯡ ꯊꯣꯛꯇꯕ ꯌꯥꯗꯕꯅꯤ꯫ ꯑꯁꯤ ꯍꯥꯏꯗꯨꯅ ꯃꯌꯨꯝ ꯆꯪꯂꯛꯄꯗ ꯃꯩꯔꯥꯕꯗꯤ ꯂꯩꯔꯝꯗꯦ꯫ ꯃꯩꯔꯥꯕꯗꯤ ꯉꯁꯥꯏꯅ ꯊꯣꯛꯇꯨꯅ ꯃꯥꯒꯤ ꯃꯔꯨꯞ ꯈꯣꯏꯃꯨꯍꯣꯏꯗ ꯂꯩꯈꯤꯕꯅꯤ꯫ ꯃꯇꯝ ꯄꯨꯝꯕꯗ ꯃꯩꯔꯥꯕ ꯈꯣꯏꯃꯨꯒꯤ ꯃꯅꯥꯛꯇꯗ ꯂꯩꯕꯅꯤ꯫ ꯏꯕꯦꯌꯥꯏ ꯇꯅꯧꯕꯤꯗ ꯅꯠꯇꯅ ꯃꯃꯥ ꯏꯕꯦꯝꯃ ꯃꯂꯥꯒꯁꯨ ꯊꯦꯡꯅꯕꯗ ꯍꯦꯛꯇ ꯈꯠꯅꯕ ꯍꯧꯔꯛꯂꯕꯅꯤ꯫ ꯅꯣꯡꯃꯁꯨ ꯃꯂꯥꯒ ꯏꯕꯦꯌꯥꯏꯒ ꯂꯝꯕꯤꯗ ꯍꯦꯛ ꯊꯩꯅꯕ ꯍꯥꯏꯕꯗꯨ ꯑꯣꯏꯔꯦ꯫ ꯏꯕꯦꯌꯥꯏ ꯀꯔꯤ ꯈꯜꯂꯨꯕꯅꯅꯣ ꯂꯝꯕꯤꯗꯨꯗ ꯍꯦꯛꯇ ꯅꯥꯛꯆꯦꯞ ꯑꯣꯏꯔꯞꯅ ꯍꯥꯏꯔꯛꯏ, "ꯃꯃꯥ ꯃꯆꯥ ꯆꯪꯗꯅ ꯅꯨꯄꯥ ꯐꯥꯕꯤ ꯌꯥꯝ ꯂꯩꯗ ꯁ꯭ꯋꯥꯏꯁꯦ꯫" ꯃꯂꯥꯁꯨ ꯃꯩꯔꯥꯕꯒ ꯃꯆꯥꯒ ꯅꯨꯡꯁꯤꯅꯩ ꯈꯪꯕꯅ ꯏꯕꯦꯌꯥꯏꯅ ꯉꯥꯡꯂꯛꯂꯤꯕꯗꯨ ꯃꯉꯣꯟꯗꯅꯤ ꯍꯥꯏꯕ ꯈꯪꯂꯦ꯫ ꯑꯗꯨꯅ ꯃꯂꯥ ꯈꯪꯂꯦꯞ ꯂꯦꯞꯇꯨꯅ, "ꯀꯩꯕ ꯍꯧꯖꯤꯛꯀꯤꯗꯣ? "ꯀꯅꯥꯅꯣ? ꯀꯩꯗꯧꯔꯦ ꯍꯥꯏꯕꯅꯣ? ꯏꯆꯦꯅ ꯉꯥꯡꯕꯤꯔꯤꯕ ꯑꯗꯨꯕꯨ ꯀꯅꯥꯗꯅꯣ?" "ꯏꯇꯣꯝꯇ ꯍꯥꯏꯖꯕꯅꯤ ꯀꯩꯅꯣ꯫ ꯑꯩꯁꯨ ꯂꯣꯏꯅ ꯈꯪꯕꯖꯥꯠꯅꯤ ꯏꯆꯦ꯫ ꯑꯉꯥꯡꯈꯩꯒꯤ ꯊꯕꯛꯇ ꯑꯍꯜ ꯌꯥꯎꯕꯁꯦ ꯀꯌꯥ ꯄꯥꯝꯖꯗꯦ ꯑꯩꯗꯤ꯫ ꯑꯍꯜ ꯑꯃ ꯑꯣꯏꯔꯕꯗꯤ ꯑꯍꯜ ꯑꯃ ꯑꯣꯏꯅ ꯂꯩꯅꯕꯅ ꯐꯩ꯫" "ꯑꯗꯨꯗꯤ ꯅꯪꯅ ꯍꯥꯏꯔꯤꯁꯦ ꯈꯪꯅ ꯈꯪꯅ, ꯎꯅ ꯎꯅ ꯎꯁꯤꯟꯅꯔꯔꯣꯏꯁꯤ ꯍꯥꯏꯔꯣ? ꯑꯗꯨꯒ ꯏꯆꯥꯅꯨꯄꯥꯗꯣ ꯐꯥꯔꯒ ꯅꯌꯨꯝꯗꯨꯗ ꯅꯤꯡꯉꯣꯜ ꯃꯋꯥ ꯑꯣꯏꯍꯟꯒꯦ ꯍꯥꯏꯔꯣ? ꯑꯩ ꯑꯃ ꯂꯩꯔꯤꯉꯩꯗ ꯃꯗꯨꯃꯗꯤ ꯑꯣꯏꯊꯣꯛꯇꯕꯅꯤ꯫" "ꯑꯗꯨꯗꯤ ꯃꯇꯝꯗꯨꯅ ꯄꯨꯔꯛꯄ ꯑꯃ ꯂꯥꯛꯆꯔꯅꯤ꯫" "ꯀꯩꯅꯣ ꯃꯇꯝꯅ ꯄꯨꯔꯛꯄ ꯍꯥꯏꯗꯤ?" "ꯃꯇꯝꯅ ꯄꯨꯔꯛꯄꯒ ꯌꯥꯔꯣꯏ꯫ ꯅꯆꯥꯅꯨꯄꯤꯗꯣ ꯌꯥꯝ ꯊꯨꯅ ꯏꯆꯥꯅꯨꯄꯥꯗꯒꯤ ꯂꯥꯞꯊꯣꯛꯑꯣ ꯍꯥꯏꯌꯨ꯫ ꯑꯩꯈꯣꯏꯗꯤ ꯑꯉꯥꯡꯒꯤ ꯊꯧꯔꯝꯗ ꯌꯥꯎꯖꯗꯦ꯫ ꯌꯥꯎꯖꯅꯤꯡꯕ ꯅꯪꯅ ꯍꯥꯏꯌꯨ꯫ ꯑꯩꯈꯣꯏꯗꯤ ꯏꯆꯥꯅꯨꯄꯤꯅ ꯌꯥꯝ ꯀꯤꯅ ꯆꯠꯆꯩ꯫" "ꯅꯪ ꯃꯃꯥ ꯅꯠꯇ꯭ꯔꯣ? ꯅꯪꯅ ꯍꯥꯏꯒꯗꯕꯅꯦ꯫ ꯅꯠꯇ꯭ꯔꯗꯤ?" "ꯅꯠꯇ꯭ꯔꯗꯤ ꯀꯩꯗꯧꯗꯣꯏꯕ? ꯅꯠꯇ꯭ꯔꯕꯗꯤ ꯅꯆꯥꯅꯨꯄꯤꯗꯣ ꯑꯣꯠꯇꯧꯔꯤꯕ꯫ ꯑꯩꯒꯤ ꯌꯨꯝꯗ ꯃꯧ ꯑꯣꯏꯅꯒ ꯂꯥꯛꯂꯕꯗꯤꯅꯦ, ꯑꯣꯠꯈꯥꯏꯒꯗꯧꯔꯤꯕ꯫" "ꯍꯥꯍꯥꯌꯣ, ꯏꯆꯥꯅꯨꯄꯤꯗꯨꯕꯨ ꯅꯪꯅ ꯑꯣꯠꯀꯅꯤꯌꯦꯕ? ꯑꯃꯨꯛꯇꯒ ꯅꯣꯛꯀꯦꯗ ꯍꯩ꯫ ꯑꯍꯥꯍꯥꯌꯣ! ꯐꯣꯏꯌꯣ, ꯐꯣꯏꯌꯣ꯫ ꯍꯣ, ꯉꯝꯃꯗꯤ ꯐꯣꯏꯌꯣ꯫ ꯌꯥꯝ ꯉꯝꯃꯅꯤ, ꯃꯆꯤꯡ ꯁꯛꯇꯥꯗꯨꯒ꯫" ꯏꯕꯦꯌꯥꯏꯁꯨ ꯈꯪꯕ ꯑꯣꯏꯕꯅ ꯃꯃꯥꯗꯨꯒꯁꯨ ꯑꯣꯟꯁꯤꯟꯅꯅꯤꯡꯗꯦ꯫ ꯑꯁꯨꯝꯅ ꯃꯇꯝ ꯄꯨꯝꯕꯗ ꯃꯃꯥ ꯃꯆꯥ ꯑꯗꯨꯗ ꯏꯕꯦꯌꯥꯏꯇꯅ ꯈꯠꯅꯕ ꯍꯧꯕꯅꯤ꯫ ꯑꯗꯨꯒ ꯃꯃꯥꯏ ꯂꯩꯊꯣꯛꯇꯨꯅ ꯂꯥꯛꯄꯁꯨ ꯃꯥꯇꯅ ꯑꯣꯏꯕꯅꯤ꯫ "ꯐꯔꯦ, ꯐꯔꯦ, ꯑꯩꯅ ꯀꯩꯗꯧꯔꯒꯦ ꯌꯦꯡꯉꯨ꯫ ꯏꯆꯥ ꯅꯨꯄꯥꯗꯨꯁꯨ ꯊꯤꯛ ꯇꯧꯒꯦ ꯌꯦꯡꯉꯨ꯫" ꯑꯁꯤ ꯍꯥꯏꯗꯨꯅ ꯏꯕꯦꯌꯥꯏꯁꯨ ꯐꯤꯔꯩ ꯁꯦꯝꯗꯨꯅ ꯂꯥꯛꯏ꯫ ꯑꯗꯨꯕꯨ ꯃꯆꯥ ꯑꯗꯨꯗꯤ ꯃꯍꯧꯁꯥꯒꯨꯝꯅ ꯂꯩꯔꯝꯗꯦ꯫ "ꯂꯩꯔꯝꯗꯦꯕ ꯃꯗꯨꯒꯤ ꯆꯟꯗꯥꯟꯗꯣ꯫ ꯈꯪꯅꯤ, ꯍꯟꯗ ꯍꯜꯂꯛꯈꯤꯁꯅꯨ꯫" ꯁꯣꯝꯗꯅ ꯃꯩꯔꯥꯕ꯫ "ꯏꯇꯥꯎ, ꯅꯨꯡꯁꯥ ꯈꯔ ꯅꯦꯝꯊꯔꯛꯑꯕ ꯃꯥꯜꯂꯦ, ꯆꯠꯂꯨꯁꯤꯔꯣ ꯉꯥꯏꯍꯥꯛ?" ꯈꯣꯏꯃꯨꯅ꯫ "ꯑꯩꯗꯤ ꯑꯃꯗꯨꯒ ꯁꯥꯎꯅꯔꯤ, ꯃꯁꯛꯇꯨ ꯌꯦꯡꯅꯤꯡꯗꯦ꯫" "ꯑꯃꯨꯛ ꯍꯧꯔꯕ ꯅꯣꯏ ꯑꯅꯤꯒꯤ ꯈꯠꯅꯕꯤꯗꯣ? ꯑꯉꯥꯡ ꯃꯆꯥꯗꯧꯅ ꯇꯟꯗ꯭ꯔꯥ ꯈꯪꯗꯦ꯫ ꯎꯁꯤꯠꯇꯦꯕ ꯌꯥꯝꯅ꯫ ꯃꯁꯛꯇꯨꯅ ꯃꯔꯣꯜ ꯑꯃ ꯊꯩꯕꯣꯡ ꯃꯔꯨ ꯃꯥꯜꯂꯒ, ꯁꯛꯅ ꯃꯔꯣꯜ ꯑꯃ ꯀꯥꯛꯏꯕ꯫ ꯅꯠꯇꯦ, ꯑꯩꯅ ꯑꯁꯨꯛ ꯌꯥꯝ ꯄꯥꯝꯃꯨꯔꯤꯁꯦ ꯀꯩꯒꯤꯅꯣꯕ? ꯃꯁꯛꯇꯨꯅ ꯐꯖꯕꯅꯤꯁꯨ ꯅꯠꯇꯦ꯫ ꯑꯩꯀꯣ, ꯑꯩ ꯌꯥꯝ ꯁꯥꯎꯅꯤꯡꯉꯦ ꯍꯥꯏꯁꯤꯅꯤ꯫ ꯈꯨꯊꯤꯗꯨꯒ ꯇꯥ ꯈꯣꯏꯃꯨ ꯀꯥꯏꯅ ꯃꯔꯩꯗꯨ ꯀꯣꯜꯂꯒ ꯀꯦꯊꯔꯛꯑꯅꯤ꯫ ꯑꯗꯨꯗꯗꯤ ꯑꯩꯁꯨ ꯑꯗꯨꯝ ꯄꯪꯊꯩꯌꯦꯕ꯫" "ꯑꯁ, ꯀꯔꯤ ꯋꯥꯔꯤꯅꯣ ꯃꯥꯅ ꯉꯥꯡꯂꯤꯁꯤꯅ? ꯁꯤꯁꯨ ꯁꯤꯊꯩ, ꯌꯥꯝ ꯄꯥꯝꯕꯩ ꯃꯑꯣꯡꯗꯁꯨ ꯉꯥꯡꯉꯤ꯫ ꯄꯥꯝꯗ꯭ꯔꯗꯤ ꯇꯣꯛꯑꯣꯗꯅ, ꯑꯗꯨꯗꯤ ꯅꯠꯇꯦ꯫ ꯅꯪ ꯑꯃ ꯏꯕꯣ, ꯀꯔꯝꯕ ꯃꯤꯅꯣ ꯈꯪꯗꯦꯕꯣ꯫ ꯑꯩ ꯌꯥꯝ ꯊꯤꯅ ꯁꯥꯎꯔꯤꯕꯅꯤ꯫ ꯃꯤ ꯌꯥꯝ ꯎꯁꯤꯠꯇꯦꯕ ꯃꯥ꯫ ꯍꯟꯗꯛꯇꯤ ꯈꯔ ꯈꯪꯍꯟꯗꯣꯏꯅꯤ꯫ ꯅꯨꯃꯤꯠ 5ꯅꯤꯃꯨꯛ ꯁꯥꯎꯈꯤꯗꯣꯏꯅꯤ꯫ ꯑꯗꯨꯅ ꯃꯁꯛꯇꯨ ꯎꯗꯅꯕ ꯍꯣꯠꯅꯩꯅꯦꯕ꯫ ꯎꯕꯨ ꯍꯦꯛ ꯎꯔꯨꯔꯕ ꯁꯥꯎꯕꯁꯦ ꯍꯦꯛꯇ ꯐꯈꯤꯗꯣꯏꯅꯤ꯫ ꯑꯗꯨꯅ ꯌꯥꯝ ꯎꯁꯤꯠꯇ꯭ꯔꯦꯕ ꯃꯥꯅ꯫ ꯍꯣꯏꯁꯦ, ꯅꯨꯃꯤꯠ 5ꯅꯤꯈꯛ ꯀꯩꯗꯧꯕꯩ ꯁꯥꯎꯗꯣꯏꯅꯣ? 10ꯅꯤꯃꯨꯛ ꯍꯦꯛ ꯁꯥꯎꯗꯣꯛ꯫ ꯑꯗꯣ ꯑꯩꯒꯤꯗꯨꯗꯤ ꯑꯝꯇ ꯆꯠꯃꯤꯟꯅꯕ ꯌꯥꯏꯗꯅ꯫ ꯍꯣꯏ, ꯆꯠꯄꯨꯗꯤ ꯆꯠꯁꯦ꯫ ꯑꯗꯣ ꯑꯃꯗꯨꯒ ꯊꯣꯛꯃꯤꯟꯅꯔꯛꯑꯗꯤ ꯑꯩꯗꯤ ꯃꯥꯏꯁꯦ ꯑꯣꯟꯊꯣꯛꯑꯒ ꯂꯩꯈꯤꯗꯧꯕꯅꯤ ꯌꯦꯡꯉꯨ꯫ ꯑꯩ ꯌꯦꯡꯉꯣꯏꯕ, ꯁꯨꯛꯌꯦꯡ ꯌꯦꯡꯉꯣꯏꯕ ꯑꯩ꯫ ꯍꯣꯏꯁꯦ, ꯌꯦꯡꯉꯨꯅꯨ꯫ ꯑꯗꯣ ꯂꯥꯛꯑꯣ, ꯑꯝꯇ ꯊꯣꯛꯎꯁꯦ꯫ ꯃꯥꯁꯨ ꯁꯅꯥꯕꯨꯜ ꯑꯃꯒ ꯃꯆꯤꯟꯗꯣ ꯄꯩꯔꯒꯅꯤ ꯊꯣꯛꯂꯛꯇꯣꯏꯁꯦ꯫ ꯑꯩꯈꯣꯏ ꯏꯃꯥꯒ ꯃꯁꯝ ꯐꯣꯏꯅꯕꯁꯦ ꯇꯣꯏꯁꯤꯜꯂꯛꯑꯦ꯫ ꯑꯗꯨꯅ ꯑꯩꯅ ꯑꯃꯨꯛ ꯁꯣꯝꯗꯒꯤ ꯈꯔ ꯈꯔ ꯊꯦꯝꯗ꯭ꯔꯗꯤꯅꯦ, ꯇꯣꯛꯅꯔꯁꯦꯅ ꯁꯣꯏꯗꯅ ꯍꯥꯏꯔꯛꯑꯅꯦꯕ꯫ ꯅꯣꯏꯒꯤ ꯂꯥꯟꯁꯤꯁꯨ ꯂꯥꯟꯗꯥ ꯑꯃꯅꯤ꯫ ꯂꯧ ꯐꯥꯎ ꯂꯧꯗ꯭ꯔꯤ ꯃꯅꯤ ꯃꯃꯧ ꯃꯁꯝ ꯐꯣꯏꯅꯕꯤꯒ ꯇꯧ꯫ ꯑꯗꯨꯅꯅꯦ ꯑꯩꯅ ꯇꯣꯏꯅ ꯎꯅꯩꯁꯦ꯫ ꯑꯁꯨꯝꯅ ꯈꯣꯏꯃꯨ ꯑꯃꯗꯤ ꯃꯩꯔꯥꯕ ꯃꯈꯣꯏ ꯑꯅꯤ ꯇꯅꯧꯕꯤ ꯍꯣꯏꯒ ꯍꯦꯛ ꯍꯦꯛ ꯎꯅꯐꯝ ꯈꯨꯟꯒꯤ ꯏꯁꯤꯡ ꯁꯣꯛꯐꯝ ꯄꯨꯈ꯭ꯔꯤ ꯑꯆꯧꯕ ꯑꯗꯨꯒꯤ ꯃꯅꯥꯛꯇ ꯂꯥꯛꯇꯨꯅ ꯉꯥꯏꯔꯒ ꯂꯩ꯫ ꯈꯣꯏꯃꯨꯅ, "ꯏꯇꯥ, ꯑꯩꯈꯣꯏ ꯊꯣꯏꯕꯤꯗꯣ ꯌꯥꯎꯔꯛꯇꯣꯏꯖꯥꯠꯂꯣ?" "ꯈꯪꯗꯦꯗ, ꯎꯅꯤꯡꯉꯛꯑꯕꯣ? ꯅꯪꯕꯨ ꯌꯦꯡꯉꯣꯏ ꯍꯥꯏꯔꯝꯗꯥꯏ?" "ꯌꯦꯡꯕꯨꯗꯤ ꯌꯦꯡꯉꯣꯏ, ꯁꯨꯝ ꯍꯪꯕꯅꯤ꯫ ꯄꯦꯜꯂꯕꯅꯤ꯫" ꯇꯅꯧꯕꯤ ꯃꯇꯥ ꯊꯣꯏꯕꯤꯒ ꯊꯣꯛꯂꯛꯏ꯫ ꯊꯣꯏꯕꯤ ꯈꯣꯏꯃꯨ ꯎꯕꯗ ꯃꯆꯤꯟꯗꯨ ꯄꯩꯔꯤ꯫ ꯃꯩꯔꯥꯕꯁꯨ ꯃꯈꯣꯏ ꯑꯅꯤ ꯊꯣꯛꯂꯛꯂꯤꯕꯗꯨ ꯎꯕꯗ ꯍꯧꯒꯠꯇꯨꯅ ꯍꯥꯏꯔꯛꯏ, "ꯏꯇꯥ, ꯊꯣꯛꯂꯛꯑꯦꯍꯦ꯫ ꯅꯣꯏ ꯑꯃꯗꯨꯁꯨ ꯌꯥꯎꯔꯛꯑꯦ꯫ ꯅꯪ ꯅꯃꯥꯏꯗꯣ ꯑꯣꯟꯁꯤꯜꯂꯛꯀꯅꯨꯀꯣ꯫" ꯈꯣꯏꯃꯨ ꯊꯣꯏꯕꯤ ꯊꯣꯛꯂꯛꯑꯦ ꯇꯥꯕꯗ ꯃꯥꯅ ꯌꯦꯡꯂꯣꯏ ꯈꯟꯕꯗꯨꯒꯤ ꯇꯥꯏꯑꯣꯟꯅꯕꯗ ꯅꯨꯄꯤꯗꯨꯒꯤ ꯃꯥꯏꯀꯩꯗ ꯐꯠ ꯍꯦꯛꯇ ꯌꯦꯡꯂꯛꯏ꯫ ꯑꯗꯨꯒ ꯃꯆꯤꯟꯗꯨꯁꯨ ꯑꯃꯨꯛ ꯍꯥꯏꯔꯤ, "ꯁꯛꯇꯥꯁꯤꯒ ꯑꯉꯥꯡꯕꯒꯁꯨ ꯁꯦꯠꯂꯤ꯫ ꯐꯨꯔꯤꯠꯁꯤꯅ ꯍꯪꯒꯥꯝ ꯃꯄꯥꯟ ꯂꯤꯠꯂꯗꯤ ꯐꯗꯧꯕ꯫ ꯑꯃꯨꯕꯒ ꯂꯤꯠꯂꯤ꯫ ꯅꯨꯡꯁꯤꯈꯤꯗ꯭ꯔꯦ꯫ ꯀꯩꯒꯤꯅꯣ ꯌꯦꯡꯉꯛꯏꯗꯨꯕꯣ? ꯌꯦꯡꯀꯅꯨ ꯍꯥꯏꯕ꯫" "ꯃꯥ ꯌꯦꯡꯕ ꯅꯠꯇꯦꯍꯦ꯫ ꯑꯥꯗ ꯁꯟ ꯑꯃ ꯂꯥꯛꯏꯁꯦ ꯑꯩꯈꯣꯏꯒꯤꯗꯨꯔꯅ ꯌꯦꯡꯕꯅꯤ꯫ ꯑꯩꯗꯤ ꯃꯥ ꯀꯩꯒꯤ ꯌꯦꯡꯗꯣꯏꯕ?" "ꯁꯟꯁꯤꯕꯣ ꯐꯅꯦꯛ ꯑꯉꯥꯡꯕ ꯁꯦꯠꯄ꯭ꯔꯅꯦ? ꯑꯩꯕꯨ ꯎꯗꯦꯗ꯫" "ꯀꯔꯤꯅꯣ? ꯌꯥꯔꯦ, ꯅꯇꯨ ꯂꯥꯛꯑꯦ꯫ ꯁꯥꯟꯅꯒꯗꯕ ꯋꯥꯔꯤꯗꯣ ꯁꯠ ꯁꯠ ꯁꯥꯟꯅꯔꯣ꯫ ꯆꯠꯂꯗꯧꯅꯤ꯫ ꯑꯩ ꯀꯨꯏꯅ ꯂꯩꯅꯤꯡꯗꯦ꯫ ꯁꯛꯇꯥ ꯅꯨꯡꯁꯤꯗꯕ ꯃꯤ ꯌꯥꯝ ꯂꯩ꯫" ꯃꯩꯔꯥꯕꯁꯨ ꯅꯣꯛꯇꯨꯅ ꯑꯣꯟꯊꯣꯛꯈ꯭ꯔꯦ꯫ ꯑꯗꯨꯒ ꯂꯥꯛꯂꯤꯕ ꯇꯅꯧꯕꯤ ꯑꯗꯨꯗ ꯑꯣꯟꯁꯤꯟꯗꯨꯅ, "ꯑꯁ꯭ꯋꯥꯏꯗ ꯉꯥꯏꯍꯥꯛ ꯐꯝꯃꯨꯁꯤ꯫" ꯇꯅꯧꯕꯤꯁꯨ ꯀꯩꯁꯨ ꯍꯥꯏꯗꯅ ꯃꯩꯔꯥꯕꯒ ꯄꯨꯟꯅ ꯂꯥꯛꯇꯨꯅ ꯃꯆꯤ ꯑꯃꯗ ꯐꯝꯃꯤ꯫ "ꯍꯣ, ꯇꯅꯧꯕꯤ꯫" "ꯀꯩꯅꯣ?" "ꯑꯁ, ꯅꯨꯡꯁꯤꯅ ꯀꯧꯔꯒ ꯈꯨꯈꯨꯝꯗꯨꯗꯤ ꯍꯥꯎꯇꯦꯍꯦ꯫" "ꯌꯥꯝ ꯌꯦꯡꯅꯤꯡꯗꯦ꯫ ꯅꯨꯄꯥꯅ ꯅꯔꯩꯒ ꯀꯣꯜꯂꯛꯀꯅꯨ꯫ ꯍꯥꯏꯗꯧꯗꯣ ꯍꯥꯏꯔꯣ꯫" "ꯅꯪꯕꯨ ꯌꯨꯝꯗꯒ ꯂꯩꯅꯤꯡꯉꯤꯕꯣ?" "ꯌꯨꯝꯗ ꯂꯩꯇ꯭ꯔꯗꯤ ꯀꯥꯏꯗ ꯂꯩꯌꯨ ꯍꯥꯏꯅꯣ?" "ꯑꯩꯅ ꯍꯥꯏꯗꯤ ꯑꯩꯈꯣꯏ ꯌꯨꯝꯗ ꯆꯠꯂꯁꯦꯕ꯫" "ꯑꯩ ꯏꯁꯥꯁꯦ ꯑꯃꯨꯛꯇ ꯊꯥꯈꯤꯒꯦ꯫ ꯏꯁꯥꯁꯦ ꯐꯕ ꯌꯥꯕ ꯐꯍꯜꯂꯒ ꯂꯥꯛꯀꯦ꯫" "ꯑꯦ, ꯀꯩꯒꯤꯅꯣ ꯑꯗꯨꯗꯤ? ꯑꯩꯅ ꯂꯥꯛꯇꯣꯏꯗꯣ ꯃꯤ ꯐꯨꯅꯕꯅꯦ꯫ ꯏꯁꯥ ꯁꯣꯜꯂꯗꯤ ꯃꯤꯅ ꯉꯝꯈꯤꯔꯣꯏꯗ꯭ꯔꯣ? ꯑꯁ, ꯄꯦꯜꯂ ꯄꯣꯠꯅꯤ꯫ ꯑꯗꯣ ꯐꯥꯒꯤꯁꯨ ꯐꯥꯒꯤꯅꯤ꯫ ꯅꯪ ꯑꯩꯈꯣꯏꯗ ꯂꯩꯔꯁꯤ꯫ ꯑꯩ ꯅꯪꯒꯤ ꯅꯅꯥꯛꯇ ꯑꯃꯨꯛ ꯂꯥꯛꯑꯒ ꯊꯦꯝ, ꯌꯨꯝꯗ ꯍꯟꯈ꯭ꯔꯒꯅ ꯏꯃꯥ ꯑꯃꯨꯛ ꯊꯦꯝ꯫ ꯑꯩ ꯉꯝꯗ꯭ꯔꯦ꯫ ꯌꯨꯝꯗꯨꯗ ꯄꯨꯟꯅ ꯂꯩꯔꯒ ꯑꯣꯏꯅ ꯈꯠꯅꯔꯨ ꯂꯥꯛꯑꯣ꯫ ꯑꯗꯨ ꯑꯣꯏꯔꯗꯤ ꯄꯨꯂꯞ ꯊꯦꯝꯕ ꯌꯥꯔꯦꯗꯅ꯫ ꯑꯩ ꯋꯥꯔꯦ ꯅꯣꯏ ꯑꯅꯤꯒꯤ ꯃꯔꯛꯇ ꯂꯩꯕꯁꯦ꯫ ꯍꯥꯏꯒꯨꯝꯗꯅ ꯑꯩꯁꯦ ꯅꯣꯏꯒꯤ ꯌꯨꯝꯗ ꯑꯣꯏꯅ ꯂꯥꯛꯑꯒ ꯏꯅꯦꯝꯄꯣꯛ ꯑꯐꯥꯎꯕꯤꯗꯣ ꯋꯥꯔꯛꯄꯅ ꯐꯗꯣꯏꯔꯥ ꯈꯪꯗꯦ꯫ ꯑꯗꯨꯅꯦ ꯑꯩꯅ ꯍꯥꯏꯁꯦ, ꯄꯨꯂꯞ ꯑꯣꯏꯅ ꯂꯩꯔꯁꯦꯕ꯫ ꯇꯟꯗꯤ ꯇꯜꯂꯤꯍꯦ꯫ ꯇꯟꯕꯒ ꯌꯥꯔꯔꯣꯏ꯫ ꯆꯍꯤꯕꯨꯗꯤ ꯃꯇꯥꯡ ꯆꯥꯔꯕꯅꯤ꯫ ꯑꯩꯅ ꯏꯃꯥꯒꯤꯁꯨ ꯑꯃꯨꯛ ꯈꯜꯂꯒ ꯆꯠꯅꯤꯡꯗꯕ꯫ ꯌꯥꯔꯦ, ꯏꯃꯥꯒꯤ ꯋꯥꯗꯤ ꯏꯕꯥꯅꯤ ꯆꯪꯗꯅ ꯌꯦꯡꯁꯤꯜꯂꯗꯧꯅꯤ꯫ ꯌꯥꯑꯣꯡ ꯏꯟꯒꯦ ꯀꯥꯏꯅꯒꯗꯤ ꯍꯥꯏꯔꯛꯀꯅꯨꯀꯣ, ꯑꯩ ꯍꯩꯅꯗꯦ꯫ ꯃꯩꯔꯥꯕꯁꯨ ꯄꯥꯝꯗꯦ, ꯃꯃꯥꯅꯁꯨ ꯋꯥꯐꯝ ꯑꯗꯨꯒꯤꯗꯃꯛꯇꯅꯤ ꯇꯅꯧꯕꯤꯕꯨ ꯄꯥꯝꯗ꯭ꯔꯤꯕ꯫ ꯍꯣꯏꯍꯦ, ꯑꯩꯕꯨ ꯌꯥꯑꯣꯡ ꯏꯟꯒꯦꯒ ꯍꯥꯏꯈ꯭ꯔꯕꯣ? ꯑꯗꯣ ꯅꯪ ꯌꯥꯔꯦꯅ ꯂꯧꯔꯦꯀꯣ ꯑꯩꯗꯤ? ꯍꯣꯏꯁꯦ, ꯌꯥꯕ ꯇꯥꯔꯦꯗꯅ꯫ ꯑꯅꯤꯁꯦ ꯀꯩ ꯋꯥꯔꯤ ꯁꯥꯟꯅꯒꯦ ꯀꯥꯏꯅ ꯑꯝꯇ ꯇꯥꯔꯨꯁꯦ ꯇꯨꯃꯤꯟꯅ꯫ ꯇꯥꯅꯤꯡꯗꯦꯍꯦ꯫ ꯃꯤꯒꯤ ꯅꯨꯡꯁꯤ ꯋꯥꯔꯤ ꯇꯥꯒꯦ꯫ ꯀꯩ ꯅꯨꯄꯥꯅꯣ ꯁꯤꯕꯣ? ꯑꯁ, ꯃꯔꯝ ꯂꯩꯕꯩꯅꯤ꯫ ꯑꯁꯤ ꯍꯥꯏꯗꯨꯅ ꯃꯩꯔꯥꯕ, ꯈꯣꯏꯃꯨ ꯑꯃꯗꯤ ꯊꯣꯏꯕꯤꯅ ꯂꯩꯔꯤꯕ ꯑꯗ꯭ꯋꯥꯏꯗꯨꯗ ꯆꯪꯗꯨꯅ ꯇꯨꯃꯤꯟꯅ ꯇꯥꯔꯤ꯫ ꯍꯌꯦꯡꯋꯥꯏ ꯑꯩꯈꯣꯏꯗ ꯂꯩꯔꯀꯥꯟꯗ ꯊꯕꯛ ꯑꯃꯠꯇ ꯇꯧꯍꯜꯂꯣꯏꯕꯣ꯫ ꯑꯩꯅ ꯂꯣꯏ ꯇꯧꯗꯣꯏꯅꯤ꯫ ꯅꯪꯅꯦ, ꯑꯃꯠꯇ ꯍꯦꯛ ꯋꯥꯍꯜꯂꯣꯏ꯫ ꯅꯥꯀꯣꯡꯁꯦ ꯏ ꯇꯥꯔꯤꯗꯀꯣ꯫ ꯇꯥꯕ ꯌꯥꯕ ꯋꯥꯁꯨ ꯈꯔ ꯉꯥꯡꯉꯣ꯫ ꯑꯩꯅ ꯇꯧꯗ꯭ꯔꯗꯤ ꯅꯪꯅ ꯇꯧꯔꯒ ꯂꯩꯀꯥꯏ ꯃꯃꯥꯡꯗ ꯌꯣꯟꯒꯦ ꯍꯥꯏꯔꯣ ꯑꯩꯁꯦ? ꯑꯁ, ꯁꯥꯎꯅꯣꯕ꯫ ꯅꯨꯡꯁꯤꯕꯩ ꯍꯥꯏꯔꯤꯅꯦ꯫ ꯃꯤ ꯃꯃꯥꯡꯗ ꯅꯪꯅ ꯊꯕꯛꯁꯤꯡꯗꯣ ꯇꯧꯕ ꯁꯥꯖꯤꯟꯅꯔꯒ ꯂꯣꯏꯔꯦ꯫ ꯑꯩꯈꯣꯏ ꯄꯥꯕꯨꯡꯁꯨ ꯃꯥꯒꯤ ꯇꯧꯐꯝ ꯊꯣꯛꯄ ꯑꯗꯨꯝ ꯇꯧꯔꯒ ꯂꯩꯈ꯭ꯔꯅꯤ꯫ ꯑꯩꯅ ꯊꯕꯛ ꯇꯧꯕꯗ ꯀꯅꯥꯅ ꯎꯗꯣꯏꯅꯣ? ꯍꯤꯡꯒꯣꯜꯒꯤ ꯑꯀꯣꯏꯕꯁꯨ ꯁꯝꯕꯜ ꯆꯦꯠꯅ ꯈꯥꯖꯤꯜꯂꯅꯤ꯫ ꯑꯗꯨꯒ ꯅꯪꯅ ꯊꯦꯡꯉꯐꯥꯎ ꯇꯨꯝꯒꯦꯁꯨ ꯑꯗꯨꯝ ꯇꯨꯝꯍꯟꯅꯤ꯫ ꯅꯨꯡꯁꯥ ꯊꯣꯛꯑꯀꯥꯟꯗ ꯍꯧꯒꯠꯂꯛꯑꯁꯨ ꯑꯩꯗꯤ ꯁꯥꯎꯕꯤꯔꯣꯏ꯫ ꯑꯗꯣ ꯅꯪ ꯍꯦꯛꯇ ꯁꯥꯎꯒꯠꯂꯛꯄꯗꯣ ꯇꯧꯒꯅꯣꯕ꯫ ꯑꯩ ꯇꯧꯐꯝ ꯈꯪꯗꯦꯕ꯫ ꯀꯣ? ꯁꯥꯎꯔꯣꯏ ꯍꯥꯏꯌꯨ꯫ ꯅꯪꯒꯤ ꯅꯇꯧꯗꯨꯅꯅꯦ ꯑꯩꯅ ꯍꯦꯛꯇ ꯁꯥꯎꯔꯛꯏꯗꯣ꯫ ꯑꯩ ꯁꯥꯎꯅꯨ ꯍꯥꯏꯔꯗꯤ ꯅꯪꯒꯤ ꯅꯑꯣꯡꯗꯣ ꯈꯔ ꯁꯦꯝꯗꯣꯛꯎ꯫ ꯑꯩꯅ ꯍꯥꯏꯔꯤ ꯃꯌꯥꯝꯁꯤꯗꯤ ꯅꯪ ꯅꯨꯡꯁꯤꯕꯩ, ꯅꯪ ꯋꯥꯍꯟꯅꯤꯡꯗꯕꯩ ꯍꯥꯏꯕꯅꯤ꯫ ꯑꯗꯣ ꯑꯩꯗꯤ ꯍꯩꯅꯗꯦꯕ꯫ ꯅꯨꯄꯥ ꯑꯣꯏꯔꯕꯗꯤ ꯅꯨꯄꯥ ꯊꯣꯛꯅ ꯂꯩꯌꯨ꯫ ꯍꯦꯡꯉꯣ ꯍꯦꯡꯉꯣ ꯌꯥꯝ ꯍꯩꯅꯗꯦ꯫ ꯈꯔ ꯀꯟꯅ ꯉꯥꯡꯂꯨꯔꯒꯅ ꯀꯞꯇꯧꯒꯤ ꯉꯥꯏꯔꯒ ꯂꯩ꯫ ꯍꯣꯏꯑꯕ, ꯅꯪꯅ ꯄꯥꯝꯗꯕꯁꯤꯡꯗꯣ ꯇꯧꯔꯔꯣꯏꯕ꯫ ꯑꯗꯣ ꯅꯪ ꯍꯦꯛꯇ ꯁꯥꯎꯒꯠꯄꯗꯣ ꯇꯧꯔꯅꯨꯀꯣ꯫ ꯌꯥꯔꯦꯁꯦ, ꯃꯣꯏꯁꯨ ꯋꯥꯔꯤ ꯂꯣꯏꯔꯝꯃꯅꯤ꯫ ꯆꯪꯅꯔꯁꯦ꯫ ꯀꯧꯔꯨꯔꯣ꯫" ꯃꯇꯥꯡ ꯑꯗꯨꯗ ꯃꯩꯔꯥꯕ ꯈꯧꯗꯦꯝꯂꯒ ꯈꯣꯏꯃꯨꯕꯨ ꯂꯛꯅꯔꯛꯏ꯫ "ꯏꯇꯥꯎ, ꯀꯞꯄꯨꯔꯕꯣ? ꯅꯃꯥꯏ ꯅꯃꯤꯠꯀꯗꯣ ꯏꯄꯣꯝ ꯄꯣꯝꯃꯤꯗꯨꯕꯣ?" ꯃꯩꯔꯥꯕꯅ ꯅꯥꯀꯟꯗꯒꯤ ꯋꯥ ꯉꯥꯡꯂꯛꯄꯗꯨꯗ ꯈꯪꯄ꯭ꯔꯦꯛ ꯈꯪꯉꯤ꯫ "ꯁꯛ ꯑꯁ! ꯃꯤꯍꯨꯟꯒꯁꯦ ꯀꯩꯅꯣꯝ ꯇꯧꯈ꯭ꯔꯦ꯫ ꯀꯩꯅꯣꯕ ꯅꯪ ꯇꯧꯔꯤꯁꯦ? ꯈꯪꯄ꯭ꯔꯦꯛ ꯈꯪꯉꯤꯃꯤ꯫ ꯀꯔꯤꯅꯣ? ꯅꯪꯕꯨ ꯍꯧꯖꯤꯛꯇ ꯅꯔꯩꯒ ꯀꯣꯜꯂꯒ, ꯅꯄꯤ ꯏꯔꯥꯒ ꯆꯦꯜꯂꯒ ꯋꯥ ꯉꯥꯡꯂꯝꯗꯥꯏꯅꯦ? ꯑꯗꯨꯒ ꯅꯈꯣꯟꯗꯨꯅ ꯑꯗꯨꯛ ꯌꯥꯝ ꯀꯟꯈꯠꯂꯛꯏꯗꯨꯅ ꯀꯃꯥꯏ ꯇꯧꯔꯤꯅꯣ? ꯀꯥꯏꯗ ꯂꯩ ꯀꯣꯟꯕꯅꯣ? ꯇꯥꯅꯤꯡꯗꯦꯀꯣ꯫ ꯑꯗꯣ ꯋꯥꯔꯤ ꯂꯣꯏꯔꯕꯣ ꯅꯣꯏ? ꯆꯠꯂꯁꯤꯔꯣ? ꯑꯩꯗꯣ, ꯑꯩꯁꯦ ꯉꯁꯤꯁꯦ ꯃꯥꯒ ꯄꯨꯟꯅ ꯆꯠꯂꯁꯦꯅ ꯍꯥꯏꯕ꯫ ꯊꯣꯏꯕꯤ, ꯅꯪ ꯅꯊꯟꯇ ꯆꯪꯈꯤꯕ ꯇꯟꯕ꯭ꯔꯣ?" "ꯇꯟꯅꯤ, ꯇꯟꯅꯤ꯫ ꯃꯊꯟꯇ ꯆꯪꯕ ꯇꯟꯅꯤ꯫" "ꯇꯟꯗꯦꯍꯦ꯫ ꯀꯩꯅꯣꯅꯦ? ꯍꯩꯄꯥ ꯌꯥꯝ ꯁꯥꯕ꯭ꯔꯣ ꯅꯪ?" "ꯑꯩꯗꯤ ꯏꯊꯟꯇ ꯆꯠꯈꯤꯕ ꯉꯝꯃꯣꯏ꯫" "ꯑꯁ, ꯑꯣꯟꯊꯣꯛꯅ ꯍꯩꯅꯈꯤꯗ꯭ꯔꯤꯍꯦ ꯑꯋꯣꯏꯕ꯫" "ꯊꯣꯏꯕꯤ, ꯅꯇꯥ ꯆꯠꯈ꯭ꯔꯒ ꯅꯇꯣꯝꯇ ꯂꯩꯍꯧꯕꯗꯣ ꯅꯨꯡꯉꯥꯏꯔꯔꯣꯏ꯫ ꯅꯪꯁꯨ ꯄꯨꯟꯅ ꯆꯠꯈ꯭ꯔꯁꯤꯗꯅ꯫" ꯊꯣꯏꯕꯤꯁꯨ ꯃꯩꯔꯥꯕꯒꯤ ꯋꯥꯍꯩꯗꯨꯗ ꯃꯁꯥꯗꯨ ꯀꯔꯤꯒꯨꯝꯕ ꯏꯍꯨꯜ ꯑꯃ ꯂꯥꯛꯄꯒꯨꯝ, ꯅꯨꯄꯤꯗ ꯅꯨꯄꯤꯒꯨꯝ ꯊꯃꯣꯏ ꯑꯗꯨ ꯅꯧꯊꯔꯛꯂꯤ꯫ "ꯑꯩꯕꯨ..." "ꯑꯁ, ꯑꯩꯗꯤ ꯈꯪꯗꯦ, ꯆꯠꯂꯗꯣꯏꯅꯤ꯫" "ꯏꯇꯥ, ꯄꯨꯟꯅ ꯆꯠꯈ꯭ꯔꯁꯤ꯫ ꯄꯨꯟꯅ ꯊꯣꯡꯃꯤꯟꯅꯔꯛꯂꯒ ꯅꯇꯣꯝꯇ ꯍꯟꯖꯤꯟꯕꯗꯨꯁꯨ ꯅꯨꯡꯉꯥꯏꯇꯦ꯫ ꯑꯗꯨꯅ ꯆꯠꯈ꯭ꯔꯁꯦꯕ꯫ ꯌꯨꯝꯁꯨ ꯊꯪꯅꯔꯅꯤ꯫ ꯑꯩ ꯏꯊꯟꯇ ꯑꯅꯧꯕꯤ ꯑꯣꯏꯕꯗꯣ ꯅꯨꯡꯉꯥꯏꯔꯣꯏꯕ꯫ ꯑꯗꯨꯒ ꯑꯩꯈꯣꯏꯗ ꯁꯨꯃꯥꯡ ꯀꯨꯝꯍꯩ ꯄꯥꯡꯊꯣꯛꯄꯗ ꯅꯪ ꯂꯩꯔꯕꯗꯤ ꯋꯥꯌꯦꯜ ꯕꯤꯆꯥꯔ ꯆꯠꯊꯔꯁꯨ ꯌꯥꯔꯦ, ꯚꯥꯕꯣꯛ ꯑꯣꯏꯒꯦꯁꯨ ꯌꯥꯔꯦ꯫ ꯑꯩꯈꯣꯏꯒꯤ ꯂꯤꯂꯥꯅ ꯅꯪꯅ ꯍꯦꯛ ꯌꯦꯡꯉꯨ꯫" ꯃꯩꯔꯥꯕꯅ, "ꯑꯩꯈꯣꯏꯒꯤꯁꯤꯗꯤ ꯑꯋꯨꯟꯄꯣꯠꯀꯤ ꯃꯍꯨꯠꯇ ꯊꯥꯡ ꯇꯦꯟ ꯑꯣꯏꯅ ꯄꯨꯔꯒ ꯂꯥꯛꯇꯧꯔꯤ ꯄꯣꯠꯅꯤ꯫ ꯁꯝ ꯐꯣꯏꯅꯕꯤ ꯂꯥꯎꯅꯕꯤꯒꯤ ꯊꯥꯛꯇꯨꯗꯤ ꯂꯩꯁꯥꯔꯤꯉꯩꯗ ꯂꯣꯏꯈ꯭ꯔꯕꯅꯤꯅ꯫" "ꯇꯥꯅꯤꯡꯗꯦꯍꯦ, ꯑꯩꯕꯨ ꯑꯉꯥꯎ ꯑꯐꯩꯒꯤ ꯃꯑꯣꯡꯗ꯫" ꯑꯁꯨꯝꯅ ꯃꯈꯣꯏ ꯃꯁꯦꯜ ꯑꯗꯣ ꯍꯔꯥꯎ ꯍꯔꯥꯎ ꯅꯣꯛꯃꯤꯟꯅꯗꯨꯅ ꯄꯨꯟꯅ ꯆꯦꯟꯕ ꯍꯥꯏꯕꯗꯨ ꯑꯣꯏꯔꯦ꯫ ꯑꯗꯨꯕꯨ ꯊꯥꯏꯅ ꯂꯥꯏ ꯍꯥꯛꯇꯛꯇꯒꯤ ꯍꯧꯅ ꯍꯥꯏꯅꯗꯨꯅ ꯂꯥꯛꯂꯕ, ꯄꯨꯟꯅ ꯆꯦꯟꯃꯤꯟꯅꯕꯗ ꯑꯃꯗ ꯑꯋꯥꯕ ꯅꯪꯉꯤ ꯍꯥꯏꯅꯗꯨꯅ ꯂꯥꯛꯂꯤ꯫ ꯃꯈꯣꯏꯒꯤ ꯃꯔꯛꯇ ꯀꯔꯝꯕ ꯄꯨꯡꯕꯥꯕꯨ ꯑꯋꯥꯕ ꯅꯪꯒꯗꯧꯔꯤꯕ ꯍꯥꯏꯕꯗꯨꯗꯤ ꯃꯈꯣꯏ ꯑꯃꯠꯇꯅ ꯈꯪꯕ ꯉꯝꯗꯦ꯫ ꯑꯗꯨꯕꯨ ꯀꯔꯤꯁꯨ ꯈꯜꯂꯨꯗ ꯃꯈꯣꯏ ꯃꯔꯤ ꯑꯗꯨ ꯍꯔꯥꯎ ꯍꯔꯥꯎ ꯄꯟꯊꯨꯡ ꯌꯧꯔꯦ ꯈꯟꯖꯗꯨꯅ ꯅꯨꯃꯤꯠ ꯑꯗꯨ ꯍꯧꯈ꯭ꯔꯦ꯫ ꯃꯥꯒꯤ ꯃꯥꯒꯤ ꯃꯌꯨꯝꯗ ꯄꯨꯁꯤꯟꯕ ꯃꯇꯥꯡ ꯑꯗꯨ ꯌꯧꯔꯕꯗ ꯄꯨꯁꯤꯟꯅꯔꯦ꯫ ꯈꯣꯏꯃꯨꯒꯤꯗꯤ ꯊꯣꯏꯕꯤꯕꯨ ꯃꯀꯨ ꯏꯕꯨꯡꯉꯣꯅ ꯍꯔꯥꯎ ꯍꯔꯥꯎꯅ ꯑꯣꯛꯄꯤꯗꯨꯅ ꯄꯨꯡꯂꯥꯡ ꯍꯦꯛ ꯂꯥꯡꯂꯔꯦ꯫ ꯈꯣꯏꯃꯨꯒꯤ ꯃꯃꯥꯗꯤ ꯂꯩꯈꯤꯗ꯭ꯔꯦ꯫ ꯃꯔꯝ ꯑꯗꯨꯅ ꯃꯃꯥꯒꯤ ꯊꯧꯗꯥꯡꯁꯨ ꯃꯄꯥ ꯃꯥꯅ ꯂꯧꯔꯤꯕꯅꯤ꯫ ꯑꯗꯨꯕꯨ ꯁꯣꯝꯗ ꯃꯩꯔꯥꯕꯒꯤ ꯏꯃꯨꯡꯗꯗꯤ ꯑꯃꯨꯛꯇꯣꯏꯕ ꯂꯣꯏꯔꯦ꯫ ꯃꯍꯤꯛꯁꯤꯡꯁꯦ ꯁꯨꯝ ꯁꯨꯝ ꯅꯛꯁꯤꯜꯂꯛꯇꯅ ꯌꯨꯝ ꯌꯧꯁꯤꯜꯂꯛꯑꯦ꯫ ꯑꯩꯗꯤ ꯌꯨꯝꯁꯤꯗꯒ ꯂꯩꯕ ꯉꯝꯂꯛꯑꯣꯏꯗꯧꯔꯤ꯫ ꯑꯁ, ꯏꯃꯥ, ꯇꯥꯅꯤꯡꯗꯦꯕ꯫ ꯏꯇꯩꯃꯁꯤꯅ ꯇꯥꯔꯒ ꯀꯔꯤ ꯈꯟꯗꯧꯔꯤꯒꯦ? ꯀꯅꯥꯒꯤ ꯏꯇꯩꯃ? ꯍꯥ? ꯏꯇꯩꯃ ꯍꯥꯏꯗꯤ ꯀꯅꯥꯅꯣ? ꯅꯪꯒꯤ ꯅꯇꯩꯃ ꯂꯩꯇꯦ꯫ ꯏꯆꯦ ꯇꯅꯧꯕꯤꯁꯦ ꯏꯇꯩꯃ ꯑꯣꯏꯔꯗꯣꯏꯅꯤ ꯀꯩꯅꯣꯅꯦ? ꯅꯪ ꯈꯨꯄꯥꯛꯁꯤꯅ ꯊꯥꯔꯛꯇ꯭ꯔꯤꯉꯩꯗꯅꯦ ꯌꯥꯝ ꯊꯨꯅ ꯆꯠꯂꯨ꯫ ꯑꯩ ꯌꯥꯝ ꯇꯥꯅꯤꯡꯗ꯭ꯔꯦ꯫ ꯑꯩꯒꯤ ꯃꯥꯡꯗ ꯏꯇꯩꯃ ꯀꯥꯏꯅꯅꯦ ꯑꯃꯨꯛ ꯍꯟꯅ ꯄꯜꯂꯛꯄ ꯌꯥꯔꯣꯏ꯫ ꯑꯩꯈꯣꯏ ꯃꯥꯁꯦ ꯍꯅꯨꯔꯛꯄꯩ ꯃꯀꯣꯛꯁꯦ ꯆꯥꯛꯑꯕ ꯀꯩꯅꯣꯝ ꯇꯧꯔꯦ꯫ ꯂꯩꯍꯧꯔꯣ, ꯑꯩ ꯊꯣꯛꯑꯦ꯫ ꯄꯥꯕꯨꯡꯅ ꯐꯨꯔꯦꯅ ꯀꯞꯄꯒꯗꯤ ꯆꯪꯉꯛꯀꯅꯨꯀꯣ ꯑꯩꯒꯤ ꯀꯥꯗꯒ꯫ ꯌꯦꯡꯅꯤꯡꯗꯦꯕ ꯑꯩ꯫ ꯆꯪꯕꯤꯔꯛꯑꯣꯏꯅ? ꯁꯨꯛꯆꯪ ꯍꯦꯛ ꯆꯪꯉꯛꯑꯣꯏ꯫ ꯃꯣꯗꯨꯁꯨ ꯃꯥꯒꯤ ꯅꯨꯄꯤꯒꯤ ꯃꯈꯣꯜ ꯑꯌꯥꯛꯄꯗꯨ ꯇꯥꯕ ꯑꯗꯨꯗ ꯆꯪꯂꯛꯏ꯫ ꯀꯩꯗꯧꯔꯦ ꯍꯥꯏꯕꯅꯣ ꯃꯃꯥꯅ? ꯉꯁꯥꯏꯗꯒꯤ ꯈꯨ ꯈꯨ ꯀꯥꯝꯃꯒ ꯂꯩꯔꯤꯁꯦ ꯀꯩꯒꯤꯅꯣꯕ? ꯅꯪꯀꯣ, ꯂꯥꯛꯏꯕ ꯂꯩꯀꯥꯏꯒꯤ ꯃꯤ ꯃꯌꯥꯝ ꯃꯃꯥꯡꯁꯤꯗ ꯐꯨꯅꯤꯡꯗꯦꯀꯣ꯫ ꯅꯁꯥꯅ ꯒ꯭ꯌꯥꯟ ꯇꯥꯅ ꯂꯩꯖꯧ꯫ ꯐꯨꯔꯣꯅꯦ, ꯐꯨꯔꯣ꯫ ꯅꯣꯏꯒꯤ ꯐꯨꯅꯕ, ꯅꯣꯏꯒꯤ ꯆꯩꯅꯕ ꯑꯣꯏꯅ ꯂꯩꯕꯅꯦ ꯌꯨꯝꯁꯤꯗ ꯑꯩꯗꯤ꯫ ꯑꯩꯗ ꯁꯤꯖꯈ꯭ꯔꯒ ꯐꯔꯗꯧꯅꯦ꯫ ꯅꯪꯀꯣ, ꯑꯩ ꯋꯥ ꯌꯥꯝ ꯉꯥꯡꯅꯤꯡꯗꯦ ꯍꯦ ꯅꯪ꯫ ꯄꯥꯔꯤ ꯃꯃꯥꯗ ꯀꯔꯦꯝꯅꯔꯤ꯫ ꯀꯞꯄꯒ ꯍꯧꯔꯛꯈꯤꯅꯨ ꯏꯃꯥ꯫ ꯀꯞꯀꯦꯁꯨ ꯍꯣꯔꯦꯟ ꯏꯇꯩꯃ ꯊꯤꯟꯗꯣꯛꯈ꯭ꯔꯒ ꯃꯤ ꯀꯅꯥꯝꯇ ꯂꯩꯇ꯭ꯔꯀꯥꯟꯗ ꯀꯞꯄꯨ꯫ ꯇꯥꯆꯧ ꯏꯕꯥꯅꯤ ꯆꯪꯗꯅ ꯊꯦꯝꯒꯦ꯫ ꯏꯇꯣꯝ ꯊꯦꯝꯕꯗꯤ ꯇꯜꯂꯦꯕ꯫ ꯏꯕꯦꯌꯥꯏ ꯃꯆꯥꯗ ꯐꯩꯅ ꯌꯦꯡꯗꯨꯅ ꯂꯩꯍꯧꯏ꯫ ꯃꯣꯗꯨꯁꯨ ꯇꯞꯅ ꯃꯥꯒꯤ ꯋꯥꯈꯜ ꯇꯥꯅꯕ ꯃꯑꯣꯡꯗ ꯍꯥꯏꯔꯛꯏ꯫ ꯅꯠꯇꯦ ꯃꯃꯥ, ꯅꯪꯕꯨ ꯂꯥꯛꯂꯤꯕ ꯃꯧ ꯑꯁꯤꯒꯤ ꯃꯅꯥꯛꯇ ꯆꯪꯗꯨꯅ ꯁꯦꯠꯅ ꯆꯥꯅꯕꯒꯗꯣ ꯄꯤꯔꯨꯕ ꯌꯥꯗꯕ꯭ꯔꯣ? ꯃꯤꯅ ꯀꯩ ꯈꯜꯂꯝꯗꯣꯏꯅꯣ? ꯃꯄꯨꯛꯅꯤꯡ ꯅꯨꯡꯁꯤꯔꯝꯂꯣꯏꯗ꯭ꯔꯕ ꯃꯧ ꯑꯁꯤ? ꯀꯅꯥꯒꯤ ꯃꯧꯅꯣ? ꯑꯩꯈꯣꯏꯒꯤ ꯃꯧ ꯂꯩꯇꯦ꯫ ꯃꯄꯨꯛꯅꯤꯡꯒ ꯅꯨꯡꯁꯤꯕ ꯍꯩꯕ ꯃꯤ ꯅꯠꯇꯦ꯫ ꯍꯤꯡꯆꯥꯕꯤꯅꯦ ꯃꯥꯗꯤ, ꯍꯤꯡꯆꯥꯕꯤ꯫ ꯍꯦꯔꯥ, ꯅꯪꯅ ꯊꯣꯛꯄ ꯂꯩꯍꯧꯔꯣꯗ꯫ ꯑꯃ ꯍꯥꯏꯔ ꯌꯥꯗꯦ, ꯑꯃ ꯍꯥꯏꯔ ꯌꯥꯗꯦ꯫ ꯂꯥꯛꯂꯤꯕ ꯃꯤꯌꯥꯝꯁꯦ ꯂꯩꯔꯝꯗ꯭ꯔꯕꯗꯤꯅꯦ, ꯉꯁꯥꯏꯅ ꯅꯅꯝꯗꯣ ꯇꯠꯂꯗꯕꯅꯤ꯫ ꯂꯩꯍꯧꯔꯣ, ꯑꯩ ꯊꯣꯛꯑꯦ꯫ ꯇꯅꯧꯕꯤꯁꯨ ꯈꯪꯏ ꯏꯕꯦꯌꯥꯏꯅ ꯊꯣꯛꯂꯛꯇꯕꯒꯤ ꯃꯔꯝ꯫ ꯂꯩꯀꯥꯏꯒꯤ ꯃꯧ ꯅꯍꯥ ꯑꯍꯜ ꯂꯥꯛꯂꯤꯕꯁꯤꯡ ꯑꯗꯨꯁꯨ ꯃꯤꯋꯥ ꯉꯥꯡꯅꯔꯤ꯫ ꯑꯁꯦꯡꯕꯔꯣ ꯏꯆꯦ ꯅꯪꯅ ꯍꯥꯏꯗꯨꯕꯨ? ꯑꯩꯁꯨ ꯅꯍꯥꯟꯅꯕꯨꯗꯤ ꯇꯥꯔꯤ꯫ ꯑꯗ ꯑꯩꯁꯨ ꯀꯩꯁꯨ ꯇꯥꯁꯜꯂꯨꯗꯕꯅꯤ꯫ ꯃꯣꯏ ꯇꯅꯧꯕꯤꯒꯤ ꯃꯃꯥ ꯏꯆꯦ ꯃꯂꯥꯒꯁꯨ ꯈꯠꯅꯈ꯭ꯔꯦ ꯍꯥꯏꯌꯦ꯫ ꯐꯅ ꯌꯥꯝꯅꯕꯨ ꯌꯥꯝꯂꯕ ꯃꯥꯜꯂꯦ ꯃꯣꯏꯅ ꯈꯠꯅꯩꯁꯦ꯫ ꯅꯠꯇꯦ, ꯀꯩ ꯋꯥꯔꯤꯕꯨ ꯂꯩꯅꯕꯖꯥꯠꯅꯣ? ꯁꯈꯤꯅ, "ꯈꯪꯗꯦ, ꯈꯪꯗꯦ꯫ ꯑꯩꯒꯤ ꯄꯣꯛꯐꯝꯗꯨꯗꯁꯨ ꯑꯃꯨꯛꯇꯣꯏꯕ ꯈꯠꯅ ꯈꯠꯂꯛꯇꯅꯅꯦ, ꯏꯁꯤꯡ ꯈꯤꯛꯂꯒ ꯇꯥꯟꯗꯦ ꯍꯥꯏꯕꯇ ꯉꯥꯏꯈꯩ ꯈꯥꯡꯕꯅꯤ꯫ ꯏꯃꯨꯡ ꯑꯅꯤꯃꯛ ꯑꯃꯠꯇ ꯅꯣꯞꯄꯁꯨ ꯅꯠꯇꯦ꯫ ꯃꯁꯛ ꯍꯥꯏꯔꯦ, ꯅꯨꯄꯥ ꯅꯨꯄꯤ ꯑꯅꯤꯃꯛ ꯂꯣꯏ ꯐꯖꯩ꯫ ꯀꯩꯗꯅꯣ ꯃꯣꯏꯅ ꯄꯥꯝꯅꯔꯤꯗꯨꯕꯣ? ꯃꯔꯝ ꯑꯃꯗꯤ ꯂꯩꯐꯝ ꯊꯣꯛꯏ꯫" ꯕꯤꯅꯥꯅ, "ꯈꯪꯗ꯭ꯔꯦꯗ ꯏꯆꯦ꯫ ꯃꯤꯒꯤ ꯃꯤꯒꯤ ꯋꯥꯈꯜ ꯍꯥꯏꯕꯗꯨꯅꯤ꯫ ꯑꯗꯣ ꯃꯣꯏꯒꯤ ꯌꯨꯝꯕꯥꯜꯁꯦ ꯀꯌꯥ ꯐꯔꯣꯏꯗꯧꯔꯤꯗ, ꯍꯥꯟꯅ ꯈꯠꯅ ꯆꯩꯅꯕ ꯂꯩꯈꯤꯕꯅꯤꯅ꯫" ꯁꯈꯤꯅ, "ꯌꯦꯡꯕ ꯇꯥꯕꯅꯤ, ꯑꯩꯈꯣꯏꯅ ꯈꯨꯠ ꯊꯤꯡꯖꯤꯜꯂꯨꯕꯗꯤ ꯌꯥꯕ ꯅꯠꯇꯦꯗꯣ꯫" ꯑꯁꯨꯝꯅ ꯂꯩꯀꯥꯏꯒꯤ ꯋꯥꯔꯤꯅꯐꯝ, ꯃꯤꯋꯥ ꯉꯥꯡꯅꯐꯝ, ꯅꯣꯛꯅꯐꯝ ꯑꯣꯏꯈ꯭ꯔꯦ꯫ ꯏꯕꯦꯌꯥꯏꯃꯒꯤ ꯑꯄꯪ ꯊꯧꯅꯥ ꯑꯗꯨꯁꯨ ꯃꯤꯃꯥꯡ ꯊꯣꯛꯈ꯭ꯔꯦ꯫ ꯑꯗꯨꯕꯨ ꯑꯍꯜ ꯑꯃ ꯑꯣꯏꯅ ꯂꯩꯔꯤꯕ ꯃꯣꯗꯨꯅ ꯄꯨꯝꯅꯃꯛ ꯌꯥꯗꯨꯅ ꯁꯤꯜꯂꯕ ꯃꯇꯨꯡ, ꯃꯩꯔꯥꯕ ꯑꯃꯁꯨꯡ ꯇꯅꯧꯕꯤꯒꯤ ꯂꯨꯍꯣꯡꯕꯁꯨ ꯂꯣꯏꯈ꯭ꯔꯦ꯫ ꯏꯕꯦꯌꯥꯏꯗꯤ ꯃꯣꯗꯨ ꯀꯤꯕꯅ ꯂꯨꯍꯣꯡꯕꯗꯨ ꯁꯥꯎꯅꯤꯡ ꯁꯥꯎꯅꯤꯡ, ꯌꯥꯎꯅꯤꯡꯗ ꯌꯥꯎꯅꯤꯡꯗ ꯌꯥꯎꯗꯨꯅ ꯂꯣꯏꯈ꯭ꯔꯦ꯫ ꯈꯣꯏꯃꯨꯍꯣꯏꯒꯤ ꯂꯨꯍꯣꯡꯕꯗꯤ ꯃꯇꯝ ꯈꯔ ꯌꯩꯊꯣꯛꯈꯤꯁꯤ ꯍꯥꯏꯗꯨꯅ ꯌꯩꯊꯣꯛꯇꯨꯅ ꯊꯝꯂꯤ꯫ ꯃꯂꯥ ꯃꯥꯁꯨ ꯃꯃꯥ ꯃꯆꯥꯈꯛ ꯂꯩꯔꯝꯂꯒ ꯃꯇꯣꯝꯇ ꯉꯥꯏꯍꯧꯕꯗꯨꯗ ꯃꯇꯣꯝꯇ ꯇꯔꯛ ꯇꯔꯛ ꯌꯨꯝꯖꯥꯎ ꯑꯗꯨꯗ ꯂꯩꯍꯧꯕꯗꯨ ꯃꯄꯨꯛꯅꯤꯡ ꯅꯨꯡꯁꯤꯕ ꯐꯥꯎꯔꯤ꯫ ꯑꯗꯨꯕꯨ ꯀꯔꯤ ꯎꯄꯥꯏ ꯂꯩ? ꯅꯤꯉꯣꯜ ꯄꯣꯛꯂꯨꯕꯤ ꯃꯥꯗꯤ ꯃꯩꯆꯥꯛ ꯑꯗꯨ ꯈꯥꯡꯕꯗ ꯇꯥꯔꯦ꯫ ꯑꯗꯨꯕꯨ ꯅꯨꯡꯁꯤꯔꯕ ꯃꯃꯥ ꯑꯗꯨ ꯊꯥꯗꯣꯛꯇꯨꯅ ꯃꯥꯟꯖ ꯃꯥꯒꯤ ꯃꯀꯥꯗ ꯄꯨꯟꯁꯤ ꯂꯣꯝꯖꯒꯦ ꯈꯟꯅ ꯂꯥꯛꯂꯤꯕꯤ ꯇꯅꯧꯕꯤ ꯑꯗꯨ ꯍꯧꯖꯤꯛꯁꯨ ꯃꯅꯦꯝꯒꯤ ꯁꯥꯔꯩꯗ ꯑꯗꯨꯃꯛ ꯏꯟꯗꯨꯅ ꯆꯠꯂꯤ꯫ ꯇꯅꯧꯕꯤ ꯍꯥꯟꯅꯒꯨꯝ ꯋꯥꯉꯥꯡ ꯈꯨꯗꯤꯡ ꯈꯨꯝꯕꯗꯨ ꯇꯧꯈꯤꯗ꯭ꯔꯦ꯫ ꯃꯧ ꯑꯣꯏꯈꯤꯕꯗꯒꯤ ꯄꯨꯝꯅꯃꯛ ꯍꯣꯡꯂꯦ ꯍꯥꯏꯕꯗꯨꯅꯤ꯫ ꯇꯅꯧꯕꯤꯒꯤ ꯊꯥ ꯐꯥꯕ ꯅꯨꯃꯤꯠꯅꯤ꯫ ꯃꯂꯥ ꯑꯃꯗꯤ ꯌꯨꯝ ꯊꯪꯅꯕꯒꯤ ꯃꯆꯦ ꯑꯅꯤꯒ ꯃꯈꯣꯏ ꯑꯍꯨꯝꯈꯛ ꯊꯥ ꯐꯥꯕꯒꯤꯅꯤ ꯍꯥꯏꯗꯨꯅ ꯃꯆꯥꯒꯤ ꯃꯌꯨꯝꯗ ꯂꯥꯛꯂꯤ꯫ ꯏꯕꯦꯌꯥꯏꯗꯨ ꯃꯣꯗꯨꯅ ꯍꯧꯕꯗꯒꯤ ꯂꯣꯏꯕ ꯐꯥꯎꯕ ꯇꯥꯛꯇꯨꯅ ꯇꯧꯒꯗꯕ ꯇꯧꯔꯣꯏꯗꯕ ꯀꯌꯥ ꯑꯃ ꯍꯥꯏꯗꯨꯅ ꯐꯥꯊꯔꯒ ꯊꯝꯕꯅꯤ꯫ ꯀꯔꯤꯒꯨꯝꯕ ꯇꯥꯏꯑꯣꯟꯅꯕ ꯊꯕꯛ ꯇꯧꯔꯛꯂꯕꯗꯤ ꯆꯩꯐꯝ ꯅꯥꯏꯅ ꯐꯨꯒꯅꯤ ꯍꯥꯏꯅ ꯀꯤꯍꯟꯗꯨꯅ ꯑꯁꯨꯛꯄ ꯃꯥꯏꯊꯣꯡꯗꯨ ꯑꯁꯦꯝꯕ ꯃꯣꯃꯣꯟ ꯃꯤꯅꯣꯛ ꯅꯣꯛꯇꯨꯅ ꯂꯩꯔꯤꯕꯅꯤ꯫ ꯃꯂꯥꯁꯨ ꯀꯅꯥ ꯅꯠꯇ꯭ꯔꯦ ꯈꯟꯗꯨꯅ ꯍꯧꯈꯤꯕ ꯄꯨꯝꯕ ꯀꯥꯎꯊꯣꯛꯈ꯭ꯔꯒ ꯍꯔꯥꯎ ꯍꯔꯥꯎ ꯋꯥꯔꯤ ꯁꯥꯔꯛꯂꯤ꯫ "ꯏꯅꯝꯃ, ꯄꯤꯕꯥ ꯄꯣꯛꯄꯗꯤ ꯅꯨꯡꯉꯥꯏꯖꯔꯤꯅꯤꯀꯣ꯫ ꯅꯤꯉꯣꯜ ꯄꯣꯛꯂꯨꯕ ꯑꯩꯗꯤ ꯏꯆꯥꯗꯣ ꯅꯤꯡꯁꯤꯡ ꯅꯤꯡꯁꯤꯡ ꯄꯤꯁꯦ ꯍꯦꯛꯇ ꯇꯥꯔꯛꯏ꯫ ꯑꯗꯨꯕꯨ ꯀꯩꯁꯨ ꯈꯟꯖꯜꯂꯔꯣꯏꯒꯦ ꯍꯥꯏꯅ ꯈꯜꯂꯤ꯫ ꯅꯤꯉꯣꯜ ꯄꯣꯛꯄꯤꯁꯤꯡꯒꯤ ꯃꯔꯥꯏꯕꯛꯅꯤ ꯈꯟꯗꯣꯛꯂꯦ꯫ ꯏꯆꯥꯗꯣ ꯃꯇꯣꯝꯇ ꯄꯣꯛꯏ ꯍꯥꯏꯗꯨꯅ ꯀꯦꯊꯣꯛꯅ ꯊꯝꯂꯕꯗꯤ ꯁꯣꯏꯒꯅꯤ ꯍꯥꯏꯗꯨꯅ ꯏꯃꯨꯡꯒꯤ ꯊꯕꯛ ꯊꯧꯔꯝ ꯄꯨꯝꯕ ꯃꯃꯥ ꯑꯩꯅ ꯇꯥꯛꯄꯤꯈꯤꯕꯅꯤ꯫ ꯅꯨꯄꯤ ꯑꯃ ꯑꯣꯏꯕꯩ ꯃꯈꯨꯠ ꯃꯁꯥꯁꯨ ꯌꯥꯝꯅ ꯍꯩꯕꯅꯤ꯫ ꯂꯦꯝꯅ ꯂꯩꯊꯣꯛꯍꯟꯕꯤꯒꯅꯨ꯫ ꯃꯥꯅ ꯁꯥꯂꯝꯕ ꯐꯤꯁꯥꯀꯣꯟꯗꯨ ꯂꯧꯔꯒ ꯐꯤ ꯍꯦꯛꯇ ꯁꯥꯍꯜꯂꯨ꯫ ꯑꯗꯨꯒ ꯃꯆꯤꯟꯗꯤ ꯃꯁꯥꯒꯤ ꯈꯔ ꯀꯟꯕꯅꯤ꯫ ꯍꯧꯖꯤꯛꯇꯤ ꯏꯅꯝꯃꯒꯤ ꯈꯨꯠꯇ ꯂꯩꯔꯕꯅꯤ꯫ ꯑꯁꯣꯏ ꯑꯔꯥꯟ ꯌꯥꯎꯔꯛꯂꯕꯁꯨ ꯅꯆꯥ ꯅꯤꯉꯣꯜꯅꯤ ꯈꯟꯗꯨꯅ ꯍꯦꯛꯇ ꯋꯥꯔꯛꯄꯤꯌꯨ꯫ ꯑꯩ ꯀꯩꯁꯨ ꯁꯥꯎꯖꯔꯣꯏ꯫ ꯑꯩꯁꯨ ꯏꯄꯥꯝꯒꯤ ꯏꯄ꯭ꯋꯥꯗꯣ ꯃꯇꯣꯝꯇ ꯉꯥꯏꯔꯦ, ꯄꯨꯟꯅ ꯂꯩꯁꯦ ꯍꯥꯏꯔꯛꯏ꯫ ꯏꯆꯟꯁꯨ ꯃꯄꯨꯅ ꯉꯟꯅ ꯂꯧꯁꯤꯟꯕꯤꯈ꯭ꯔꯦ꯫ ꯄꯤꯛꯂꯤꯕꯤ ꯑꯉꯥꯡꯗꯨꯒ ꯑꯁꯣꯟꯕꯤ ꯏꯃꯥꯗꯨꯒ ꯏꯄ꯭ꯋꯥꯗꯣ ꯋꯥꯔꯦ꯫ ꯑꯩꯁꯨ ꯏꯇꯣꯝꯇ ꯂꯩꯕ ꯅꯨꯡꯉꯥꯏꯇꯦ, ꯄꯨꯟꯅ ꯂꯩꯔꯁꯤ ꯍꯥꯏꯔꯛꯏ꯫ ꯀꯩꯗꯧꯔꯨꯅꯤ, ꯂꯩꯈ꯭ꯔꯒꯦ꯫ ꯃꯔꯛ ꯃꯔꯛ ꯌꯨꯝ ꯌꯦꯡꯁꯤꯟꯕ ꯑꯣꯏꯅ ꯂꯥꯛꯂꯒꯦ꯫ ꯃꯤꯔꯣꯜ ꯂꯩꯖꯗꯕ ꯑꯩꯈꯣꯏꯗꯤ ꯌꯥꯝꯅ ꯋꯥꯏꯗ ꯏꯅꯝꯃ꯫ ꯑꯩ ꯂꯩꯈꯤꯗ꯭ꯔꯕ ꯀꯥꯟꯗ ꯂꯩꯍꯧꯔꯤꯕ ꯂꯟ ꯊꯨꯝ ꯄꯨꯝꯕꯁꯦ ꯏꯆꯥꯒꯤ ꯑꯣꯏꯍꯧꯒꯗꯧꯔꯤꯕꯅꯤ꯫ ꯉꯁꯥꯏꯗꯒꯤ ꯃꯂꯥꯅ ꯑꯗꯨꯛ ꯁꯥꯡꯅ ꯉꯥꯡꯕꯗꯨ ꯏꯕꯦꯌꯥꯏ ꯇꯥꯔꯕꯁꯨ ꯈꯨꯝꯂꯨꯗꯦ꯫ ꯃꯥꯁꯨ ꯋꯥꯈꯜꯗ ꯑꯑꯣꯟꯕ ꯑꯃ ꯂꯥꯛꯄꯒꯨꯝ ꯃꯊꯃꯣꯏꯗ ꯑꯁꯨꯝꯅ ꯈꯟꯖꯔꯤ, "ꯆꯨꯝꯃꯤ, ꯑꯩꯅ ꯅꯤꯉꯣꯜ ꯄꯣꯛꯂꯨꯗꯕꯒꯤ ꯈꯪꯗꯕꯅꯤ꯫ ꯑꯩꯅ ꯏꯆꯥ ꯅꯨꯄꯥꯕꯨ ꯃꯣꯏꯒꯤ ꯑꯣꯏꯈꯤꯅꯤ ꯈꯟꯅ ꯑꯁꯨꯛ ꯋꯥꯖꯔꯤꯕꯁꯦ ꯃꯥꯒꯤ ꯃꯐꯝꯗꯅ ꯍꯦꯟꯅ ꯋꯥꯔꯝꯒꯅꯤꯀꯣ꯫ ꯃꯥꯒꯤꯗꯤ ꯅꯤꯉꯣꯜ ꯃꯇꯣꯝꯇ ꯄꯣꯛꯂꯤꯕꯅꯤ, ꯌꯥꯝꯅ ꯅꯨꯡꯉꯥꯏꯔꯝꯂꯣꯏ꯫ ꯌꯨꯝ ꯑꯗꯨꯗ ꯃꯇꯣꯝꯇ ꯇꯔꯛ ꯇꯔꯛ ꯀꯌꯥꯗ ꯋꯥꯔꯝꯒꯗꯕ꯫ ꯑꯗꯨꯒꯤꯁꯨ ꯃꯊꯛꯇ ꯃꯆꯥꯒ ꯂꯥꯞꯅꯕꯒꯤ ꯑꯋꯥꯕ ꯋꯥꯈꯜ꯫ ꯃꯁꯤꯗ ꯑꯩꯅ ꯑꯣꯠꯄꯤꯔꯒ ꯃꯃꯥ ꯃꯥꯒꯤ ꯊꯃꯣꯏꯗ ꯀꯔꯤ ꯐꯥꯎꯒꯅꯤ? ꯅꯨꯡꯁꯤꯔꯕ ꯃꯃꯥ ꯃꯆꯥ ꯁꯦꯠꯅꯗꯨꯅ ꯆꯠꯅꯕꯤꯒꯤ ꯃꯇꯨꯡ ꯏꯟꯅ ꯑꯩꯒꯤ ꯌꯨꯝ ꯑꯁꯤꯗ ꯏꯃꯧ ꯑꯣꯏꯅ ꯄꯨꯝꯅꯃꯛ ꯀꯠꯊꯣꯛꯇꯨꯅ ꯂꯥꯛꯂꯒ ꯑꯩꯅ ꯀꯩꯒꯤ ꯇꯥꯊꯤꯅ ꯇꯧꯒꯅꯤ? ꯑꯩꯁꯨ ꯈꯪꯂꯦ ꯍꯧꯖꯤꯛꯇꯤ ꯄꯨꯝꯅꯃꯛ ꯑꯩꯒꯤ ꯋꯥꯈꯜꯅ ꯍꯦꯟꯖꯤꯟꯅ ꯈꯜꯂꯨꯕꯅꯤ ꯍꯥꯏꯕꯁꯦ꯫ ꯏꯅꯝꯃ, ꯏꯅꯝꯃ, ꯇꯥꯕ꯭ꯔꯣ ꯏꯅꯝꯃ?" ꯏꯕꯦꯌꯥꯏ ꯃꯥꯡꯂꯝꯕꯗꯨ ꯃꯂꯥꯅ ꯀꯧꯔꯛꯄ ꯑꯗꯨꯗ ꯈꯪꯄ꯭ꯔꯦꯛ ꯈꯪꯉꯤ꯫ "ꯍꯥ? ꯀꯩꯅꯣ? ꯀꯩꯗꯧꯕꯤꯔꯒꯦ? ꯍꯛꯆꯥꯡ ꯉꯝꯕꯤꯗꯕ꯭ꯔꯥ?" "ꯀꯩꯁꯨ ꯇꯧꯗꯦꯗ꯫" ꯏꯕꯦꯌꯥꯏ ꯋꯥꯈꯜ ꯌꯥꯝꯅ ꯑꯣꯜꯂꯦ꯫ ꯃꯂꯥꯁꯨ ꯇꯅꯧꯕꯤꯁꯨ ꯃꯥꯒ ꯈꯠꯅꯕ ꯌꯥꯕ ꯈꯠꯅꯈ꯭ꯔꯕꯅꯤ꯫ ꯑꯗꯨꯕꯨ ꯂꯨꯍꯣꯡꯂꯕ ꯃꯇꯨꯡꯗ ꯃꯈꯣꯏꯅ ꯎꯠꯂꯛꯂꯤꯕ ꯁꯛꯐꯝ ꯑꯗꯨꯗ ꯏꯕꯦꯌꯥꯏꯁꯨ ꯇꯁꯦꯡꯅ ꯏꯀꯥꯏꯔꯛꯏ꯫ ꯏꯕꯦꯌꯥꯏꯅ, "ꯃꯂꯥ, ꯃꯇꯝ ꯑꯃꯗ ꯑꯩꯅ ꯍꯥꯏꯈꯤꯕ ꯋꯥꯁꯤꯡꯗꯣ ꯀꯩꯁꯨ ꯈꯟꯒꯅꯨꯀꯣ꯫ ꯏꯅꯝꯃꯅ ꯋꯥꯈꯜ ꯃꯆꯥ ꯑꯣꯏꯔꯨꯕꯅ ꯑꯐꯕ ꯑꯃꯠꯇ ꯈꯟꯕ ꯉꯝꯈꯤꯗꯕꯅꯤ꯫ ꯑꯗꯨꯕꯨ ꯍꯧꯖꯤꯛꯇꯤ ꯏꯆꯟꯒ ꯏꯃꯧꯒꯅ ꯑꯩꯕꯨ ꯋꯥꯈꯜ ꯇꯥꯍꯜꯂꯦ꯫ ꯍꯧꯖꯤꯛꯇꯤ ꯅꯨꯡꯉꯥꯏꯅ ꯑꯩꯈꯣꯏ ꯃꯌꯥꯝ ꯄꯨꯟꯗꯨꯅ ꯑꯋꯥ ꯅꯨꯡꯉꯥꯏ ꯇꯥꯟꯅꯔꯒ ꯂꯩꯃꯤꯟꯅꯔꯗꯣꯏꯅꯤ꯫ ꯅꯪꯁꯨ ꯅꯪꯒꯤ ꯌꯨꯝꯗ ꯂꯩꯒꯦꯁꯨ ꯂꯩꯌꯨ, ꯌꯨꯝꯗ ꯍꯜꯂꯛꯅꯤꯡꯉꯁꯨ ꯍꯜꯂꯛꯎ꯫ ꯅꯣꯡ ꯐꯥꯗꯣꯛꯁꯨ ꯁꯤꯗ ꯂꯩꯁꯤ꯫ ꯑꯩꯈꯣꯏꯁꯨ ꯄꯨꯟꯅ ꯂꯥꯛꯇꯨꯅ ꯂꯩꯒꯅꯤ꯫ ꯁꯤꯗꯧ ꯄꯨꯟꯁꯤꯅꯦ꯫ ꯍꯔꯥꯎ ꯍꯔꯥꯎ ꯂꯩꯃꯤꯟꯅꯔꯒ ꯂꯣꯏꯔꯦ꯫" ꯑꯁꯨꯝꯅ ꯃꯅꯦꯝ ꯏꯕꯦꯌꯥꯏ ꯋꯥꯈꯜ ꯌꯥꯝꯅ ꯇꯥꯔꯦ꯫ ꯃꯥꯒꯤ ꯏꯁꯧꯗꯨꯗ ꯇꯥꯅꯤ ꯈꯟꯕꯗꯗ ꯋꯥꯖꯔꯝꯕ ꯏꯃꯨꯡꯒꯤ ꯃꯤꯁꯤꯡ ꯑꯗꯨꯁꯨ ꯍꯔꯥꯎꯅꯔꯦ꯫ ꯁꯣꯝꯗ ꯈꯣꯏꯃꯨ ꯑꯃꯗꯤ ꯊꯣꯏꯕꯤꯁꯨ ꯂꯨꯍꯣꯡꯂꯦ꯫ ꯃꯈꯣꯏꯒꯤ ꯊꯣꯡꯒꯥꯜ ꯑꯅꯤꯈꯛ ꯀꯥꯟꯅꯔꯒ ꯂꯩꯕꯅꯤ꯫ ꯃꯇꯥ ꯑꯅꯤꯗꯨ ꯌꯨꯝꯁꯨ ꯅꯛꯅꯅ ꯄꯥꯟꯃꯤꯟꯅꯔꯕꯗ ꯌꯥꯝꯅ ꯅꯨꯡꯉꯥꯏꯖꯔꯝꯃꯤ꯫ ꯑꯋꯥ ꯅꯨꯡꯉꯥꯏ ꯇꯝꯅꯗꯨꯅ ꯍꯔꯥꯎꯅ ꯂꯩꯃꯤꯟꯅꯔꯤ꯫ ꯃꯈꯣꯏ ꯑꯅꯤ ꯄꯨꯟꯅ ꯊꯥꯁꯨ ꯂꯦꯞꯃꯤꯟꯅꯔꯝꯃꯤ꯫ ꯃꯥꯏꯕꯤꯅ ꯊꯥꯕ ꯃꯇꯝꯒꯤ ꯃꯇꯨꯡ ꯏꯟꯅ ꯇꯅꯧꯕꯤꯅ ꯑꯉꯥꯡ ꯎꯅꯔꯕ ꯃꯇꯨꯡ ꯊꯣꯏꯕꯤꯅ ꯅꯨꯃꯤꯠ 3ꯅꯤ ꯁꯨꯕꯗ ꯎꯅꯒꯗꯧꯔꯤꯕꯅꯤ꯫ ꯃꯈꯣꯏ ꯑꯅꯤ ꯃꯆꯥꯁꯤꯡ ꯑꯗꯨ ꯅꯨꯄꯥ ꯃꯥꯜꯂꯤ, ꯅꯨꯄꯤ ꯃꯥꯜꯂꯤ ꯍꯥꯏꯗꯨꯅ ꯍꯔꯥꯎ ꯍꯔꯥꯎ ꯋꯥꯔꯤꯁꯨ ꯁꯥꯟꯅꯖꯩ꯫ ꯑꯁꯨꯝ ꯍꯧꯈꯤꯕꯅ ꯇꯅꯧꯕꯤ ꯃꯆꯥꯅꯨꯄꯥ ꯑꯃ ꯐꯪꯖꯔꯦ꯫ ꯃꯂꯥ ꯑꯃꯗꯤ ꯃꯩꯔꯥꯕꯒꯤ ꯏꯃꯨꯡ ꯂꯣꯏꯅ ꯍꯔꯥꯎꯅꯔꯦ꯫ ꯊꯣꯏꯕꯤ ꯃꯥꯁꯨ ꯌꯥꯝꯅ ꯍꯔꯥꯎꯖꯔꯤ꯫ ꯊꯣꯏꯕꯤ ꯇꯅꯧꯕꯤꯒꯤ ꯃꯅꯥꯛꯇ ꯂꯥꯛꯂꯤ꯫ "ꯏꯇꯥ, ꯅꯪꯅ ꯏꯆꯥꯅꯨꯄꯥ ꯑꯃ ꯄꯣꯛꯂꯕꯅꯤꯅ ꯑꯩꯒꯤꯅ ꯏꯆꯥꯅꯨꯄꯤ ꯑꯣꯏꯅ ꯐꯪꯖꯔꯗꯤ ꯐꯅꯤ꯫ ꯍꯌꯦꯡꯋꯥꯏ ꯅꯆꯥꯅꯨꯄꯥꯗ ꯏꯆꯥꯅꯨꯄꯤ ꯊꯥꯖꯅꯕ꯫ ꯃꯃꯤꯠ ꯐꯥꯎꯕ ꯎꯗ꯭ꯔꯤꯀꯣ ꯏꯆꯥꯅꯨꯄꯥꯁꯦ꯫ ꯅꯧꯅ ꯅꯨꯄꯤ ꯊꯤꯅꯕ ꯏꯟꯁꯤꯟꯕꯤꯔꯛꯈꯤꯅꯨꯀꯣ꯫" "ꯈꯪꯗꯦ, ꯈꯪꯗꯦ꯫ ꯑꯩꯗꯤ ꯏꯆꯥꯅꯨꯄꯤ ꯑꯣꯏꯅ ꯐꯪꯂꯕꯗꯤ ꯍꯦꯛꯇ ꯐꯥꯔꯒ ꯑꯣꯏꯔꯁꯨ ꯄꯤꯁꯤꯜꯂꯛꯇꯣꯏꯅꯤ꯫" ꯑꯁꯨꯝꯅ ꯃꯈꯣꯏ ꯑꯅꯤ ꯋꯥꯔꯤ ꯁꯥꯟꯅꯖꯩ꯫ ꯑꯁꯨꯝ ꯍꯧꯈꯤꯕꯅ ꯊꯣꯏꯕꯤꯒꯤ ꯑꯉꯥꯡ ꯎꯅꯕ ꯃꯤꯀꯨꯞ ꯑꯗꯨꯁꯨ ꯌꯧꯔꯛꯂꯦ꯫ ꯑꯃꯥꯏꯕꯤꯅ ꯊꯣꯏꯕꯤꯕꯨ ꯑꯉꯥꯡ ꯎꯅꯅꯕ ꯁꯦꯝ ꯁꯥꯔꯤ꯫ ꯁꯣꯝꯗ ꯃꯩꯔꯥꯕ ꯇꯅꯧꯕꯤꯒꯤ ꯃꯅꯥꯛꯇ ꯐꯝꯗꯨꯅ ꯋꯥꯔꯤ ꯁꯥꯔꯤ꯫ "ꯇꯅꯧꯕꯤ, ꯑꯩ ꯀꯩꯅꯣꯝ ꯍꯥꯏꯒꯦ ꯇꯧꯕꯅꯤ, ꯀꯥꯎꯕꯨ ꯀꯥꯎꯏ꯫" "ꯀꯩꯅꯣ ꯍꯥꯏꯌꯣ꯫" "ꯈꯣꯏꯃꯨ ꯍꯣꯏꯒ ꯑꯩꯈꯣꯏꯒ ꯄꯨꯟꯅ ꯅꯣꯡꯃꯗ ꯆꯦꯟꯃꯤꯟꯅꯩꯗꯅ, ꯑꯗꯨ ꯐꯠꯇꯦ ꯍꯥꯏꯌꯦ꯫ ꯑꯃ ꯅꯠꯇ꯭ꯔꯒ ꯑꯃ ꯀꯥꯏꯅꯩ ꯍꯥꯏꯌꯦ꯫ ꯑꯩꯈꯣꯏꯒꯤꯁꯤꯅ ꯀꯃꯥꯏꯅ ꯇꯧꯕꯅꯣ ꯈꯪꯗꯦ, ꯑꯃꯠꯇ ꯍꯦꯛ ꯀꯥꯏꯅꯗꯦꯀꯣ꯫ ꯃꯄꯨꯅꯗꯤ ꯆꯥꯟꯕꯖꯥꯠꯅꯤ꯫ ꯏꯕꯥꯅꯤꯒꯤ ꯏꯆꯥꯅꯨꯄꯥ ꯅꯨꯡꯁꯤꯕ ꯑꯃꯁꯨ ꯐꯪꯖꯔꯦ꯫ ꯏꯇꯥꯎꯒꯤꯁꯨ ꯏꯆꯥ ꯑꯃ ꯐꯪꯗꯧꯔꯦ꯫ ꯆꯤꯟꯍꯥꯏ ꯑꯣꯏꯅ ꯄꯪꯍꯥꯏ ꯍꯥꯏꯅꯕꯖꯥꯠꯅꯤꯗ꯫ ꯑꯁꯨꯛ ꯅꯨꯡꯉꯥꯏꯅ ꯂꯩꯅꯔꯤꯁꯤꯗꯤ ꯑꯩꯈꯣꯏꯗꯤ꯫" "ꯃꯤ ꯈꯔ ꯈꯛꯇ ꯊꯣꯛꯄ ꯑꯣꯏꯔꯤꯅꯤꯗ꯫ ꯑꯩꯈꯣꯏꯒꯤꯗꯤ ꯂꯣꯏꯅ ꯊꯨꯡꯅꯔꯤꯁꯤꯗꯤ꯫" ꯁꯣꯝꯗꯁꯨ ꯑꯃꯥꯏꯕꯤꯅ ꯃꯥꯌꯣꯛꯅꯔꯤꯕ ꯊꯣꯏꯕꯤꯕꯨ ꯃꯆꯥꯅꯨꯄꯤ ꯑꯃ ꯐꯪꯖꯔꯦ ꯍꯥꯏꯗꯨꯅ ꯍꯔꯥꯎꯅꯔꯤ꯫ ꯑꯗꯨꯕꯨ ꯊꯣꯏꯕꯤ ꯃꯥꯗꯤ ꯁꯣꯔ ꯍꯣꯜꯂꯛꯈꯤꯗ꯭ꯔꯦ, ꯁꯣꯔ ꯂꯦꯞꯈ꯭ꯔꯦ꯫ ꯑꯃꯥꯏꯕꯤꯗꯨ ꯄꯥꯈꯠꯅ ꯈꯣꯏꯃꯨꯕꯨ ꯀꯧꯔꯛꯏ꯫ "ꯏꯕꯨꯡꯉꯣ ꯈꯣꯏꯃꯨ, ꯅꯪ ꯀꯥꯏ ꯂꯩꯒꯦ? ꯑꯝꯇ ꯆꯪꯉꯛꯑꯣ꯫ ꯇꯥꯕ꯭ꯔꯣ ꯈꯣꯏꯃꯨ? ꯇꯥꯕ꯭ꯔꯣ?" ꯈꯣꯏꯃꯨ ꯄꯥꯎ ꯉꯥꯏꯗꯨꯅ ꯂꯩꯔꯝꯕꯅꯤ꯫ ꯑꯃꯥꯏꯕꯤꯅ ꯍꯥꯊꯨ ꯍꯥꯊꯨ ꯀꯧꯔꯛꯄꯗꯨꯗ ꯄꯥꯈꯠꯅ ꯆꯦꯟꯁꯤꯜꯂꯛꯇꯨꯅ, "ꯀꯩꯗꯧꯔꯒꯦ ꯏꯃꯥ? ꯊꯣꯏꯕꯤꯒꯤ ꯐꯤꯕꯝ ꯀꯃꯥꯏ ꯇꯧꯔꯒꯦ?" "ꯏꯕꯦꯝꯃꯁꯦ ꯁꯣꯔ ꯍꯣꯟꯈꯤꯗ꯭ꯔꯦ꯫ ꯑꯩꯁꯨ ꯐꯅ ꯐꯖꯅꯗꯤ ꯍꯣꯠꯅꯕꯅꯤ꯫ ꯑꯩꯕꯨ ꯋꯥꯔꯧꯒꯅꯨꯀꯣ꯫ ꯃꯃꯥꯁꯤꯒꯤ ꯊꯋꯥꯏꯁꯦ ꯃꯆꯥꯅꯨꯄꯤꯁꯤꯗ ꯁꯤꯟꯅꯔꯝꯂꯕ ꯃꯥꯜꯂꯦ꯫" "ꯍꯥ?" ꯑꯁꯤ ꯍꯥꯏꯗꯨꯅ ꯈꯣꯏꯃꯨ ꯃꯥꯒꯤ ꯅꯨꯄꯤ ꯊꯣꯏꯕꯤꯗ ꯌꯦꯡꯗꯨꯅ ꯎꯪꯂꯒ ꯐꯝꯗꯨꯅ ꯂꯩꯈ꯭ꯔꯦ꯫ ꯑꯗꯨꯒ ꯇꯞꯅ ꯀꯞꯄ ꯍꯧꯔꯦ꯫ "ꯊꯣꯏꯕꯤ, ꯅꯪ ꯏꯆꯥꯁꯦ ꯑꯃꯨꯛꯇ ꯐꯥꯎꯕ ꯌꯦꯡꯂꯝꯒꯦ ꯈꯟꯗ꯭ꯔꯕꯣ? ꯇꯨ, ꯌꯦꯡꯉꯣ, ꯏꯆꯥꯒꯤ ꯁꯛꯇꯝꯁꯤ ꯌꯦꯡꯉꯣ꯫ ꯅꯪꯅ ꯋꯥꯅ ꯎꯖꯅꯤꯡꯈꯤꯕ ꯏꯆꯥꯒꯤ ꯁꯛꯇꯝꯁꯤ ꯌꯦꯡꯉꯣ꯫ ꯀꯩꯅꯣ ꯅꯪ ꯇꯧꯔꯤꯁꯦ? ꯍꯥ? ꯅꯪꯅ ꯆꯠꯈ꯭ꯔꯒ ꯑꯩꯗꯤ ꯀꯅꯥ ꯌꯦꯡꯂꯒ ꯈꯥꯡꯉꯣ ꯍꯥꯏꯕꯅꯣ? ꯅꯪ ꯏꯆꯥꯁꯦ ꯀꯩꯁꯨ ꯅꯨꯡꯁꯤꯗ꯭ꯔꯕꯣ? ꯁꯦ, ꯃꯤꯠꯁꯦ ꯑꯝꯇ ꯄꯥꯡꯉꯣ, ꯊꯣꯏꯕꯤ꯫ ꯑꯩ ꯅꯣꯛꯇꯣꯏꯔꯥ ꯀꯞꯇꯣꯏꯔꯥ ꯋꯥꯈꯜ ꯇꯥꯗ꯭ꯔꯦ꯫ ꯑꯩ ꯑꯁꯨꯛ ꯅꯨꯡꯉꯥꯏꯔꯕ ꯃꯤꯀꯨꯞꯁꯦ ꯉꯥꯏꯍꯥꯛꯇ ꯐꯥꯎꯕ ꯌꯥꯎꯔꯝꯗ ꯅꯪꯅ ꯆꯠꯂꯤꯁꯦ ꯀꯩꯒꯤꯅꯣ? ꯅꯪ ꯑꯩꯕꯨ ꯋꯥꯔꯧꯗꯨꯅ ꯆꯠꯂꯕ꯭ꯔꯣ? ꯅꯪꯒꯤ ꯄꯦꯟꯗꯕ ꯂꯩꯔꯁꯨ ꯑꯃꯨꯛꯇ ꯍꯥꯏꯔꯝꯃꯣ꯫ ꯁꯣꯝꯗ ꯊꯪꯅꯕꯁꯤꯡꯁꯨ ꯈꯣꯏꯃꯨꯅ ꯇꯦꯡꯊꯥꯗꯨꯅ ꯀꯞꯄꯗꯨ ꯇꯥꯕꯗ ꯊꯣꯏꯕꯤ ꯂꯩꯇ꯭ꯔꯦ ꯍꯥꯏꯕꯁꯤ ꯈꯪꯂꯦ꯫ ꯈꯣꯏꯃꯨꯒꯤ ꯃꯄꯥꯁꯨ ꯊꯣꯡꯖꯤꯟꯄꯥꯟꯗꯨꯗ ꯅꯨꯄꯥ ꯅꯠꯇꯒꯨꯝ ꯃꯆꯥꯒꯤ ꯇꯦꯡꯊꯥꯕ ꯈꯣꯟꯖꯦꯜ ꯑꯗꯨ ꯇꯥꯗꯨꯅ ꯀꯞꯂꯤ꯫ ꯈꯣꯟꯖꯦꯜꯗꯤ ꯊꯣꯛꯍꯟꯗ꯫ ꯃꯩꯔꯥꯕ ꯃꯥꯁꯨ ꯄꯥꯈꯠꯅ ꯈꯣꯏꯃꯨꯒꯤ ꯃꯅꯥꯛꯇ ꯌꯧꯔꯨꯔꯒ ꯃꯥꯒꯤ ꯅꯨꯄꯤꯁꯨ ꯏ ꯅꯧꯔꯤꯕꯅ ꯄꯥꯎꯁꯦ ꯇꯥꯔꯝꯂꯕꯗꯤ ꯐꯠꯇ ꯅꯨꯡꯗ ꯊꯣꯛꯄ ꯌꯥꯏ ꯈꯟꯅ ꯊꯦꯝꯖꯤꯟꯕꯤꯕ ꯂꯥꯛꯏ꯫ ꯃꯣꯏ ꯃꯄꯥ, ꯑꯩꯅ ꯇꯥꯔꯤꯁꯦ ꯑꯆꯨꯝꯕ꯭ꯔꯥ? ꯍꯥꯏꯌꯨ, ꯑꯩꯅ ꯇꯥꯔꯤꯁꯦ ꯆꯨꯝꯂꯕ꯭ꯔꯣ? ꯆꯠꯈ꯭ꯔꯦ꯫ ꯅꯨꯡꯁꯤꯔꯕ ꯏꯆꯥꯅꯨꯄꯤꯗꯣ ꯑꯩꯈꯣꯏ ꯃꯌꯥꯝꯗ ꯁꯤꯟꯅꯔꯝꯂꯒ ꯃꯆꯥꯒꯤ ꯃꯁꯛꯇꯨ ꯃꯤꯀꯨꯞ ꯑꯃꯠꯇ ꯐꯥꯎꯕ ꯍꯟꯅ ꯌꯦꯡꯂꯝꯗ ꯆꯠꯈ꯭ꯔꯦ꯫ ꯑꯩꯅ ꯇꯥꯔꯤꯁꯦ ꯑꯁꯦꯡꯕ꯭ꯔꯣ? ꯄꯨꯝꯅꯃꯛꯁꯦ ꯑꯩꯒꯤ ꯃꯪꯂꯣ? ꯍꯥꯏꯌꯣ ꯃꯣꯏ ꯄꯥꯕ꯫ ꯑꯩꯒꯤ ꯏꯇꯥꯗꯣ ꯑꯁꯦꯡꯕꯒꯤ ꯑꯩꯈꯣꯏ ꯃꯌꯥꯝ ꯊꯥꯗꯣꯛꯂꯒ ꯆꯠꯈ꯭ꯔꯕꯣ? ꯑꯁꯦꯡꯕꯗꯣ ꯑꯃꯨꯛꯇ ꯍꯥꯏꯌꯣ꯫ ꯌꯥꯔꯦꯁꯦ, ꯍꯧꯈ꯭ꯔꯗꯤ ꯍꯧꯈ꯭ꯔꯦ꯫ ꯀꯞꯂꯅꯨ꯫ ꯅꯁꯥꯗꯣ ꯌꯥꯔꯔꯣꯏ꯫ ꯑꯃꯨꯛ ꯍꯟꯅ ꯍꯜꯂꯛꯎ ꯍꯥꯏꯕ ꯌꯥꯔꯔꯣꯏ꯫ ꯃꯥꯒꯤ ꯃꯆꯥꯅꯨꯄꯤ ꯑꯣꯏꯅ ꯐꯪꯖꯔꯕꯗꯤ ꯑꯩꯒꯤ ꯏꯆꯥꯅꯨꯄꯥꯗ ꯊꯥꯖꯒꯅꯤ ꯍꯥꯏꯗꯨꯅ ꯇꯠꯇꯅ ꯍꯥꯏꯔꯝꯕꯅꯦ꯫ ꯑꯗꯨꯒ ꯃꯥꯅ ꯍꯥꯊꯨ ꯍꯥꯊꯨ ꯆꯠꯈ꯭ꯔꯤꯁꯦ ꯀꯩꯒꯤꯅꯣ? ꯃꯥ ꯌꯥꯝ ꯐꯠꯇꯦ꯫ ꯑꯋꯥ ꯅꯨꯡꯉꯥꯏ ꯀꯔꯤꯁꯨ ꯄꯥꯎꯗꯝꯅꯔꯝꯗ, ꯑꯩꯈꯣꯏꯗ ꯀꯔꯤꯁꯨ ꯍꯥꯏꯔꯝꯗ, ꯃꯥꯅ ꯇꯨꯃꯤꯟꯅ ꯆꯠꯈ꯭ꯔꯤꯁꯦ ꯀꯩꯒꯤꯅꯣ? ꯏꯇꯥ, ꯑꯩꯅ ꯏꯆꯥꯅꯨꯄꯥ, ꯏꯆꯥꯅꯨꯄꯤ ꯄꯨꯟꯅ ꯑꯩꯒꯤ ꯈꯣꯝꯂꯥꯡꯁꯦ ꯏꯟꯗꯨꯅ ꯃꯕꯨꯛ ꯊꯛꯍꯟꯒꯅꯤꯌꯦ꯫ ꯑꯩꯅ ꯄꯨꯝꯅꯃꯛ ꯏꯆꯥꯒꯨꯝꯅ ꯅꯨꯡꯁꯤꯅ ꯂꯣꯏꯅꯒꯅꯤꯌꯦ꯫ ꯏꯇꯥꯅ ꯄꯥꯝꯖꯔꯝꯕ ꯊꯕꯛ ꯄꯨꯝꯕ ꯅꯇꯥꯅ ꯄꯥꯡꯊꯣꯛꯀꯅꯤꯌꯦ꯫ ꯅꯪꯒꯤ ꯅꯆꯥꯅꯨꯄꯤꯕꯨ ꯑꯩꯒꯤ ꯏꯃꯧ ꯑꯣꯏꯒꯅꯤ꯫ ꯑꯩ ꯋꯥꯁꯛꯇꯨꯅ ꯍꯥꯏꯒꯦ, ꯏꯇꯥ, ꯑꯩꯅ ꯄꯨꯝꯅꯃꯛ ꯄꯥꯡꯊꯣꯛꯀꯅꯤ꯫" ꯑꯁꯨꯝꯅ ꯂꯩꯈꯤꯗ꯭ꯔꯕ ꯃꯥꯒꯤꯗꯃꯛ ꯃꯇꯝ ꯈꯔ ꯇꯦꯡꯊꯥꯅꯔꯝꯂꯒ ꯄꯨꯝꯅꯃꯛꯀꯤ ꯊꯃꯣꯏꯗ ꯃꯃꯤ ꯁꯥꯝꯅꯈ꯭ꯔꯦ꯫ ꯑꯗꯨꯕꯨ ꯈꯣꯏꯃꯨ ꯑꯃꯗꯤ ꯃꯩꯔꯥꯕꯒꯤ ꯃꯇꯩ ꯃꯅꯥꯎ ꯑꯅꯤꯒꯤ ꯊꯃꯣꯏꯗꯗꯤ ꯀꯣꯛꯄ ꯌꯥꯗ꯭ꯔꯕ ꯃꯃꯤ ꯑꯃ ꯇꯥꯗꯨꯅ ꯂꯩꯍꯧꯔꯤ꯫ ꯂꯦꯞꯄ ꯌꯥꯗꯕ ꯃꯇꯝ ꯄꯨꯡꯖꯥ ꯃꯤꯀꯨꯞ ꯑꯃꯃꯝ ꯑꯗꯨꯅ ꯄꯨꯟꯁꯤꯟꯗꯨꯅ ꯍꯧꯈ꯭ꯔꯕꯗ ꯈꯣꯏꯃꯨ ꯊꯣꯏꯕꯤꯒꯤ ꯃꯆꯥꯅꯨꯄꯤ ꯊꯣꯏꯕꯤꯆꯥ ꯑꯃꯗꯤ ꯃꯩꯔꯥꯕ ꯇꯅꯨꯕꯤ ꯑꯅꯤꯒꯤ ꯃꯆꯥꯅꯨꯄꯥ ꯃꯉꯥꯜ ꯑꯅꯤꯗꯨ ꯑꯍꯜ ꯂꯃꯟꯅ ꯁꯤꯜ ꯂꯥꯡꯗꯨꯅ ꯆꯥꯎꯅ ꯂꯨꯍꯣꯡꯂꯝꯃꯤ꯫ ꯑꯁꯨꯝꯅ ꯏꯃꯨꯡ ꯑꯅꯤꯗꯨ ꯄꯨꯟꯁꯤꯒꯤ ꯇꯠꯅ ꯊꯥꯅ ꯌꯥꯗ꯭ꯔꯕ ꯃꯔꯤ ꯑꯃ ꯁꯦꯝꯒꯠꯇꯨꯅ ꯅꯨꯡꯉꯥꯏꯅ ꯄꯥꯟꯈꯤꯔꯝꯃꯤ꯫